ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡ ꯍꯨꯠꯅ ꯀꯦ ꯀꯦ ꯊꯣꯛꯆꯣꯝꯅ ꯇꯔꯥꯝꯅ ꯑꯣꯛꯆꯔꯤ꯫ ꯍꯥꯏꯅꯕ ꯂꯩ, ꯂꯣꯟꯅ ꯏꯃꯥꯅꯤ, ꯃꯌꯦꯛꯅ ꯏꯄꯥꯅꯤ꯫ ꯏꯪ ꯀꯨꯝꯖꯥ 2017 ꯆꯠꯂꯤꯕ ꯆꯍꯤ ꯑꯁꯤꯗ 2017ꯒꯤ Council of Higher Secondary Education ꯃꯅꯤꯄꯨꯔꯅ ꯂꯧꯕ 12 ꯄꯔꯤꯈꯥꯗ ꯃꯤꯇꯩ ꯃꯌꯦꯛꯅ ꯄꯔꯤꯈꯥ ꯄꯤꯈ꯭ꯔꯕ ꯃꯇꯨꯡꯁꯤꯗ ꯕꯤ.ꯑꯦ. ꯇꯝꯂꯤꯕ ꯃꯍꯩꯔꯣꯏꯁꯤꯡꯅ ꯃꯩꯇꯩ ꯃꯌꯦꯛꯀꯤ ꯃꯅꯤꯄꯨꯔꯤ ꯇꯦꯛꯁ ꯕꯨꯛꯁꯤ ꯐꯪꯗꯦ ꯍꯥꯏꯕꯒꯤ ꯋꯥꯐꯝ ꯂꯥꯛꯄ, ꯑꯗꯨꯒ ꯇꯣꯉꯥꯟ ꯇꯣꯉꯥꯟꯕ ꯁ꯭ꯀꯨꯜ, ꯀꯣꯂꯦꯖꯀꯤ ꯃꯍꯩꯔꯣꯏꯁꯤꯡꯅ ꯈꯣꯡꯖꯪ ꯆꯪꯁꯤꯜꯂꯛꯄ ꯐꯥꯎꯕ ꯍꯧꯈ꯭ꯔꯕ ꯄꯨꯡꯐꯝ ꯑꯁꯤꯗ ꯍꯧꯖꯤꯛ ꯐꯥꯎꯕꯗ ꯃꯅꯤꯄꯨꯔ ꯂꯩꯉꯥꯛꯅ ꯀꯔꯝꯕ ꯁ꯭ꯇꯦꯞ ꯂꯧꯔꯤꯕꯒꯦ, ꯃꯩꯇꯩ ꯃꯌꯦꯛꯀꯤ ꯂꯥꯏꯔꯤꯛꯁꯤꯡ ꯃꯍꯩꯔꯣꯏꯁꯤꯡꯗ ꯐꯪꯍꯟꯅꯕꯒꯤꯗꯃꯛꯇ ꯀꯔꯝ ꯀꯔꯝꯕ ꯊꯧꯔꯥꯡ ꯌꯥꯠꯂꯤꯕꯒꯦ ꯑꯃꯗꯤ ꯃꯁꯤꯒꯤ ꯑꯁꯣꯏꯕ ꯑꯗꯨꯒ ꯍꯦꯟꯅ ꯐꯒꯠꯂꯛꯀꯗꯕ ꯃꯇꯥꯡꯗ ꯈꯟꯅꯖꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯗꯨꯅ ꯂꯩꯕꯤꯔꯤꯕꯁꯦ, ꯑꯩꯒꯤ ꯍꯦꯛ ꯌꯦꯠ ꯏꯊꯪ ꯊꯪꯅ ꯂꯩꯕꯤꯔꯤꯕꯁꯤ ꯋꯥꯏ ꯕꯤꯔꯦꯟ, ꯚꯥꯏꯁ ꯄ꯭ꯔꯁꯤꯗꯦꯟꯠ ꯃꯤꯂꯥꯜ꯫ ꯑꯣꯖꯥ ꯕꯤꯔꯦꯟ, ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯃꯌꯥꯏꯗ ꯂꯦꯡꯁꯤꯟꯕꯤꯔꯤꯕ ꯑꯣꯖꯥ ꯑꯦꯁꯤꯁꯇꯦꯟꯠ ꯄ꯭ꯔꯣꯐꯦꯁꯔ ꯑꯦꯟ ꯁꯅꯥꯇꯣꯝꯕ, ꯃꯅꯤꯄꯨꯔ ꯌꯨꯅꯤꯚꯔꯁꯤꯇꯤꯒꯤ ꯗꯤꯄꯥꯔꯠꯃꯦꯟꯠ ꯑꯣꯐ ꯃꯅꯤꯄꯨꯔꯤꯒꯤ ꯑꯦꯁꯤꯁꯇꯦꯟꯠ ꯄ꯭ꯔꯣꯐꯦꯁꯔ ꯑꯣꯖꯥ ꯁꯅꯥꯇꯣꯝꯕꯕꯨꯁꯨ ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯂꯣꯏꯅꯅ ꯑꯣꯖꯥ L Mahavir, Director, Language Planning and Implementation Cell, ꯑꯣꯖꯥꯕꯨꯁꯨ ꯉꯁꯤꯒꯤ ꯃꯅꯨꯡ ꯍꯨꯠꯅ ꯇꯔꯥꯝꯅ ꯑꯣꯛꯆꯔꯤ꯫ ꯍꯥꯏꯖꯔꯤꯕꯗꯨꯅꯤ, ꯉꯁꯥꯏꯒꯤ ꯍꯧꯈꯤꯕ ꯁꯦꯞꯇꯦꯝꯕꯔ 11ꯗ ꯖꯤ.ꯄꯤ.ꯒꯤ ꯃꯍꯩꯔꯣꯏ ꯁꯥꯇ꯭ꯔꯤ ꯈꯔꯅꯁꯨ ꯗꯤꯃꯥꯟ ꯇꯧꯈꯤꯕ ꯂꯩꯔꯦ, ꯂꯥꯏꯔꯤꯛ ꯄꯤꯌꯨ, ꯂꯥꯏꯔꯤꯛ ꯇꯝꯕ ꯐꯪꯍꯜꯂꯨ, ꯂꯥꯏꯔꯤꯛ ꯂꯩꯇ꯭ꯔꯦ, ꯃꯩꯇꯩ ꯃꯌꯦꯛꯀꯤ ꯂꯥꯏꯔꯤꯛ ꯄꯤꯕꯤꯗ꯭ꯔꯦ, ꯒꯨꯒꯜꯁꯇ ꯄꯤꯒꯗꯧꯕ, ꯑꯗꯨꯒ ꯑꯇꯣꯞ ꯑꯇꯣꯞꯄ ꯋꯦꯕꯁꯥꯏꯠꯇ ꯐꯪꯍꯟꯒꯗꯧꯕꯁꯨ ꯐꯪꯍꯟꯗ꯭ꯔꯦ ꯍꯥꯏꯗꯅ ꯃꯈꯣꯏꯅ ꯍꯥꯏꯈꯤꯕ ꯂꯩꯔꯦ꯫ ꯑꯗꯨꯕꯨ ꯍꯥꯏꯔꯤꯕꯁꯤꯡ ꯑꯁꯤꯗ ꯑꯣꯖꯥ, ꯇꯣꯉꯥꯟ ꯇꯣꯉꯥꯟꯕ ꯃꯍꯩꯔꯣꯏꯁꯤꯡꯒꯤ ꯂꯨꯞ ꯅꯠꯇ꯭ꯔꯒ ꯇꯣꯉꯥꯟ ꯇꯣꯉꯥꯟꯕ ꯃꯍꯩꯔꯣꯏꯁꯤꯡꯅ ꯗꯤꯃꯥꯟꯗꯨ ꯍꯦꯟꯅ ꯇꯧꯁꯤꯜꯂꯒꯗꯤ ꯒꯚꯔꯟꯃꯦꯟꯠꯇ ꯀꯣꯛ ꯆꯤꯛꯄꯒꯤ ꯃꯇꯥꯡ ꯑꯃꯁꯨ ꯂꯥꯛꯀꯗ꯭ꯔꯥ ꯍꯥꯏꯕꯗꯨꯅ ꯈꯟꯖꯩ꯫ ꯑꯗꯣ ꯑꯣꯖꯥ ꯍꯣꯏꯒꯤ, ꯍꯥꯏꯗꯤ ꯗꯤꯄꯥꯔꯠꯃꯦꯟꯠꯀꯤ ꯁꯥꯏꯠꯇꯒꯤ, ꯂꯩꯉꯥꯛꯀꯤ ꯁꯥꯏꯠꯇꯒꯤ ꯀꯔꯝ ꯀꯔꯝꯕ ꯑꯦꯛꯁꯟ ꯄ꯭ꯂꯥꯟ ꯂꯩꯔꯦ, ꯀꯌꯥꯝ ꯊꯨꯅ ꯐꯪꯍꯟꯕ ꯌꯥꯕꯒꯤ ꯐꯤꯕꯝꯗ ꯂꯩꯔꯒꯦ? ꯑꯣꯖꯥ, ꯈꯔꯗꯪ ꯊꯝꯕꯤꯌꯨ, ꯑꯣꯖꯥ꯫ Thank you. ꯍꯧꯖꯤꯛ ꯑꯩꯈꯣꯏꯅ ꯅꯩꯅꯔꯤꯕ ꯋꯥꯐꯝꯁꯤ ꯉꯁꯤ ꯒ꯭ꯔꯦꯖꯨꯋꯦꯠ ꯂꯦꯚꯦꯜꯗ ꯑꯩꯈꯣꯏꯒꯤ ꯑꯦꯝ.ꯑꯥꯏ.ꯑꯦꯜ. ꯑꯃꯗꯤ ꯏꯂꯦꯛꯇꯤꯚ ꯃꯅꯤꯄꯨꯔꯤꯗ ꯇꯝꯅꯔꯤꯕ ꯂꯥꯏꯔꯤꯛꯁꯤꯡ ꯑꯃꯗꯤ ꯔꯤꯐꯔꯦꯟꯁ ꯕꯨꯛ, ꯇꯦꯛꯁ ꯕꯨꯛꯁꯤꯡꯁꯤ ꯃꯤꯇꯩ ꯃꯌꯦꯛꯇ ꯐꯪꯉꯤ ꯐꯪꯗꯦ ꯍꯥꯏꯕꯒꯤ ꯑꯗꯨꯒꯤ ꯏꯔꯥꯡꯅꯤ ꯂꯩꯔꯤꯁꯦ꯫ ꯑꯗꯨꯅ ꯇꯁꯦꯡꯕꯗꯤ ꯃꯁꯤ ꯑꯩꯈꯣꯏꯅ ꯌꯥꯝ ꯉꯜꯂꯤꯉꯩꯗꯒꯤ ꯁꯔꯀꯥꯔꯅ ꯃꯁꯤꯒꯤ, ꯂꯩꯉꯥꯛꯅ ꯃꯁꯤ ꯑꯩꯈꯣꯏꯅ ꯍꯥꯟꯅ ꯃꯥꯡꯖꯧꯅꯅ ꯃꯁꯤ ꯈꯪꯉꯤ꯫ ꯇꯧꯕꯇꯕꯨ ꯃꯁꯤꯗ ꯑꯆꯧꯕ ꯀꯣꯑꯣꯔꯗꯤꯅꯦꯁꯟ ꯑꯃꯗꯤ ꯆꯪꯈꯤꯕ꯫ ꯀꯣꯑꯣꯔꯗꯤꯅꯦꯁꯟ ꯍꯥꯏꯕꯗꯤ ꯑꯩꯈꯣꯏꯒꯤ ꯂꯦꯡꯒ꯭ꯋꯦꯖ ꯗꯤꯄꯥꯔꯠꯃꯦꯟꯠ, ꯑꯗꯨꯒ ꯀꯩꯅꯣꯒꯤ ꯑꯩꯈꯣꯏꯒꯤ ꯗꯤꯔꯦꯛꯇꯔ ꯑꯣꯐ ꯑꯩꯈꯣꯏꯒꯤ ꯏꯗꯨꯀꯦꯁꯟ ꯌꯨ ꯑꯃꯗꯤ ꯃꯅꯤꯄꯨꯔ ꯌꯨꯅꯤꯚꯔꯁꯤꯇꯤ, ꯑꯗꯨꯒ ꯂꯥꯏꯔꯤꯛꯁꯤꯡꯁꯤ ꯑꯩꯈꯣꯏꯒꯤ ꯀꯥꯎꯟꯁꯤꯜꯅ ꯑꯃꯗꯤ ꯕꯣꯔꯗꯅ ꯐꯣꯡꯕ ꯂꯥꯏꯔꯤꯛꯀꯨꯝꯕ ꯃꯣꯏꯒꯤ ꯃꯁꯥꯒꯤ ꯄꯕ꯭ꯂꯤꯀꯦꯁꯟ ꯑꯃꯐꯥꯎ ꯅꯠꯇꯦ꯫ ꯂꯅꯥꯏ ꯄꯕ꯭ꯂꯤꯁꯔꯁꯤꯡꯅ ꯐꯣꯡꯕꯒꯤ ꯑꯩꯈꯣꯏꯒꯤ ꯍꯤꯖꯝ ꯒꯨꯅꯣ ꯍꯥꯏꯔꯣ ꯂꯩꯈꯤꯗ꯭ꯔꯕ, ꯑꯗꯨꯒ ꯖꯤ.ꯁꯤ. ꯇꯣꯡꯕ꯭ꯔꯥ ꯍꯥꯏꯔꯣ, ꯑꯥꯏ.ꯑꯥꯔ. ꯕꯥꯕꯨ ꯍꯥꯏꯔꯣ, ꯑꯁꯤꯒꯨꯝꯕ ꯃꯌꯥꯝꯅ ꯐꯣꯡꯕ ꯂꯥꯏꯔꯤꯛ ꯉꯥꯛꯇ ꯑꯣꯏꯕ꯫ ꯑꯗꯨꯅ ꯂꯣꯀꯦꯜ ꯄꯕ꯭ꯂꯤꯁꯔꯁꯤꯡꯁꯤꯒꯤ ꯃꯈꯣꯏꯒꯤꯁꯨ ꯔꯦꯁꯄꯣꯟꯁꯤꯕꯤꯂꯤꯇꯤ ꯂꯩꯕ꯫ ꯑꯗꯨꯅ ꯍꯥꯏꯔꯤꯕ ꯃꯌꯥꯝꯁꯤ ꯀꯣꯑꯣꯔꯗꯤꯅꯦꯠ ꯇꯧꯔꯒ ꯃꯇꯝ ꯆꯥꯅ ꯄꯨꯊꯣꯛꯄꯒꯤ ꯀꯩꯅꯣ ꯑꯃꯗꯤ ꯇꯉꯥꯏ ꯐꯗꯕ ꯑꯃꯗꯤ ꯂꯩꯈꯤꯕ꯫ ꯑꯗꯨꯕꯨ ꯍꯥꯏꯔꯤꯕ ꯃꯌꯥꯝꯁꯤ ꯑꯩꯈꯣꯏꯅ ꯂꯦꯡꯒ꯭ꯋꯦꯖ ꯗꯤꯄꯥꯔꯠꯃꯦꯟꯁꯦ ꯑꯩꯈꯣꯏꯒꯤ ꯋꯥꯟ ꯑꯣꯐ the ꯀꯩꯅꯣꯅꯤ, ꯄꯥꯔꯠꯅꯔ ꯍꯥꯏꯕ ꯇꯥꯔꯦ, ꯑꯃꯣꯡ ꯗ ꯉꯁꯥꯏꯒꯤ ꯒ꯭ꯔꯨꯞꯇꯨꯗ꯫ ꯑꯗ ꯑꯩꯈꯣꯏꯒꯤ ꯃꯥꯏꯀꯩꯗꯒꯤꯗꯤ ꯑꯩꯈꯣꯏꯅ ꯃꯁꯤ ꯌꯥꯝꯅ ꯁꯦꯔꯤꯌꯁ ꯑꯣꯏꯅ ꯂꯧꯏ꯫ ꯑꯗꯨꯅ ꯃꯔꯝ ꯑꯣꯏꯗꯨꯅ ꯖꯅꯋꯥꯔꯤ ꯊꯥꯗꯒꯤ ꯑꯩꯈꯣꯏꯅ ꯄꯕ꯭ꯂꯤꯁꯔꯁꯤꯡꯁꯤꯗ ꯑꯩꯈꯣꯏꯅ ꯅꯣꯇꯤꯁ ꯄꯤꯗꯨꯅ ꯀꯧꯗꯨꯅ ꯃꯣꯏꯗ ꯕꯪꯒꯥꯂꯤ ꯃꯌꯦꯛꯇ ꯂꯩꯔꯤꯕ ꯂꯥꯏꯔꯤꯛꯁꯤꯡ ꯅꯈꯣꯏꯁꯦ ꯃꯤꯇꯩ ꯃꯌꯦꯛꯇ ꯑꯣꯟꯊꯣꯛꯑꯣ, DDP charge Meitei ꯃꯌꯦꯛꯀꯤꯗꯣ ꯑꯩꯈꯣꯏꯅ ꯔꯤꯐꯟ ꯇꯧꯒꯅꯤ, ꯅꯠꯇ꯭ꯔꯒ ꯑꯩꯈꯣꯏꯅ DDP ꯀꯩꯅꯣꯁꯤ ꯄꯤꯒꯅꯤ ꯃꯤꯇꯩ ꯃꯌꯦꯛꯀꯤ꯫ ꯑꯗꯨꯅ ꯃꯦ ꯊꯥ ꯐꯥꯎꯀꯤ ꯃꯅꯨꯡꯗ ꯅꯈꯣꯏꯁꯦ ꯀꯩꯅꯣ ꯇꯧꯔꯣ, ꯂꯣꯏꯅꯃꯛ ꯂꯥꯏꯔꯤꯛꯁꯤ ꯄꯕ꯭ꯂꯤꯁ ꯇꯧꯔꯒ ꯃꯥꯔꯀꯦꯠꯇ ꯐꯪꯍꯜꯂꯣ ꯍꯥꯏꯕꯅꯆꯤꯡꯕꯁꯦ ꯑꯩꯈꯣꯏꯅ ꯀꯧꯗꯨꯅ ꯃꯗꯨ ꯖꯅꯋꯥꯔꯤ ꯇꯥꯔꯤꯛ 13ꯗ ꯑꯩꯈꯣꯏ ꯑꯣꯐꯤꯁꯇ ꯀꯧꯔꯒ ꯋꯥꯔꯤ ꯁꯥꯟꯅꯈ꯭ꯔꯦ꯫ ꯑꯗꯨꯕꯨ ꯀꯔꯤꯒꯨꯝꯕ ꯄ꯭ꯔꯣꯕ꯭ꯂꯦꯝ ꯃꯌꯥꯝꯗꯒꯤ ꯇꯣꯉꯥꯟ ꯇꯣꯉꯥꯟꯕ ꯂꯩ꯫ ꯑꯩꯈꯣꯏꯒꯤ ꯃꯌꯦꯛꯁꯤꯗ ꯑꯩꯈꯣꯏꯒꯤ ꯑꯣꯟꯊꯣꯛꯅꯤꯡꯗꯕ, ꯃꯌꯦꯛ 35ꯒꯤ ꯁꯔꯀꯥꯔꯒꯤ ꯁꯤ ꯃꯌꯦꯛꯁꯤꯗ ꯑꯩꯈꯣꯏꯗꯤ ꯄꯥꯝꯖꯗꯦ, 37ꯇ ꯑꯣꯟꯖꯅꯤꯡꯉꯤ, 35ꯗ ꯍꯥꯏꯕꯅꯆꯤꯡꯕ꯫ ꯑꯗꯨꯗꯒꯤ ꯄꯕ꯭ꯂꯤꯛ ꯀꯩꯅꯣꯁꯤ ꯑꯩꯈꯣꯏꯒꯤ ꯔꯦꯁꯄꯣꯟꯁꯤꯕꯤꯂꯤꯇꯤ ꯑꯃꯠꯇ ꯂꯥꯛꯇ꯭ꯔꯕ, ꯑꯩꯈꯣꯏꯒꯤ ꯃꯁꯥ ꯂꯩꯈꯤꯗ꯭ꯔꯕꯒꯨꯝꯕꯒꯤꯒꯨꯝꯕ ꯇꯣꯉꯥꯟ ꯇꯣꯉꯥꯟꯕ ꯄ꯭ꯔꯣꯕ꯭ꯂꯦꯝꯅ ꯃꯔꯝ ꯑꯣꯏꯗꯨꯅ ꯑꯩꯈꯣꯏꯒꯤ ꯂꯥꯏꯔꯤꯛꯁꯤꯡꯁꯤ ꯐꯣꯡꯅꯔꯛꯇꯦ꯫ ꯑꯗꯨꯅ ꯃꯔꯝ ꯑꯣꯏꯗꯨꯅ ꯑꯩꯈꯣꯏꯗ ꯑꯋꯥꯕ ꯑꯃ ꯇꯥꯔꯛꯄ꯫ ꯑꯗꯣ ꯍꯥꯏꯔꯤꯕ ꯃꯁꯤꯗ ꯑꯩꯈꯣꯏꯅ ꯌꯥꯝ ꯇꯦꯟꯁꯟꯁꯤ ꯋꯥꯡꯉꯛꯑꯦ꯫ ꯑꯗꯨꯗꯩꯗꯤ ꯁꯨꯝ ꯅꯛꯁꯤꯜꯂꯛꯄꯒ ꯂꯣꯏꯅꯅ ꯑꯗꯨꯗꯤ ꯑꯩꯈꯣꯏꯅ ꯇꯥꯟꯖꯥꯁꯤꯗ ꯑꯩꯈꯣꯏ ꯇꯨꯃꯤꯟꯅ ꯂꯦꯞꯇꯦ꯫ ꯐꯦꯕ꯭ꯔꯨꯋꯥꯔꯤ ꯊꯥꯗꯒꯤ ꯑꯩꯈꯣꯏꯅ ꯍꯧꯖꯤꯛꯀꯤ ꯂꯩꯔꯤꯕ ꯂꯥꯏꯔꯤꯛ ꯒ꯭ꯔꯦꯖꯨꯋꯦꯠꯇ ꯇꯝꯕ ꯃꯌꯥꯝꯁꯦ ꯄꯨꯟꯅ ꯂꯥꯏꯔꯤꯛ ꯃꯅꯤꯄꯨꯔꯤꯗ ꯏꯕꯁꯦ ꯑꯩꯈꯣꯏꯒꯤ ꯂꯥꯏꯔꯤꯛꯁꯦ 65ꯅꯦ꯫ ꯍꯥꯏꯔꯤꯕ 65ꯁꯦ ꯐꯥꯔꯁ ꯁꯦꯃꯤꯁꯇꯔ, ꯁꯦꯀꯦꯟ ꯁꯦꯃꯤꯁꯇꯔ, ꯊꯥꯔꯠ ꯁꯦꯃꯤꯁꯇꯔ ꯑꯗꯨꯒꯤ ꯃꯇꯨꯡ ꯏꯟꯅ ꯁꯨꯝ ꯃꯥꯏ ꯐꯦꯖ ꯃꯦꯅꯔꯗ ꯂꯩꯕꯁꯤ ꯃꯇꯨꯡ ꯏꯟꯅ ꯑꯩꯈꯣꯏꯅ ꯄ꯭ꯔꯥꯏꯌꯣꯔꯤꯇꯤ ꯕꯦꯁꯤꯁꯇ ꯐꯥꯔꯁ ꯁꯦꯃꯤꯁꯇꯔ ꯑꯃꯗꯤ ꯁꯦꯀꯦꯟ ꯁꯦꯃꯤꯁꯇꯔ, ꯍꯥꯏꯕꯗꯤ BA first ꯌꯔꯗ ꯇꯝꯒꯗꯕ ꯂꯥꯏꯔꯤꯛꯁꯤꯡꯁꯦ, ꯃꯁꯤꯅꯤ ꯍꯥꯟꯅ ꯑꯩꯈꯣꯏꯅ ꯂꯣꯏꯅꯃꯛ DTP ꯇꯧꯔꯦ, ꯂꯣꯏꯅꯃꯛ ꯑꯩꯈꯣꯏꯅ ꯃꯤꯇꯩ ꯃꯌꯦꯛꯇ ꯑꯣꯟꯊꯣꯛꯑꯦ, ꯇ꯭ꯔꯥꯟꯁꯂꯤꯇꯔꯦꯠ ꯇꯧꯕ ꯀꯧꯏ꯫ ꯃꯁꯤ ꯇꯧꯔ ꯃꯇꯨꯡꯗ ꯑꯩꯈꯣꯏꯅ ꯑꯩꯈꯣꯏꯒꯤ ꯗꯤꯄꯥꯔꯠꯃꯦꯟꯒꯤ ꯋꯦꯕꯁꯥꯏꯠ, ꯑꯩꯈꯣꯏꯒꯤ DLPI www.manipur.gov.in ꯍꯥꯏꯔꯤꯁꯤꯗ ꯑꯩꯈꯣꯏꯅ ꯑꯞꯂꯣꯗ ꯇꯧꯅ ꯊꯝꯃꯦꯕ, ꯑꯩꯈꯣꯏ ꯗꯤꯄꯥꯔꯠꯃꯦꯟ ꯋꯦꯕꯁꯥꯏꯠꯁꯤꯗ꯫ ꯁꯣ ꯗꯦꯠ ꯉꯁꯥꯏꯒꯤ ꯑꯣꯖꯥ ꯗꯔꯀꯥꯔ ꯂꯩꯕꯁꯤꯡ ꯑꯣꯏꯔꯁꯨ, ꯁꯥꯇ꯭ꯔ ꯑꯣꯏꯔꯁꯨ ꯂꯣꯏꯅꯃꯛ ꯅꯩꯅꯖꯅꯕ꯫ ꯗꯥꯎꯟꯂꯣꯗ ꯇꯧꯕ ꯌꯥꯔꯦ꯫ ꯑꯦꯅꯤꯋꯦꯌꯔ ꯆꯪꯉꯒ ꯃꯣꯏꯅ ꯄ꯭ꯔꯤꯟꯠ ꯂꯧꯕ ꯌꯥꯔꯦ꯫ ꯍꯥꯔꯗ ꯀꯣꯄꯤ ꯑꯣꯏꯅ, ꯀꯆꯥ ꯕꯥꯏꯟꯗꯤꯡ ꯑꯣꯏꯒꯦꯔꯥ, ꯄꯛꯀꯥ ꯕꯥꯏꯟꯗꯤꯡ ꯑꯣꯏꯒꯦꯔꯥ, ꯃꯣꯏꯅ ꯊꯥꯛꯇ꯫ ꯑꯗꯣ ꯑꯩꯈꯣꯏꯅ ꯃꯗꯨꯁꯨ ꯑꯆꯧꯕ ꯀꯣꯄꯤꯔꯥꯏꯠꯀꯤ ꯃꯇꯥꯡꯗꯗꯤ ꯃꯗꯨꯁꯨ ꯌꯥꯝ ꯅꯨꯡꯉꯥꯏꯇꯕ ꯄꯣꯠ ꯑꯃꯅꯦꯕ꯫ ꯍꯥꯏꯗꯤ ꯃꯤꯒꯤ ꯂꯥꯏꯔꯤꯛꯇꯣ ꯑꯩꯈꯣꯏꯅ ꯑꯞꯂꯣꯗ ꯇꯧꯕ ꯍꯥꯏꯁꯦ꯫ ꯑꯗꯨ ꯊꯣꯛꯇꯅꯕꯒꯤꯗꯃꯛꯇ ꯑꯩꯈꯣꯏꯅ ꯍꯥꯟꯅ ꯃꯦꯒꯤ ꯇꯥꯔꯤꯛ 15ꯁꯤꯗ ꯑꯩꯈꯣꯏꯅ ꯈꯕꯔꯗ ꯑꯃꯨꯛ ꯑꯦꯗꯚꯔꯇꯥꯏꯁ ꯇꯧꯔꯦ, ꯀꯩꯅꯣ, ꯅꯣꯇꯤꯁ ꯑꯃ꯫ ꯂꯩꯔꯤꯕ ꯁꯤꯅꯥꯔꯤꯑꯣꯁꯤꯗ ꯂꯥꯏꯔꯤꯛ ꯐꯪꯗꯕꯒꯤ ꯑꯃ ꯏꯔꯥꯡ ꯂꯥꯛꯑꯕꯗꯤ ꯅꯣꯏꯅ ꯄꯨꯊꯣꯛꯄꯤꯅꯤ ꯍꯥꯏꯔꯤꯕ ꯕꯨꯛ ꯐꯣꯝꯒꯤ ꯂꯥꯏꯔꯤꯛꯁꯤ ꯐꯣꯡꯗ꯭ꯔꯤꯉꯩ ꯃꯃꯥꯡꯗ ꯑꯩꯈꯣꯏꯅ ꯑꯞꯂꯣꯗ ꯇꯧꯗꯨꯅ ꯅꯣꯏꯒꯤ ꯂꯥꯏꯔꯤꯛꯁꯤ ꯊꯝꯖꯔꯦ꯫ ꯑꯦꯖ ꯑꯦꯟ when ꯅꯈꯣꯏꯅ ꯀꯔꯤꯒꯨꯝꯕ ꯕꯨꯛ ꯐꯣꯝꯗ ꯃꯥꯔꯀꯦꯠꯇ ꯐꯪꯍꯜꯂꯕ ꯃꯇꯝꯗ ꯅꯣꯏꯒꯤ ꯑꯩꯈꯣꯏꯅ ꯑꯞꯂꯣꯗ ꯇꯧꯔꯤꯕ ꯄꯣꯠꯁꯦ ꯂꯧꯊꯣꯛꯄꯤꯔꯣ ꯍꯥꯏꯔꯁꯨ ꯑꯩꯈꯣꯏ ꯍꯔꯥꯎꯅ ꯑꯗꯨꯝ ꯂꯧꯊꯣꯛꯆꯔꯒꯦ꯫ ꯑꯗꯨꯅ ꯍꯧꯖꯤꯛꯃꯛꯀꯤꯗꯤ ꯃꯁꯤ ꯁꯥꯇ꯭ꯔꯁꯤꯡꯒꯤ ꯌꯦꯡꯕꯤꯗꯅ ꯑꯩꯈꯣꯏꯅ ꯊꯥꯒꯠꯆꯔꯤꯁꯤ ꯌꯥꯕꯤꯌꯨꯀꯣꯅ ꯑꯩꯈꯣꯏꯅ ꯈꯕꯔꯗ ꯍꯥꯞꯄꯦꯕ, ꯃꯦꯒꯤ ꯇꯥꯔꯤꯛ 15ꯗ꯫ ꯑꯗꯨꯒꯤ ꯃꯇꯨꯡ ꯏꯟꯅ DM college of ꯀꯃꯔꯁꯇ ꯖꯨꯟꯒꯤ ꯇꯥꯔꯤꯛ 13ꯗ ꯑꯩꯈꯣꯏꯒꯤ ꯑꯣꯅꯔꯦꯕꯜ ꯏꯗꯨꯀꯦꯁꯟ ꯃꯟꯇ꯭ꯔꯤꯅ ꯑꯩꯈꯣꯏꯒꯤ ꯋꯦꯕꯁꯥꯏꯠꯁꯤꯗ ꯑꯩꯈꯣꯏꯒꯤ ꯂꯥꯏꯔꯤꯛ ꯃꯌꯥꯝꯁꯤ ꯂꯣꯟꯆ ꯇꯧꯋꯦ, ꯍꯥꯞꯄꯦ꯫ ꯍꯥꯏꯔꯤꯕ ꯅꯨꯃꯤꯠꯁꯤꯗ ꯀꯔꯤ ꯅꯨꯃꯤꯠꯅꯣ ꯍꯥꯏꯕꯕꯨ, ꯂꯩꯔꯤꯕ ꯃꯅꯤꯄꯨꯔꯗ ꯂꯩꯔꯤꯕ ꯀꯣꯂꯦꯖꯁꯤꯡꯁꯤꯗ BA ꯂꯥꯏꯔꯤꯛ ꯇꯥꯛꯏꯕ ꯑꯣꯖꯥꯁꯤꯡ ꯈꯨꯗꯤꯡꯃꯛꯁꯤ ꯃꯌꯥꯝꯁꯦ ꯑꯩꯈꯣꯏꯅ ꯂꯣꯏꯅꯃꯛ ꯋꯥꯏꯗꯂꯤ ꯅꯣꯇꯤꯁ ꯄꯤꯔꯒ ꯑꯣꯖꯥ 175ꯃꯨꯛꯅ ꯄꯥꯔꯇꯤꯁꯤꯄꯦꯠ ꯇꯧꯔꯒ ꯑꯩꯈꯣꯏ ꯅꯨꯃꯤꯠ 10ꯅꯤꯒꯤ ꯑꯣꯏꯕ ꯃꯤꯇꯩ ꯃꯌꯦꯛꯀꯤ ꯑꯣꯔꯤꯌꯦꯟꯇꯦꯁꯟ ꯀꯣꯔꯁ ꯑꯃ ꯍꯧꯗꯣꯛꯑꯦꯕ꯫ ꯑꯗꯨꯅ ꯌꯥꯝ ꯁꯛꯁꯦꯁꯐꯨꯜꯂꯤ ꯇꯧꯏ, ꯀꯩꯅꯣ, ꯀꯣꯔꯁꯁꯦ ꯅꯨꯃꯤꯠ 10ꯅꯤꯁꯤ꯫ ꯑꯗꯩꯗ ꯍꯥꯏꯔꯤꯕ ꯃꯇꯝꯁꯤꯗꯩꯗ ꯑꯩꯈꯣꯏꯒꯤ ꯑꯣꯖꯥꯁꯤꯡꯁꯤꯗ ꯑꯩꯈꯣꯏꯅ ꯋꯦꯕꯁꯥꯏꯠꯇ ꯊꯥꯡꯒꯠꯂꯤꯕ ꯑꯩꯈꯣꯏꯒꯤ ꯂꯥꯏꯔꯤꯛꯁꯤꯡꯁꯦ ꯂꯣꯏꯅꯃꯛ ꯗꯥꯎꯟꯂꯣꯗ ꯇꯧꯕꯒꯤ ꯃꯑꯣꯡ, ꯑꯗꯩ ꯀꯃꯥꯏꯅ ꯄꯥꯕ ꯈꯣꯠꯄ ꯀꯩꯗꯧꯕ ꯃꯌꯥꯝꯁꯦ ꯂꯣꯏꯅꯃꯛ ꯑꯩꯈꯣꯏꯅ ꯗꯤꯃꯣꯟꯁꯇ꯭ꯔꯦꯠ ꯇꯧꯅ ꯇꯥꯛꯏ꯫ ꯑꯗꯨꯅ ꯍꯥꯏꯔꯤꯕ ꯃꯌꯥꯝꯁꯤ ꯂꯩꯈ꯭ꯔꯕꯅꯤꯅ ꯂꯥꯏꯔꯤꯛ ꯐꯪꯗꯕꯒꯤ ꯑꯋꯥꯕꯁꯤ ꯈꯤꯇꯪꯗꯤ ꯁꯥꯐꯅꯤꯅ ꯑꯩꯈꯣꯏꯒꯤ ꯋꯥꯈꯜꯗꯗꯤ, ꯑꯩꯈꯣꯏ ꯑꯟꯗꯔꯁ꯭ꯇꯦꯟꯗꯤꯡꯗꯗꯤ ꯂꯩꯌꯦꯕ꯫ ꯑꯗꯣ ꯃꯔꯛꯁꯤꯗꯩꯗ DM ꯀꯣꯂꯦꯖꯀꯤ ꯍꯥꯏꯔꯣ, ꯑꯥꯔꯠꯁ, DM college ꯑꯥꯔꯠꯁꯀꯤ ꯁꯥꯇ꯭ꯔꯁꯤꯡꯁꯤ ꯃꯣꯏꯒꯤ ꯑꯣꯖꯥꯁꯤꯡꯗꯨꯅ ꯂꯣꯏꯅꯃꯛ ꯗꯥꯎꯟꯂꯣꯗ ꯇꯧꯔꯒ ꯀꯣꯄꯤꯁꯤ ꯃꯣꯏꯅ ꯅꯣ ꯂꯣꯁ ꯅꯣ ꯒꯦꯟꯒꯤ ꯁ꯭ꯇꯥꯏꯜꯗ ꯃꯣꯏꯅ ꯁꯥꯇ꯭ꯔꯁꯤꯡꯗ ꯌꯦꯟꯗꯅ ꯈꯣꯠꯇꯅ ꯌꯣꯟꯗꯅ ꯇꯧꯏ꯫ ꯑꯗꯒꯤ ꯑꯩꯈꯣꯏꯗ ꯗꯤꯄꯥꯔꯠꯃꯦꯟꯗ ꯂꯥꯛꯏ ꯑꯣꯔꯤꯌꯦꯟꯇꯦꯜ ꯀꯣꯂꯦꯖꯀꯤ ꯃꯣꯏꯅ ꯍꯥꯏꯕꯗꯤ ꯑꯩꯈꯣꯏꯅ ꯆꯤꯡꯊꯣꯛꯏ, ꯄꯤ ꯈꯣꯠꯂꯤ, ꯃꯣꯏꯔꯥꯡ ꯀꯣꯂꯦꯖꯀꯤ ꯂꯥꯏꯔꯤꯛ ꯑꯃ ꯇꯧꯋꯦ, ꯁꯨꯃꯥꯏꯅ ꯇꯧꯗꯅ ꯑꯩꯈꯣꯏꯅ ꯇꯁꯦꯡꯕꯃꯛ ꯑꯩꯈꯣꯏꯒꯤ ꯇꯦꯛꯁ ꯕꯨꯛ ꯑꯣꯏꯅ ꯐꯪꯗ꯭ꯔꯒꯁꯨ, ꯐꯪꯗ꯭ꯔꯒꯁꯨ, ꯌꯥꯝꯅ ꯍꯥꯔꯗ ꯀꯣꯄꯤꯗꯤ ꯂꯣꯏ ꯐꯪꯉꯦꯕ꯫ ꯃꯊꯧ ꯇꯥꯕꯁꯤꯡꯗꯤ ꯑꯗꯨ ꯂꯣꯏ ꯐꯪꯉꯦ꯫ ꯁꯄ꯭ꯂꯥꯏ ꯇꯧꯅꯅꯕ ꯍꯣꯠꯅꯖꯔꯤ ꯍꯥꯏꯕꯒꯤ ꯋꯥꯐꯝꯁꯨ ꯂꯩꯔꯤ꯫ ꯑꯗꯣ ꯑꯣꯖꯥ, ꯃꯊꯪꯗ ꯑꯣꯖꯥ ꯁꯥꯅꯥꯇꯣꯝꯕꯗ ꯂꯥꯛꯆꯒꯦ꯫ ꯃꯅꯤꯄꯨꯔ ꯌꯨꯅꯤꯚꯔꯁꯤꯇꯤꯒꯤ ꯑꯦꯁ ꯑꯦ ꯑꯣꯊꯣꯔꯤꯇꯤ ꯍꯥꯏꯖꯕ ꯇꯥꯔꯦ, ꯑꯦꯁ ꯑꯦ ꯃꯅꯤꯄꯨꯔꯤ ꯗꯤꯄꯥꯔꯠꯃꯦꯟꯠꯀꯤ ꯄ꯭ꯔꯣꯐꯦꯁꯔ, ꯂꯥꯏꯔꯤꯛ ꯇꯥꯛꯄꯤꯔꯤꯕ ꯑꯣꯖꯥ ꯑꯃ ꯑꯣꯏꯅ ꯍꯧꯖꯤꯛꯁꯤ ꯁꯝꯅ ꯍꯥꯏꯔꯕꯗ ꯑꯣꯖꯥꯒꯤ ꯃꯅꯤꯄꯨꯔ ꯌꯨꯅꯤꯚꯔꯁꯤꯇꯤꯒꯤ ꯃꯥꯁꯇꯔ ꯂꯦꯚꯦꯜꯗ ꯂꯥꯛꯄꯗꯨꯅ ꯈꯔ ꯆꯍꯤ ꯑꯃꯅꯤ ꯃꯇꯨꯡꯗ ꯂꯥꯛꯄꯁꯨ ꯌꯥꯏ꯫ ꯍꯧꯖꯤꯛ ꯂꯩꯔꯤꯕꯁꯤꯗꯤ BAꯒꯤ ꯁ꯭ꯇꯦꯟꯗꯔꯗꯇ ꯍꯧꯖꯤꯛꯁꯤ ꯂꯥꯏꯔꯤꯛꯁꯤ ꯐꯪꯗꯕꯒꯤ ꯑꯋꯥꯕ ꯑꯃꯗꯤ ꯂꯩꯔꯤ꯫ ꯑꯗꯨꯕꯨ ꯍꯥꯏꯔꯤꯕ ꯑꯣꯖꯥ ꯃꯍꯥꯕꯤꯔꯅ ꯍꯥꯏꯕꯤꯔꯤ ꯁꯨꯃꯥꯏꯅ ꯑꯩꯈꯣꯏꯒꯤ ꯀꯩꯅꯣꯗꯒꯤ, ꯋꯦꯕꯁꯥꯏꯠꯇꯒꯤ ꯄꯤꯔꯒ ꯁꯄ꯭ꯂꯥꯏ ꯇꯧꯔꯤꯕ ꯁꯤꯅ ꯀꯔꯥꯏꯐꯥꯎꯗ, ꯃꯍꯩꯔꯣꯏꯁꯤꯡꯗ ꯀꯔꯥꯏꯐꯥꯎꯗ ꯀꯌꯥꯝ ꯀꯨꯏꯅ ꯇꯧꯕ ꯌꯥꯈꯤꯅꯤ? ꯑꯗꯨꯒ text book, only 65 text books, first semester, second semester, ꯃꯊꯪ ꯃꯊꯪ 65 ꯇꯦꯛꯁ ꯕꯨꯛ ꯃꯨꯛꯀꯤ ꯚꯦꯂꯨꯗ, ꯍꯥꯏꯗꯤ ꯃꯁꯤꯡꯁꯤ ꯑꯗꯨꯒꯨꯝꯕ ꯂꯩ ꯍꯥꯏꯕꯒꯤ ꯋꯥꯐꯝꯁꯨ ꯂꯩ꯫ ꯑꯗꯨ ꯈꯨꯗꯣꯡꯆꯥꯗꯕ ꯊꯦꯡꯅꯔꯤꯕ ꯑꯩꯈꯣꯏꯒꯤ ꯐꯣꯡꯕꯗ, ꯑꯗꯩ ꯑꯣꯟꯊꯣꯛꯄꯗ ꯈꯨꯗꯣꯡꯆꯥꯗꯕ ꯊꯦꯡꯅꯔꯤꯕ ꯃꯌꯥꯝꯁꯤꯅ ꯇꯣꯉꯥꯟꯅ ꯊꯝꯈ꯭ꯔꯒ, ꯍꯥꯏꯔꯤꯕꯁꯤꯡꯁꯤꯅ ꯋꯦꯕꯁꯥꯏꯠꯁꯤꯅ ꯄꯤꯔꯤꯕ, ꯑꯗꯨꯒ ꯇꯦꯛꯁ ꯕꯨꯛ ꯗꯥꯏꯔꯦꯛ ꯐꯪꯉꯛꯇꯕꯁꯤꯅ ꯃꯍꯩꯔꯣꯏꯁꯤꯡꯗ ꯀꯗꯥꯏꯐꯥꯎꯗ ꯁꯐꯔ ꯇꯧꯏ? ꯁꯤ ꯃꯇꯥꯡꯗ ꯑꯣꯖꯥ ꯈꯔꯗꯪ ꯊꯝꯕꯤꯌꯨ꯫ ꯁꯤꯒꯤ ꯀꯩꯅꯣꯁꯤꯗ ꯑꯣꯖꯥ KK, ꯌꯥꯝꯅ ꯁꯥꯊꯤꯅ ꯁꯐꯔ ꯇꯧꯕꯖꯥꯠꯅꯤ ꯃꯁꯤ꯫ ꯑꯩꯈꯣꯏꯒꯤ ꯍꯥꯏꯔꯤꯕ ꯁꯥꯇ꯭ꯔ ꯃꯍꯩꯔꯣꯏꯁꯤꯡꯁꯤꯒꯤꯗꯤ ꯂꯥꯏꯔꯤꯛꯁꯤ ꯃꯍꯥꯛ ꯃꯈꯨꯠꯅ ꯄꯥꯏꯕ, ꯃꯔꯝꯗꯤ ꯃꯔꯨꯑꯣꯏꯅ ꯂꯤꯇꯔꯦꯆꯔꯅꯤ ꯍꯧꯖꯤꯛ ꯂꯥꯛꯀꯗꯣꯏꯁꯤ꯫ ꯑꯗꯨꯅ ꯂꯤꯇꯔꯦꯆꯔ ꯍꯥꯏꯕꯁꯤꯗꯤ ꯇꯥꯛꯂꯛꯄ ꯃꯇꯝꯁꯤꯗꯩꯗ ꯁꯩꯔꯦꯡꯒꯤ, ꯋꯥꯔꯦꯡꯒꯤ ꯇꯥꯛꯂꯛꯄꯁꯤꯗ ꯇꯦꯛꯁꯇꯤ ꯄꯥꯏꯗꯕ ꯌꯥꯗꯦ ꯃꯈꯨꯠꯇ꯫ ꯑꯗꯨꯗ ꯑꯉꯥꯡꯁꯤ ꯑꯩꯈꯣꯏ ꯋꯦꯕꯁꯥꯏꯠꯇ ꯂꯣꯟꯆ ꯇꯧꯔꯤꯁꯤꯅ ꯑꯉꯥꯡꯁꯤ ꯑꯩꯈꯣꯏꯒꯤ ꯀꯝꯄ꯭ꯌꯨꯇꯔꯒꯤ ꯃꯥꯒꯤ ꯀꯩꯅꯣꯁꯤ ꯏꯂꯤꯇꯔꯦꯠ ꯑꯣꯏꯕ ꯑꯗꯨꯝꯕ ꯑꯉꯥꯡ ꯑꯗꯨꯝ, ꯑꯗꯒꯤ ꯃꯔꯨꯑꯣꯏꯅ ꯏꯝꯐꯥꯜ ꯑꯦꯔꯤꯌꯥꯁꯤꯗꯩꯗ ꯃꯔꯨꯑꯣꯏꯅ ꯍꯥꯏꯔꯤꯕ ꯀꯝꯄ꯭ꯌꯨꯇꯔ ꯂꯤꯇꯔꯦꯁꯤꯁꯤ ꯌꯥꯝꯅ ꯋꯥꯡꯅ, ꯊꯥꯛ ꯋꯥꯡꯅ ꯂꯩꯔꯒꯁꯨ ꯉꯁꯥꯏꯒꯤ ꯂꯣꯏꯖꯤꯡ ꯂꯣꯌꯥ ꯈꯨꯡꯒꯪꯒꯤ ꯀꯔꯤꯒꯤ ꯑꯔꯥꯞꯄ ꯔꯤꯃꯣꯠ ꯑꯦꯔꯤꯌꯥꯒꯤ ꯀꯣꯂꯦꯖꯁꯤꯡ ꯂꯩꯔꯤ꯫ ꯑꯗꯨꯅ ꯀꯣꯂꯦꯖꯁꯤ ꯆꯥꯎꯔꯥꯛꯅ ꯀꯣꯂꯦꯖ 80, 90, 100ꯃꯨꯛꯅꯤ ꯑꯩꯈꯣꯏꯒꯤ ꯃꯅꯤꯄꯨꯔ ꯌꯨꯅꯤꯚꯔꯁꯤꯇꯤꯗ ꯑꯦꯐꯤꯂꯤꯌꯦꯠ ꯇꯧꯔꯤꯁꯦ꯫ ꯑꯁꯤꯒꯤ ꯀꯣꯂꯦꯖꯁꯤꯡꯁꯤꯒꯤ ꯂꯣꯏ ꯊꯨꯡꯅꯅꯕ ꯑꯩꯈꯣꯏ ꯌꯦꯟꯕ ꯍꯥꯏꯕꯁꯤꯗꯤ, ꯐꯪꯕ ꯍꯥꯏꯕꯁꯤꯗꯤ ꯑꯣꯏꯊꯣꯛꯑꯣꯏ꯫ ꯑꯗꯒꯤ ꯁꯤꯒꯨꯝꯕꯒꯤ ꯂꯩꯔꯦ꯫ ꯇꯧꯕꯇꯕꯨ ꯍꯧꯖꯤꯛ ꯂꯥꯛꯏꯕ ꯁꯤꯅꯦꯔꯤꯑꯣꯁꯤꯗꯩꯗ ꯑꯩꯅ ꯑꯩꯒꯤ ꯅꯣꯂꯦꯖꯇ 2015 ꯋꯥꯏꯁꯤꯗꯩꯗ ꯑꯩꯈꯣꯏꯒꯤ ꯍꯥꯟꯅꯒꯤ ꯃꯃꯥꯡꯒꯤ ꯚꯥꯏꯁ ꯆꯥꯟꯁꯦꯂꯔ ꯑꯣꯖꯥ HNK Nandakumar, ꯑꯣꯖꯥ ꯅꯟꯗꯀꯨꯃꯥꯔ ꯁꯔꯃꯒꯤ ꯃꯇꯝꯗ ꯑꯩꯈꯣꯏ ꯌꯨꯅꯤꯚꯔꯁꯤꯇꯤꯗ, ꯑꯩꯗꯤ ꯌꯨꯅꯤꯚꯔꯁꯤꯇꯤꯒꯤꯁꯤꯗꯩꯗ ꯃꯔꯨꯑꯣꯏꯅ ꯑꯩꯈꯣꯏꯅ ꯈꯤꯇꯪ ꯑꯃꯨꯛ ꯂꯥꯛꯏꯗꯤ ꯑꯣꯖꯥ, ꯑꯩꯈꯣꯏ ꯑꯣꯖꯥ ꯃꯍꯥꯕꯤꯔꯁꯨ ꯂꯩꯕꯤꯔꯦ꯫ ꯑꯗ ꯑꯩꯈꯣꯏꯒꯤ ꯂꯦꯡꯒ꯭ꯋꯦꯖ ꯗꯥꯏꯔꯦꯛꯇꯣꯔꯦꯠꯀꯤ ꯃꯥꯒꯤ ꯔꯣꯜ ꯑꯃꯈꯛ ꯂꯩꯔꯒꯁꯨ, ꯃꯁꯤꯒꯤꯁꯤꯗꯩꯗ ꯑꯩꯒꯤ ꯃꯣꯠꯇꯗꯤ ꯉꯁꯥꯏꯒꯤ ꯒ꯭ꯔꯦꯖꯨꯑꯦꯁꯟꯁꯤ ꯃꯁꯤ ꯌꯨꯅꯤꯚꯔꯁꯤꯇꯤꯒꯤ ꯃꯈꯥꯗ ꯂꯩꯌꯦꯕ꯫ ꯍꯥꯏꯕꯗꯤ ꯀꯣꯂꯦꯖꯁꯤꯡꯁꯤ ꯌꯨꯅꯤꯚꯔꯁꯤꯇꯤꯗ ꯑꯦꯐꯤꯂꯤꯌꯦꯁꯟ ꯇꯧꯏ, ꯄꯔꯤꯈ꯭ꯌꯥ ꯌꯨꯅꯤꯚꯔꯁꯤꯇꯤꯅ ꯂꯧꯏ, ꯑꯗꯒꯤꯗꯤ ꯀꯣꯏꯁꯟ ꯌꯨꯅꯤꯚꯔꯁꯤꯇꯤꯅ ꯁꯦꯝꯃꯤ, ꯆꯦ ꯌꯨꯅꯤꯚꯔꯁꯤꯇꯤꯅ ꯌꯦꯡꯉꯤ, ꯑꯗꯒꯤ ꯀꯣꯂꯦꯖꯁꯤꯡꯒꯤ ꯃꯥꯒꯤ ꯄꯔꯤꯈ꯭ꯌꯥꯒꯤ ꯃꯐꯝ ꯁꯦꯟꯇꯔ ꯌꯨꯅꯤꯚꯔꯁꯤꯇꯤꯅ ꯑꯣꯚꯔꯑꯣꯜ ꯆꯥꯔꯖ ꯄꯨꯔꯤꯕꯅꯤ꯫ ꯑꯗꯨꯒꯤ ꯃꯊꯛꯇ ꯑꯃꯨꯛ ꯌꯨꯅꯤꯚꯔꯁꯤꯇꯤꯅ ꯁꯤꯂꯦꯕꯁ ꯁꯦꯝꯃꯤ꯫ ꯑꯗꯨꯒ ꯑꯃꯨꯛꯁꯨ ꯀꯣꯂꯦꯖ ꯗꯦꯕꯂꯞꯃꯦꯟ ꯀꯥꯎꯟꯁꯤꯜ ꯍꯥꯏꯗꯅ, ꯅꯣꯠ ꯑꯣꯟꯂꯤ ꯑꯦꯛꯖꯥꯃꯤꯅꯦꯁꯟ ꯀꯟꯇ꯭ꯔꯣꯂꯔꯗꯨ ꯈꯛ ꯅꯠꯇꯅ, CDC, college development council ꯍꯥꯏꯁꯦ ꯑꯣꯖꯥ, Directorate Language Planning and Implementationꯗ ꯂꯩꯕ ꯅꯠꯇꯦ꯫ ꯑꯗꯣ ꯈ꯭ꯋꯥꯏ ꯃꯔꯨꯑꯣꯏꯅ ꯀꯔꯥꯏꯗ ꯂꯩ? ꯑꯩꯈꯣꯏ CDC, college development ꯀꯥꯎꯟꯁꯤꯜꯁꯦ ꯌꯨꯅꯤꯚꯔꯁꯤꯇꯤꯗ ꯂꯩ꯫ ꯀꯣꯂꯦꯖ ꯗꯦꯕꯂꯞꯃꯦꯟ ꯀꯥꯎꯟꯁꯤꯜꯒꯤ ꯑꯣꯐꯤꯁ ꯑꯃ ꯃꯦꯟꯇꯦꯟ ꯇꯧꯔ ꯂꯩꯔꯦꯕ꯫ ꯗꯦꯕꯂꯞꯃꯦꯟ ꯍꯥꯏꯕꯁꯤꯗꯩꯗ ꯀꯤ ꯔꯣꯜ ꯂꯧꯗꯣꯔꯤꯕ ꯁꯤꯂꯦꯕꯁ ꯑꯃꯁꯨꯡ ꯂꯥꯏꯔꯤꯛꯁꯤ ꯆꯤꯡꯐꯝ ꯊꯣꯛꯇꯕ꯭ꯔꯥ? That is one of the most interesting question ꯑꯩꯅ ꯉꯁꯤ ꯄꯕ꯭ꯂꯤꯛ ꯗꯣꯃꯦꯟꯗ ꯊꯝꯅꯤꯡꯉꯤꯁꯦ꯫ ꯑꯗꯨꯅ ꯌꯨꯅꯤꯚꯔꯁꯤꯇꯤꯁꯤꯁꯨ ꯌꯥꯝ ꯃꯔꯨꯑꯣꯏꯅ ꯔꯣꯜ ꯑꯃ ꯑꯩꯈꯣꯏ ꯂꯧꯒꯅꯤ ꯑꯃꯁꯨꯡ ꯂꯧꯔꯤ ꯀꯣ꯫ ꯁꯤꯒꯤ ꯄꯣꯠꯁꯤꯗꯩꯗ ꯍꯥꯏꯗꯤ ꯑꯩꯈꯣꯏ Directorate Language Planning and Implementationꯒꯤ ꯑꯩꯅ ꯁꯨꯝ ꯃꯥꯒꯤ ꯇꯥꯖꯕꯗ ꯑꯃꯁꯨꯡ ꯑꯣꯖꯥꯒ ꯁꯥꯏꯠ ꯑꯣꯏꯅ ꯑꯩꯈꯣꯏ ꯋꯥꯔꯤ ꯁꯨꯝ ꯁꯥꯕꯗꯁꯨ ꯑꯗꯨꯒꯤ ꯏꯟꯐꯣꯔꯃꯦꯁꯟꯗꯨꯒꯤ ꯃꯇꯨꯡ ꯏꯟꯅ ꯉꯁꯥꯏꯒꯤ ꯂꯩꯔꯤꯕꯁꯤ ꯀ꯭ꯂꯥꯁ 10 ꯑꯃꯁꯨꯡ 12ꯀꯤ ꯁ꯭ꯇꯦꯟꯗꯔꯗꯀꯤꯁꯤꯗꯤ ꯕꯣꯔꯗ ꯑꯃꯁꯨꯡ ꯀꯥꯎꯟꯁꯤꯜꯅ ꯄꯥꯏꯕꯅꯤꯅ ꯂꯥꯏꯔꯤꯛꯁꯤꯡꯁꯤ ꯂꯥꯏꯔꯤꯛ ꯑꯃꯃꯝꯈꯛꯁꯨ ꯑꯣꯏꯕ, ꯑꯅꯤ ꯑꯅꯤꯈꯛꯁꯨ ꯑꯣꯏꯕ, ꯑꯗꯨꯅ ꯂꯥꯏꯔꯤꯛꯁꯤꯁꯨ ꯕꯣꯔꯗꯅ ꯂꯣꯏ ꯄꯥꯏꯈ꯭ꯔꯕꯅꯤꯅ ꯑꯣꯟꯂꯤ ꯇ꯭ꯔꯥꯟꯁꯂꯤꯇꯔꯦꯠ ꯇꯧꯕꯒꯤ, ꯃꯥꯒꯤ ꯃꯌꯦꯛꯇ ꯑꯣꯟꯊꯣꯛꯄꯒꯤ ꯊꯕꯛꯇꯨ ꯈꯛꯇꯅꯦꯕ꯫ ꯑꯁꯤꯗꯗꯤ ꯍꯧꯖꯤꯛ ꯀꯩꯗꯧꯒꯦ ꯍꯥꯏꯕꯗ ꯇꯣꯉꯥꯟ ꯇꯣꯉꯥꯟꯕ ꯏꯟꯗꯤꯕꯤꯖꯨꯋꯦꯜ ꯔꯥꯏꯇꯔ ꯑꯃꯁꯨꯡ ꯏꯟꯗꯤꯕꯤꯖꯨꯋꯦꯜ ꯄꯕ꯭ꯂꯤꯁꯔꯁꯤꯡꯅ ꯐꯣꯡꯕ ꯂꯥꯏꯔꯤꯛꯁꯤꯡꯁꯦ, ꯂꯥꯏꯔꯤꯛ ꯑꯣꯖꯥꯅ ꯉꯁꯥꯏ ꯍꯥꯏꯕꯤꯈ꯭ꯔꯦ, ꯂꯥꯏꯔꯤꯛ 65ꯃꯨꯛꯁꯦ ꯃꯁꯤꯁꯤ ꯐꯣꯡꯗꯣꯔꯤꯅꯦꯕ꯫ ꯐꯣꯡꯕꯁꯤꯗꯩꯗ ꯔꯤꯐꯔꯦꯟꯁ ꯃꯌꯥꯝꯁꯨ ꯂꯥꯛꯀꯗꯣꯔꯤꯕꯅꯤ꯫ ꯑꯗꯨꯒꯤ ꯂꯥꯏꯔꯤꯛꯁꯤꯡꯁꯦ ꯃꯁꯤꯁꯦ ꯉꯁꯥꯏꯒꯤ ꯀꯩꯅꯣꯅ, ꯑꯩꯈꯣꯏꯒꯤ Directorate of Language Planning and Implementationꯅ ꯐꯣꯡꯕ ꯁꯣꯏꯗꯅ ꯉꯝꯅꯤ ꯍꯥꯏꯕꯁꯦ ꯁꯤꯌꯨꯔꯤꯇꯤꯗꯤ ꯄꯤꯕ ꯌꯥꯔꯣꯏꯕ꯫ ꯑꯗꯒꯤ ꯑꯃꯨꯛ ꯌꯨꯅꯤꯚꯔꯁꯤꯇꯤꯅꯁꯨ ꯌꯥꯔꯣꯏꯕ꯫ ꯃꯁꯤꯗꯤ ꯌꯨꯅꯤꯚꯔꯁꯤꯇꯤꯅꯦ, ꯑꯗꯒꯤ ꯗꯥꯏꯔꯦꯛꯇꯔ ꯂꯦꯡꯒ꯭ꯋꯦꯖ ꯄ꯭ꯂꯥꯅꯤꯡ ꯏꯝꯄ꯭ꯂꯤꯃꯦꯟꯇꯦꯁꯟꯅꯦ, ꯑꯗꯨꯒ ꯄꯕ꯭ꯂꯤꯁꯔꯁꯤꯡꯅꯦ, ꯑꯍꯨꯝꯁꯤꯒꯤ, ꯑꯗꯨꯒ ꯁ꯭ꯇꯦꯛ ꯍꯣꯜꯗꯔ ꯃꯌꯥꯝ ꯂꯩꯔꯤꯕ, ꯑꯩꯈꯣꯏꯒꯤ ꯃꯤꯂꯥꯜ ꯂꯩꯔꯤꯕ, ꯑꯗꯒꯤ ꯗꯦꯁꯥꯝ ꯂꯩꯔꯤꯕ, ꯇꯣꯉꯥꯟ ꯇꯣꯉꯥꯟꯕ ꯑꯦꯝꯁꯨ, MSF ꯂꯩꯔꯤꯕ ꯁ꯭ꯇꯨꯗꯦꯟ ꯑꯣꯔꯒꯅꯥꯏꯖꯦꯁꯟ ꯃꯌꯥꯝꯁꯤꯒ, ꯑꯗꯒꯤ ꯁꯤꯒꯤ ꯃꯊꯛꯇ ꯑꯃꯨꯛ ꯇꯝꯕꯤꯔꯤꯕ ꯑꯣꯖꯥ ꯑꯃꯁꯨꯡ ꯁꯥꯇ꯭ꯔꯁꯤꯡ ꯄꯨꯂꯞ ꯀꯣꯑꯣꯄꯔꯦꯁꯟ ꯄꯤꯅꯔꯀꯥꯟꯁꯤꯗꯩꯗ ꯃꯁꯤꯒꯤ ꯃꯌꯦꯛꯁꯦ, ꯃꯁꯤꯅ ꯑꯩꯈꯣꯏ ꯍꯥꯟꯅ ꯇꯪꯈꯥꯏ ꯑꯃ ꯂꯣꯟꯗꯤ ꯑꯩꯈꯣꯏꯒꯤ ꯑꯣꯏꯕ, ꯃꯌꯦꯛꯅ ꯃꯤꯒꯤ ꯑꯣꯏꯕꯗ ꯏꯀꯥꯏꯕ ꯑꯩꯈꯣꯏ ꯅꯪꯕ ꯃꯌꯥꯝꯗꯣ, ꯃꯗꯨꯗꯨ ꯁꯥꯐꯒꯗꯧꯔꯕ꯫ ꯒ꯭ꯔꯦꯖꯨꯑꯦꯁꯟ ꯂꯦꯚꯦꯜ ꯌꯧꯔꯛꯑꯦ, ꯑꯗꯒꯤꯗꯤ ꯃꯥꯁꯇꯔ ꯌꯧꯔꯛꯑꯅꯤ, ꯑꯗꯨꯒ PhD ꯌꯧꯔꯛꯑꯅꯤ꯫ ꯑꯗꯩ PhD ꯌꯧꯔꯛꯄ ꯃꯇꯝꯗꯁꯨ ꯁꯤꯗꯁꯨ ꯄ꯭ꯔꯣꯕ꯭ꯂꯦꯝ ꯃꯌꯥꯝ ꯑꯃ ꯊꯣꯛꯂꯛꯀꯗꯣꯔꯤ꯫ ꯃꯁꯤꯒꯨꯝꯕ ꯄ꯭ꯔꯣꯕ꯭ꯂꯦꯝꯁꯦ ꯄꯨꯂꯞ ꯊꯦꯡꯅꯃꯤꯟꯅꯒꯦ ꯍꯥꯏꯔꯗꯤ ꯑꯩꯈꯣꯏ ꯄꯨꯂꯞ ꯋꯥꯈꯜ ꯆꯨꯡꯁꯤꯟꯅꯕ ꯑꯃ ꯆꯪꯉꯤ꯫ ꯑꯗꯣ ꯊꯦꯡꯅꯒꯗꯕ ꯄ꯭ꯔꯣꯕ꯭ꯂꯦꯝꯁꯤꯗꯁꯨ ꯀꯔꯤ ꯀꯔꯤ ꯄ꯭ꯔꯣꯕ꯭ꯂꯦꯝꯅꯣ? ꯄ꯭ꯔꯣꯕ꯭ꯂꯦꯝ ꯅꯝꯕꯔ 1ꯗ ꯑꯩꯈꯣꯏ ꯊꯦꯡꯅꯔꯛꯀꯗꯣꯏꯁꯤ ꯀꯩꯅꯣ ꯍꯥꯏꯕ ꯃꯇꯝꯗ, ꯇ꯭ꯔꯥꯟꯁꯂꯤꯇꯔꯦꯠ ꯇꯧꯕ ꯍꯥꯏꯔꯒ ꯌꯥꯝ ꯆꯝꯅ ꯂꯧ ꯌꯥꯗꯦꯕ꯫ ꯇ꯭ꯔꯥꯟꯁꯂꯤꯇꯔꯦꯠ ꯇꯧꯕꯁꯤꯗꯩꯗ ꯄ꯭ꯔꯣꯕ꯭ꯂꯦꯝ ꯃꯉꯥ ꯇꯔꯨꯛ ꯊꯣꯛꯂꯛꯀꯅꯦꯕ, ꯈ꯭ꯋꯥꯏ ꯁꯥꯊꯤꯕ ꯃꯦꯖꯔ ꯄ꯭ꯔꯣꯕ꯭ꯂꯦꯝ꯫ ꯅꯝꯕꯔ 1, ꯏꯍꯥꯟ ꯍꯥꯟꯕꯗ ꯄꯕ꯭ꯂꯤꯁꯔꯁꯤꯡꯁꯦ ꯃꯥꯒꯤ ꯃꯄꯥ ꯍꯥꯛꯇꯛꯇ ꯂꯤꯇꯔꯦꯆꯔꯁꯤ ꯉꯥꯎꯗꯅ, ꯂꯤꯇꯔꯦꯆꯔ ꯉꯥꯎꯕ ꯍꯥꯏꯕꯁꯤ ꯇꯣꯉꯥꯟꯕ ꯐꯤꯂꯣꯁꯣꯐꯤ ꯑꯃ, ꯐꯤꯂꯣꯁꯣꯐꯔ ꯑꯃꯅꯤ꯫ ꯁꯩꯔꯦꯡꯗ ꯉꯥꯎꯈꯤꯗꯣꯔꯤꯕꯅꯤ, ꯏꯃꯨꯡꯒꯤ ꯅꯨꯄꯤ ꯑꯉꯥꯡ ꯆꯪꯉꯣꯏꯗꯣꯔꯤꯕꯅꯤ꯫ ꯑꯗꯨꯒꯨꯝꯕ ꯉꯥꯎꯈ꯭ꯔꯕ ꯃꯄꯥ ꯃꯕꯨꯕꯣꯛ ꯍꯥꯛꯇꯛꯇ ꯉꯥꯎꯔꯝꯕꯗꯣ ꯃꯆꯥ ꯃꯁꯨ ꯍꯥꯛꯇꯛꯇꯗꯤ ꯉꯥꯎꯗ꯭ꯔꯦ ꯍꯧꯖꯤꯛ꯫ ꯑꯗꯨꯅ ꯂꯥꯏꯔꯤꯛ ꯐꯣꯡꯕꯒꯤ ꯅꯤꯁꯥ ꯂꯩꯇ꯭ꯔꯦ, ꯑꯩꯈꯣꯏ ꯐꯣꯡꯖꯔꯔꯣꯏꯅ ꯂꯥꯛꯇꯤ ꯂꯥꯛꯀꯅꯤ ꯃꯤꯇꯤꯡꯗ ꯀꯩꯗ, ꯑꯗꯨꯒ ꯀꯥ ꯍꯦꯟꯅ ꯃꯗꯨꯗꯩꯗ ꯑꯩꯈꯣꯏꯒꯤ ꯔꯦꯁꯄꯣꯟꯁꯤꯕꯜꯁꯤ ꯂꯧꯗꯕ, ꯏꯟꯇꯔꯦꯁ ꯂꯩꯇꯕ, ꯑꯗꯨꯗ ꯑꯩꯈꯣꯏ ꯐꯥꯔꯨꯗ꯭ꯔꯥ? ꯃꯥꯕꯨ ꯐꯨꯔꯨꯗ꯭ꯔꯥ? ꯁꯤ ꯀꯣꯏꯁꯟ꯫ ꯑꯗꯩ ꯅꯦꯛꯁ ꯑꯇꯣꯞꯄ ꯄ꯭ꯔꯣꯕ꯭ꯂꯦꯝ ꯑꯃꯅ ꯑꯃꯨꯛ ꯀꯩꯗꯧꯒꯦ ꯍꯥꯏꯕ ꯃꯇꯝꯗ, ꯃꯤ ꯏꯃꯨꯡꯁꯦ, ꯍꯣꯜ ꯐꯦꯃꯤꯂꯤꯁꯦ ꯁꯤ ꯂꯣꯏ ꯂꯩꯇ꯭ꯔꯕ, ꯃꯄꯥꯟꯗ ꯂꯩꯈꯤꯕ ꯌꯥꯎ, ꯑꯃ ꯇꯧꯕ ꯌꯥꯎ, ꯑꯃ ꯇꯧ, ꯐꯪꯗ꯭ꯔꯕ, ꯎꯅꯕ ꯁꯨꯡꯐꯪ ꯐꯪꯗ꯭ꯔꯕ ꯏꯟꯐꯣꯔꯃꯦꯁꯟꯁꯦ꯫ ꯑꯗꯨꯗꯤ ꯀꯅꯥꯅ ꯐꯣꯡꯕꯤꯗꯣꯔꯤ? ꯁꯤ ꯀꯣꯏꯁꯟ ꯑꯃ꯫ ꯑꯍꯨꯝꯁꯨꯕ ꯀꯣꯏꯁꯟ ꯑꯃꯁꯤꯗ ꯑꯃꯨꯛ ꯀꯔꯤ ꯂꯥꯛꯀꯦ ꯍꯥꯏꯕ ꯃꯇꯝꯗ, ꯍꯥꯏꯔꯤꯕ ꯂꯥꯏꯔꯤꯛꯁꯦ ꯃꯁꯤ ꯃꯌꯦꯛ 35, 36ꯀ ꯃꯌꯦꯛ 27ꯀꯒꯤ ꯂꯔꯥꯏ ꯑꯃ, ꯂꯥꯜ ꯑꯃ ꯀꯟꯅ ꯊꯦꯡꯅꯔꯤꯉꯩꯁꯤꯗꯩꯗ, ꯃꯌꯦꯛ 35ꯗ, 36ꯇ ꯅꯞꯇꯅ ꯂꯩꯈꯤꯕ ꯑꯩꯈꯣꯏꯒꯤ ꯂꯥꯏꯔꯤꯛ ꯌꯥꯝ ꯌꯥꯎꯔꯤꯑꯕ꯫ ꯑꯁꯤꯒꯨꯝꯕ ꯂꯥꯏꯔꯤꯛꯀꯤ ꯄꯕ꯭ꯂꯤꯁꯔ ꯑꯃꯁꯨꯡ ꯔꯥꯏꯇꯔ ꯁꯤꯒꯤꯁꯤꯡꯁꯤꯅ ꯃꯌꯦꯛ 35, 36ꯇ ꯅꯠꯇ꯭ꯔꯒꯗꯤ ꯑꯩꯈꯣꯏ ꯐꯣꯡꯕ ꯌꯥꯔꯣꯏ ꯍꯥꯏꯗꯅ ꯁꯤꯈꯥꯡ ꯈꯥꯡꯗꯅ ꯂꯩꯈꯤꯕ꯫ ꯑꯗ ꯑꯗꯨꯒꯤ ꯄ꯭ꯔꯣꯕ꯭ꯂꯦꯝ ꯑꯃ꯫ ꯑꯗꯒꯤ ꯃꯊꯪꯒꯤ ꯄ꯭ꯔꯣꯕ꯭ꯂꯦꯝ ꯑꯃꯅ, ꯁꯤꯒꯤ ꯆꯞ ꯆꯥꯅ ꯐꯣꯡꯉꯁꯤ ꯍꯥꯏꯔꯁꯤ, ꯁꯩꯔꯦꯡ ꯑꯃꯗ, ꯋꯥꯔꯦꯡ ꯑꯃꯗ, ꯈꯨꯗꯝ ꯑꯣꯏꯅ ꯍꯥꯏꯔꯕꯗ ꯈ꯭ꯋꯥꯏꯔꯥꯛꯄꯝ ꯆꯥꯎꯕ ꯍꯥꯏꯔꯁꯤ꯫ ꯈ꯭ꯋꯥꯏꯔꯥꯛꯄꯝ ꯆꯥꯎꯕꯁꯤ ꯄꯥꯏꯑꯣꯅꯤꯌꯔ ꯑꯩꯈꯣꯏꯒꯤ ꯔꯥꯏꯇꯔ ꯑꯃꯅꯤ, ꯃꯅꯤꯄꯨꯔꯒꯤ ꯌꯥꯝ ꯃꯁꯛ ꯅꯥꯏꯕ꯫ ꯆꯥꯎꯕ ꯍꯥꯏꯕ ꯕꯅꯥꯟꯁꯦ ꯍꯦꯛꯇ ꯌꯦꯡꯁꯦꯕ꯫ ꯆꯣ ꯑꯀꯥꯔꯥ ꯔꯁꯧ, ꯕꯣ ꯑꯀꯥꯔꯥ ꯏꯌꯦꯕ ꯕꯦꯡꯒꯣꯂꯤꯗ꯫ ꯕꯣ ꯑꯀꯥꯔꯥꯗꯨ ꯍꯥꯞꯀꯗ꯭ꯔꯥ ꯍꯥꯞꯄꯣꯏꯗ꯭ꯔꯥ? That is one of the most interesting question. ꯀꯔꯤꯒꯤ ꯍꯥꯏꯕ ꯃꯇꯝꯗ, ꯆꯥꯎꯕ ꯍꯥꯏꯕꯅꯦꯕ ꯄꯥꯕꯗ꯫ ꯑꯗꯨꯕꯨ ꯃꯥꯅꯗꯤ, ꯑꯏꯕ ꯃꯁꯥꯅꯗꯤ ꯕꯣ ꯑꯀꯥꯔꯥ ꯇꯥꯛꯄꯝꯃꯦꯕ꯫ ꯑꯗꯨꯗꯣ ꯍꯣꯔꯦꯟ ꯑꯩꯈꯣꯏꯅ ꯃꯤꯇꯩ ꯃꯌꯦꯛꯁꯤꯗ ꯏꯔꯛꯄ ꯃꯇꯝꯗ ꯕꯥ ꯑꯥꯇꯞ ꯍꯥꯏꯗꯣꯏꯅꯦꯕ꯫ ꯕꯥ ꯑꯥꯇꯞꯁꯤ ꯊꯝꯒꯗ꯭ꯔꯥ ꯊꯝꯃꯣꯏꯗ꯭ꯔꯥ? ꯑꯁꯤꯒꯨꯝꯕ, ꯑꯗꯒꯤ ꯑꯃꯨꯛ ꯃꯥꯒꯤ ꯃꯃꯤꯡꯗꯣ ꯇꯣꯛꯈ꯭ꯔꯣ, ꯂꯥꯏꯔꯤꯛꯀꯤ ꯃꯅꯨꯡꯗ, ꯇꯦꯛꯁꯇꯨꯒꯤ ꯃꯅꯨꯡꯗ ꯔꯥꯏꯇꯔꯗꯨꯅ ꯏꯔꯝꯕ ꯕꯅꯥꯟꯗꯣ ꯂꯥꯟꯒꯦꯔꯥ ꯆꯨꯝꯒꯦꯔꯥ, ꯃꯗꯨꯗꯣ ꯑꯦꯖ it ꯏꯁ ꯑꯗꯨꯝ ꯊꯝꯒꯗ꯭ꯔꯥ? ꯊꯝꯐꯝꯗꯤ ꯊꯣꯛꯄ꯫ ꯃꯗꯤ ꯄꯣꯏꯇꯤꯛ ꯂꯥꯏꯁꯦꯟꯁ ꯍꯥꯏꯕ ꯑꯃ ꯂꯩꯔꯤ꯫ ꯑꯗꯒꯤ ꯑꯃꯨꯛ ꯃꯗꯨꯗꯣ ꯂꯧꯊꯣꯛꯑꯒ ꯁꯤ ꯍꯥꯏꯕꯅꯤꯅ ꯑꯩꯈꯣꯏ ꯁꯨꯃꯥꯏꯅ ꯇꯧꯒꯗꯧꯅꯤ ꯍꯥꯏꯗꯅ ꯇꯧꯗꯣꯔꯤꯕ꯭ꯔꯥ? ꯁꯤꯒꯨꯝꯕꯒꯤ ꯕꯅꯥꯟꯒꯤ ꯀꯥꯡꯂꯣꯟꯁꯤꯗꯩꯗ ꯁꯣ ꯃꯦꯅꯤ ꯀꯝꯄ꯭ꯂꯦꯛꯁꯤꯇꯤ ꯃꯌꯥꯝ ꯂꯩꯕꯅꯤꯅ ꯑꯩꯈꯣꯏꯁꯤ ꯌꯦꯠꯅꯕꯁꯤ ꯂꯣꯏꯕ ꯅꯥꯏꯔꯣꯏ꯫ ꯑꯗꯨꯅ ꯃꯔꯝ ꯑꯣꯏꯔꯒ ꯇ꯭ꯔꯥꯟꯁꯂꯤꯇꯔꯦꯠ ꯇꯧꯕ ꯍꯥꯏꯕꯁꯤꯗ ꯑꯩꯈꯣꯏ ꯀꯩꯗꯧꯏ ꯍꯥꯏꯕꯗ ꯍꯔꯗꯜ ꯃꯌꯥꯝ ꯑꯃ ꯂꯩꯌꯦꯕ꯫ ꯑꯗꯨꯒꯤ ꯍꯔꯗꯜ ꯃꯌꯥꯝꯗꯨꯒꯤ ꯃꯅꯨꯡꯁꯤꯗꯩꯗ ꯑꯉꯥꯡꯁꯤꯡꯅ ꯀꯩꯗꯧꯒꯦꯗ, ꯑꯉꯥꯡꯒꯤꯁꯤꯗꯤ ꯂꯩꯒꯦ ꯂꯩꯌꯨ ꯂꯩꯔꯣꯏ ꯇꯨ, ꯑꯩꯈꯣꯏꯗꯤ ꯂꯥꯏꯔꯤꯛ ꯄꯤꯔꯣ, ꯑꯩꯈꯣꯏ ꯂꯥꯏꯔꯤꯛ ꯄꯤꯔꯣ, ꯑꯩꯈꯣꯏ ꯂꯥꯏꯔꯤꯛ ꯈꯧꯔꯥꯡꯉꯦ, ꯄꯔꯤꯈ꯭ꯌꯥ ꯀꯨꯏꯗ꯭ꯔꯦ, ꯁꯤꯅꯤ ꯗꯤꯃꯥꯟꯗꯤ꯫ ꯄꯤꯕ ꯇꯥꯕꯅꯤ꯫ ꯑꯗꯨꯕꯨ ꯃꯅꯨꯡꯗ ꯃꯔꯨꯑꯣꯏꯅ ꯑꯉꯥꯡꯁꯤꯡꯗꯨꯗꯤ ꯈꯪꯖꯄꯣꯠꯇꯦ, ꯇꯥꯛꯄꯤꯒꯗꯕꯅꯤ, ꯇꯝꯕꯤꯒꯗꯕꯅꯤ꯫ ꯑꯉꯥꯡꯁꯤꯡꯗꯨꯗ ꯑꯩꯈꯣꯏꯅ ꯐꯖꯅ ꯁꯤꯗꯤ ꯑꯩꯈꯣꯏ ꯄ꯭ꯔꯣꯕ꯭ꯂꯦꯝ ꯁꯣꯜꯕ ꯇꯧꯃꯤꯟꯅꯕ ꯑꯣꯊꯣꯔꯤꯇꯤ ꯑꯣꯏꯔꯤꯕ, ꯉꯁꯥꯏꯒꯤ ꯌꯨꯅꯤꯚꯔꯁꯤꯇꯤ ꯂꯩꯔꯤꯕ, ꯑꯗꯒꯤꯗꯤ ꯑꯩꯈꯣꯏꯒꯤ ꯗꯥꯏꯔꯦꯛꯇꯣꯔꯦꯠ ꯂꯩꯔꯤꯕ, ꯑꯗꯩ ꯁ꯭ꯇꯦꯛ ꯍꯣꯜꯗꯔ, ꯃꯔꯨꯑꯣꯏꯅ ꯁꯤꯒꯤ ꯃꯔꯝꯁꯤꯗ ꯌꯥꯝ ꯁꯦꯟꯁꯤꯇꯤꯞ ꯑꯣꯏꯅ ꯂꯩꯕꯤꯔꯤꯕ ꯁ꯭ꯇꯦꯛ ꯍꯣꯜꯗꯔꯁꯤꯡ, ꯁꯥꯇ꯭ꯔ ꯌꯨꯅꯤꯌꯟꯁꯤꯡ, ꯀꯔꯤꯁꯤꯡ, ꯃꯤꯂꯥꯟꯒꯤ ꯀꯔꯤꯒꯤ ꯂꯩꯔꯤꯕ ꯃꯌꯥꯝꯁꯦ ꯀꯣꯛ ꯆꯨꯡꯁꯤꯟꯅꯔꯀꯥꯟꯁꯤꯗꯩꯗ ꯄ꯭ꯔꯣꯕ꯭ꯂꯦꯝꯁꯦ ꯁꯣꯜꯕ ꯇꯧꯃꯤꯟꯅꯅꯕ ꯍꯥꯏꯔꯤꯕ ꯑꯩꯅ ꯍꯥꯏꯖꯔꯤꯕ ꯃꯌꯥꯝꯁꯦ꯫ ꯃꯔꯝꯗꯤ ꯍꯧꯖꯤꯛ ꯀꯩꯗꯧꯔꯦ, ꯃꯥꯁꯇꯔ ꯌꯧꯔꯛꯑꯀꯥꯟꯁꯤꯗꯩꯗ ꯃꯥꯁꯇꯔ ꯇꯝꯃꯛꯄ ꯑꯉꯥꯡ ꯑꯃꯅ ꯃꯥꯁꯇꯔ ꯍꯦꯛ ꯂꯣꯏꯔꯛꯄꯗ ꯃꯥ ꯀꯩꯗꯧꯔꯛꯀꯅꯤ ꯍꯥꯏꯕꯗ JRF net ꯊꯥꯔꯛꯀꯅꯦꯕ, UGCꯒꯤ, university ꯒ꯭ꯔꯥꯟ ꯀꯃꯤꯁꯟꯒꯤ꯫ ꯒ꯭ꯔꯦꯖꯨꯋꯦꯠ ꯂꯣꯏꯔꯕ ꯑꯉꯥꯡ ꯑꯃꯅ ꯃꯥ ꯀꯩꯗꯧꯔꯛꯀꯅꯤ, ꯁꯤꯚꯤꯜ ꯁꯥꯔꯚꯤꯁ ꯊꯥꯔꯛꯀꯅꯦꯕ꯫ ꯃꯅꯤꯄꯨꯔꯤ ꯑꯣꯞꯁꯅꯦꯜ ꯂꯧꯕꯗ ꯐꯥꯎꯕ ꯃꯤ ꯌꯥꯝ ꯌꯥꯎꯔꯤ꯫ ꯑꯗꯨꯒꯨꯝꯕ ꯁꯤꯚꯤꯜ ꯁꯥꯔꯚꯤꯁ ꯊꯥꯔꯛꯀꯗꯣꯏꯕ ꯑꯉꯥꯡꯗꯣ ꯃꯗꯨ ꯏꯟꯗꯤꯌꯥꯒꯤ ꯁꯦꯟꯇꯔꯅ ꯃꯁꯛ ꯈꯪꯗꯣꯏꯅꯦꯕ꯫ ꯁꯦꯟꯇꯔꯅ ꯍꯧꯖꯤꯛ ꯃꯁꯛ ꯈꯪꯉꯤꯁꯤꯗꯤ ꯕꯦꯡꯒꯣꯂꯤꯗ ꯏꯕꯁꯤ ꯑꯣꯏꯅ ꯌꯦꯡꯉꯦꯕ ꯆꯦꯁꯦ꯫ ꯑꯗꯣ ꯍꯧꯖꯤꯛ ꯃꯤꯇꯩ ꯃꯌꯦꯛꯇ ꯏꯔꯛꯄ ꯃꯇꯝꯁꯤꯗꯩꯗ ꯉꯁꯥꯏ ꯁꯦꯟꯇꯔꯅ ꯁꯤ ꯅꯍꯥꯟꯉꯩꯒꯤꯗꯨ ꯅꯠꯇꯦ ꯍꯥꯏꯔꯛꯄꯒꯤ ꯄꯣꯠ, ꯌꯦꯃꯧꯅꯕꯒꯤ ꯄꯣꯠ ꯑꯃ ꯂꯥꯛꯑꯣꯏꯗ꯭ꯔꯥ? ꯃꯁꯤꯒꯨꯝꯕꯁꯦ ꯂꯥꯛꯇꯅꯕ ꯑꯩꯈꯣꯏꯅ ꯑꯩꯈꯣꯏ ꯁꯦꯟꯇ꯭ꯔꯦꯜ ꯒꯣꯔꯃꯦꯟꯗ, ꯃꯅꯤꯄꯨꯔ ꯒꯣꯔꯃꯦꯟꯗ ꯏꯅꯤꯁꯤꯌꯦꯇꯤꯞ ꯂꯧꯔꯒ ꯑꯁꯤ ꯑꯩꯈꯣꯏꯒꯤ ꯃꯌꯦꯛꯁꯦ ꯁꯤ ꯑꯣꯏꯔꯦ, ꯒ꯭ꯔꯦꯖꯨꯑꯦꯁꯟ ꯊꯥꯛ ꯌꯧꯔꯦ, ꯑꯃꯁꯨꯡ ꯑꯆꯧ ꯑꯆꯧꯕ ꯃꯦꯖꯔ ꯑꯦꯛꯖꯥꯃꯤꯅꯦꯁꯟ ꯃꯌꯥꯝꯁꯤꯗ ꯔꯤꯀꯣꯛꯅꯥꯏꯖ ꯇꯧꯕꯤꯌꯨ ꯍꯥꯏꯕꯒꯤ ꯄꯣꯠ ꯑꯃ, ꯑꯩꯈꯣꯏꯒꯤ ꯏꯟꯐꯣꯔꯃꯦꯁꯟ, ꯄ꯭ꯔꯥꯌꯔ ꯏꯟꯐꯣꯔꯃꯦꯁꯟ ꯑꯃ ꯄꯤꯍꯧꯕꯅꯆꯤꯡꯕꯁꯦ ꯗꯔꯀꯥꯔ ꯑꯣꯏꯔꯛꯏꯕ꯫ ꯁꯤꯒꯨꯝꯕꯁꯦ, ꯃꯁꯤꯁꯤꯡꯁꯤ ꯑꯩꯈꯣꯏ ꯊꯣꯛꯂꯛꯑꯗꯧꯕ ꯃꯇꯝ ꯂꯩꯔꯤꯑꯅ ꯑꯩꯈꯣꯏ ꯉꯥꯏꯕ ꯌꯥꯔꯣꯏ, ꯊꯣꯛꯂꯛꯑꯗꯧꯕ ꯄꯣꯠꯅꯤ꯫ ꯑꯗꯨꯒꯤ ꯀꯩꯅꯣꯁꯦ ꯑꯩꯈꯣꯏ ꯄꯨꯟꯅ ꯍꯣꯠꯅꯒꯗꯧꯕꯁꯤꯗꯩꯗ ꯃꯤ ꯑꯃꯒꯤ ꯑꯁꯣꯏꯕꯗꯤ ꯂꯩꯅꯤ, ꯃꯔꯝꯗꯤ ꯇ꯭ꯔꯥꯟꯁꯤꯁꯟ ꯄꯦꯔꯤꯌꯗꯅꯤꯅ ꯑꯁꯣꯏꯕ ꯌꯥꯝ ꯂꯩꯅꯤ꯫ ꯂꯥꯏꯔꯤꯛ ꯍꯥꯏꯔꯒ ꯁꯄꯣꯁ ꯑꯩꯅ ꯂꯥꯏꯔꯤꯛ ꯑꯃ ꯏꯔꯦ, ꯀꯔꯤꯗ, ꯁꯩꯔꯦꯡ ꯑꯃ ꯏꯔꯦ, ꯀꯔꯤꯗ, ꯃꯤꯇꯩ ꯃꯌꯦꯛꯇ꯫ ꯑꯩꯅ ꯏꯕ ꯃꯤꯇꯩ ꯃꯌꯦꯛꯀꯤ ꯂꯥꯏꯔꯤꯛꯇꯣ ꯄ꯭ꯔꯦꯁꯀ꯭ꯔꯥꯏꯕ ꯇꯧꯈ꯭ꯔꯦ ꯇꯦꯛꯁꯕꯨꯛ ꯑꯣꯏꯅ꯫ ꯑꯗꯨ ꯑꯣꯏꯇꯥꯔꯒꯗꯤ ꯃꯗꯨꯗꯗꯤ ꯌꯦꯠꯅꯅꯤꯡꯉꯥꯏ ꯂꯩꯇ꯭ꯔꯦ꯫ ꯂꯥꯟꯒꯦꯔꯥ ꯕꯅꯥꯟ ꯂꯥꯟꯒꯦꯔꯥ ꯆꯨꯝꯒꯦꯔꯥ ꯄ꯭ꯔꯦꯁꯀ꯭ꯔꯥꯏꯕ ꯇꯧꯊꯣꯛꯈ꯭ꯔꯦ, ꯑꯩ ꯕꯅꯥꯟꯗꯣ ꯑꯗꯨꯝ ꯆꯠꯅ ꯇꯥꯕ꯫ ꯑꯗꯨ ꯅꯠꯂꯛꯇꯕꯅꯤꯅ ꯍꯥꯟꯅꯒꯤ ꯕꯦꯡꯒꯣꯂꯤꯗ ꯂꯩꯔꯝꯕꯗꯒꯤ ꯃꯤꯇꯩ ꯃꯌꯦꯛꯇ ꯑꯣꯜꯂꯛꯀꯗꯣꯏꯅꯤꯅ ꯃꯗꯨꯗ 35 ꯄꯥꯝꯃꯤ, ꯑꯗꯒꯤꯗꯤ 35 ꯅꯠꯇ꯭ꯔꯒꯁꯨ 27ꯇꯁꯨ ꯕꯅꯥꯟꯒꯤ ꯀꯔꯤꯒꯤ ꯑꯃ ꯑꯃꯒꯤ ꯃꯥꯟꯅꯗꯕ ꯈꯦꯠꯅꯕ ꯚꯦꯔꯥꯏꯇꯤꯁ ꯃꯌꯥꯝꯁꯦ ꯊꯣꯛꯂꯛꯀꯗꯣꯏꯅꯤ꯫ ꯑꯗꯨ ꯊꯣꯛꯂꯛꯄꯗꯣ ꯃꯁꯤ ꯌꯥꯝꯅ ꯁ꯭ꯇꯤꯛ ꯇꯧꯔꯒ ꯐꯦꯅꯦꯇꯤꯛ ꯑꯣꯏꯗꯕ, ꯌꯦꯠꯂꯒ ꯂꯩꯇꯕ, ꯃꯗꯨ ꯃꯇꯝꯒꯤ ꯃꯇꯨꯡ ꯏꯟꯅ ꯑꯉꯥꯡꯁꯤꯡꯅ ꯄꯥꯝꯃꯤꯕꯗꯣ ꯑꯩꯈꯣꯏ ꯑꯉꯥꯡꯁꯤꯡꯅ ꯑꯩꯈꯣꯏꯒꯤ ꯃꯕꯨꯛ ꯂꯥꯝꯃꯤꯕꯗꯣ, ꯃꯗꯨꯗꯣ ꯑꯩꯈꯣꯏ ꯏꯟꯕꯤꯕ, ꯃꯕꯨꯛ ꯈꯔ ꯊꯜꯂꯛꯑꯀꯥꯟꯗ ꯁꯤ ꯍꯥꯎꯏ, ꯁꯤ ꯍꯥꯎꯇꯦ꯫ ꯃꯔꯝꯗꯤ ꯑꯩꯅ ꯅꯨꯃꯤꯠ 5ꯅꯤ ꯆꯥꯛ ꯆꯥꯔꯛꯇ꯭ꯔꯀꯥꯟꯗ ꯑꯩꯈꯣꯏ ꯁꯧꯒꯤ ꯊꯣꯡꯕ ꯑꯣꯏꯒꯦꯔꯥ, ꯑꯃ ꯑꯣꯏꯒꯦꯔꯥ, ꯆꯖꯤꯛ ꯑꯣꯏꯒꯦꯔꯥ, ꯆꯅꯥꯏ ꯑꯣꯏꯒꯦꯔꯥ, ꯄꯨꯡꯆꯥꯗ ꯆꯥꯁꯤꯜꯂ ꯄꯨꯛ ꯊꯜꯂ, ꯄꯨꯛ ꯊꯜꯂꯕ ꯃꯇꯨꯡꯗꯗꯤ ꯀꯔꯤ ꯏꯟꯖꯥꯡꯅꯣ ꯉꯁꯤꯒꯤꯁꯤ ꯈꯔ ꯍꯥꯏꯗꯅ ꯐꯔꯛꯀꯅꯤ ꯍꯥꯏꯕ꯫ ꯏꯟꯖꯥꯡ ꯍꯥꯎꯇꯕꯗꯣ, ꯍꯥꯎꯏ ꯍꯥꯎꯇꯦ ꯑꯁꯤ ꯊꯤꯅꯁꯤ꯫ ꯑꯍꯥꯟꯕꯒꯤ ꯄꯨꯛ ꯊꯟꯗ꯭ꯔꯤꯉꯩ ꯃꯇꯝ, ꯑꯉꯥꯡꯅ ꯗꯤꯃꯥꯟ ꯇꯧꯔꯛꯄ ꯃꯇꯝꯗꯗꯤ ꯏꯟꯖꯥꯡ ꯍꯥꯎꯏ ꯍꯥꯎꯇꯦꯒꯤ ꯐꯦꯁꯇꯨꯗ ꯂꯩꯈꯤꯒꯨꯝꯁꯤ ꯍꯥꯏꯅꯤꯡꯉꯦꯕ꯫ ꯌꯥꯝ ꯅꯨꯡꯉꯥꯏꯖꯩ꯫ ꯑꯩꯈꯣꯏ ꯍꯥꯏꯕꯤꯔꯤꯕꯁꯤ ꯉꯁꯥꯏꯒꯤ ꯑꯃꯒ ꯑꯃꯒ ꯆꯌꯦꯠꯅꯗꯅ ꯌꯦꯠꯅꯕꯒꯤ ꯃꯍꯨꯠꯇ ꯍꯥꯟꯅ ꯄ꯭ꯔꯥꯏꯌꯣꯔꯤꯇꯤꯗꯨ ꯑꯉꯥꯡꯁꯤꯡꯒꯤ ꯐꯪꯒꯗꯧꯕ, ꯃꯣꯏ ꯐꯪꯗ꯭ꯔꯤꯕ ꯇꯦꯛꯁ ꯕꯨꯛꯁꯤꯡꯗꯨ ꯐꯪꯅꯅꯕ ꯀꯔꯤꯒꯨꯝꯕ ꯈꯔꯗꯤ ꯑꯩꯈꯣꯏ ꯐꯤꯗꯤꯡ ꯄꯤꯁꯤ ꯍꯥꯏꯕꯅꯤ꯫ ꯑꯣꯖꯥ ꯁꯥꯗꯣꯝꯕꯒꯤ ꯋꯥꯈꯜꯂꯣꯟ ꯌꯥꯝꯅ ꯐꯖꯩ꯫ ꯑꯗꯨ ꯃꯔꯛꯁꯤꯗ ꯑꯣꯖꯥ, ꯑꯩꯈꯣꯏ ꯑꯣꯖꯥ ꯕꯤꯔꯦꯟꯗ ꯂꯥꯛꯆꯅꯤꯡꯕꯁꯤ, ꯍꯧꯖꯤꯛꯁꯤ ꯑꯣꯖꯥꯅꯁꯨ ꯍꯥꯏꯕꯤꯔꯤ, ꯇꯦꯛꯁ ꯕꯨꯛꯇꯒꯤ ꯑꯣꯟꯊꯣꯔꯛꯄ ꯃꯌꯦꯛ, ꯑꯣꯟꯊꯣꯔꯛꯄ ꯃꯇꯝꯗ ꯁ꯭ꯄꯦꯂꯤꯡꯒꯤ ꯃꯤꯁꯇꯦꯛꯁ, ꯏꯔꯔ ꯈꯔ ꯂꯩꯕꯁꯨ ꯌꯥꯏ ꯍꯥꯏ꯫ ꯑꯗꯒꯤ ꯑꯇꯣꯞꯄ ꯑꯃꯅ ꯉꯁꯥꯏꯒꯤ ꯂꯥꯏꯔꯤꯛꯁꯤ ꯐꯣꯡꯕ ꯃꯇꯝꯗ ꯍꯥꯟꯅꯒꯤ ꯃꯌꯦꯛꯀꯤ ꯃꯇꯥꯡꯗ ꯆꯌꯦꯠꯅꯕꯗꯤ, ꯆꯌꯦꯠꯅꯕꯃꯛꯇꯤ ꯑꯩꯃꯛꯇꯤ ꯍꯥꯏꯖꯔꯔꯣꯏ, ꯑꯁꯤꯒꯨꯝꯕ ꯑꯩꯈꯣꯏꯒꯤ ꯆꯌꯦꯠꯅꯕꯒꯨꯝꯕ ꯈꯔ ꯊꯣꯛꯄ, ꯁ꯭ꯄꯦꯂꯤꯡꯒꯤ ꯃꯇꯥꯡꯗ ꯀꯔꯤꯒꯨꯝꯕ ꯈꯔ ꯊꯣꯛꯏ ꯍꯥꯏꯕꯒꯤ ꯋꯥꯐꯝ ꯑꯃꯁꯨ ꯄꯨꯈꯠꯄꯤꯔꯛꯂꯤ ꯑꯣꯖꯥꯁꯤꯡꯒꯤ ꯃꯔꯛꯇꯒꯤ꯫ ꯑꯗꯨ ꯃꯇꯥꯡꯗ ꯑꯦꯁ ꯑꯦ ꯃꯤꯂꯥꯜꯒꯤ, ꯃꯤꯂꯥꯜꯅꯁꯨ ꯑꯌꯥꯝꯕ ꯄ꯭ꯔꯦꯁꯔ ꯇꯧꯔꯒ ꯉꯁꯤꯐꯥꯎꯗ ꯃꯌꯦꯛꯀꯤ ꯈꯣꯡꯐꯝꯁꯤ ꯂꯥꯛꯄꯗꯒꯤ ꯂꯥꯏꯔꯤꯛꯀꯤ ꯈꯣꯡꯐꯝꯁꯤ ꯉꯁꯤꯐꯥꯎꯗ ꯌꯧꯁꯤꯜꯂꯛꯄꯅꯤ ꯍꯥꯏꯕꯁꯤꯃꯗꯤ ꯍꯥꯏꯃꯟꯕ ꯊꯣꯛꯑꯔꯣꯏ, ꯁꯦꯡꯅ ꯍꯥꯏꯖꯔꯕꯗ꯫ ꯑꯗꯨꯕꯨ ꯁꯥꯏꯠꯁꯤꯗ ꯍꯥꯏꯔꯤꯕ ꯀꯟꯗꯤꯁꯟ ꯍꯧꯖꯤꯛꯀꯤ ꯁ꯭ꯇꯦꯖꯁꯤ ꯌꯧꯔꯛꯄ ꯃꯇꯝꯗ ꯃꯤꯂꯥꯜꯅ ꯂꯧꯔꯛꯏꯕ ꯔꯣꯜꯗꯨꯅ ꯐꯖꯅ ꯑꯗꯨꯗꯤ ꯇꯣꯉꯥꯟꯅ ꯊꯝꯈ꯭ꯔꯒ ꯐꯪꯗ꯭ꯔꯤꯕ, ꯂꯥꯏꯔꯤꯛ ꯐꯪꯗ꯭ꯔꯤꯕ ꯃꯇꯥꯡꯁꯤꯗ ꯑꯣꯖꯥ ꯃꯤꯂꯥꯜꯒꯤ ꯃꯥꯏꯀꯩꯗꯒꯤ ꯀꯔꯝ ꯀꯔꯝꯕ ꯄ꯭ꯔꯦꯁꯔ ꯅꯠꯇ꯭ꯔꯒ ꯀꯔꯝ ꯀꯔꯝꯕ ꯏꯅꯤꯁꯤꯌꯦꯇꯤꯞ ꯂꯧꯕꯤꯕ ꯂꯩꯔꯦ, ꯑꯗꯨꯒ ꯀꯔꯤ ꯀꯔꯤ ꯑꯦꯛꯁꯟ ꯄ꯭ꯂꯥꯟ, ꯍꯥꯏꯕꯗꯤ ꯑꯦꯖꯤꯇꯦꯁꯟ ꯅꯠꯇꯕꯗ ꯐꯅꯅꯕꯒꯤꯗꯃꯛꯇ ꯀꯔꯤ ꯀꯔꯤ ꯑꯦꯛꯁꯟ ꯄ꯭ꯂꯥꯟ ꯂꯩꯔꯦ, ꯈꯔ ꯍꯥꯏꯕꯤꯌꯨ ꯑꯣꯖꯥ꯫ ꯐꯅꯤ꯫ ꯑꯩꯈꯣꯏ ꯃꯤꯂꯥꯜꯒꯤ ꯃꯥꯏꯀꯩꯗꯒꯤꯗꯤ ꯑꯩꯈꯣꯏꯅ ꯊꯝꯖꯅꯤꯡꯕ ꯋꯥꯐꯝꯁꯤ, ꯑꯩꯈꯣꯏꯒꯤ ꯍꯧꯖꯤꯛ ꯍꯧꯖꯤꯛ ꯇꯦꯛꯁ ꯕꯨꯛꯁꯤ ꯐꯪꯗ꯭ꯔꯦ ꯍꯥꯏꯅ ꯍꯧꯖꯤꯛꯁꯤ ꯃꯍꯩꯔꯣꯏꯁꯤꯡꯅꯁꯨ ꯋꯥꯀꯠ ꯃꯤꯐꯝ ꯆꯠꯊꯕ ꯍꯧꯔꯛꯑꯦ꯫ ꯃꯤꯂꯥꯜꯅ ꯍꯥꯏꯖꯅꯤꯡꯕꯗꯤ, ꯋꯥꯀꯠ ꯃꯤꯐꯝꯁꯤ ꯐꯝꯗ꯭ꯔꯤꯉꯩꯒꯤ ꯃꯃꯥꯡꯗ ꯑꯣꯅꯔꯦꯕꯜ ꯏꯖꯨꯀꯦꯁꯟ ꯃꯤꯅꯤꯁꯇꯔꯒꯁꯨ ꯃꯃꯥꯡꯗ ꯑꯩꯈꯣꯏ ꯍꯥꯏꯖꯕ ꯂꯩꯈ꯭ꯔꯦ꯫ ꯃꯁꯥꯃꯛꯀꯤ ꯑꯣꯐꯤꯁꯇ ꯆꯠꯆꯔꯒ ꯍꯥꯏꯔꯤꯕ ꯇꯦꯛꯁ ꯕꯨꯛ ꯑꯁꯤ ꯇꯝꯅ ꯂꯥꯏꯔꯤꯛꯁꯤ ꯐꯪꯂꯣꯏꯗꯕꯒꯤ, ꯐꯪꯗ꯭ꯔꯦ ꯍꯥꯏꯕꯒꯤ ꯄ꯭ꯔꯣꯕ꯭ꯂꯦꯝꯁꯦ ꯊꯣꯔꯛꯀꯗꯧꯔꯦ꯫ ꯑꯗꯨꯅ ꯁꯥꯔꯅ ꯃꯁꯤ ꯈꯤꯇꯪ, ꯄ꯭ꯔꯣꯕ꯭ꯂꯦꯝꯁꯤ ꯈꯤꯇꯪ ꯁꯣꯜꯞ ꯇꯧꯅꯅꯕ ꯃꯁꯤ ꯑꯃꯨꯛꯇ ꯍꯣꯠꯅꯃꯤꯟꯅꯁꯤ ꯍꯥꯏꯕ ꯀꯥꯟꯗ ꯑꯩꯈꯣꯏ ꯏꯖꯨꯀꯦꯁꯟ ꯃꯤꯅꯤꯁꯇꯔꯅ ꯈꯤꯇꯪꯁꯨ ꯀꯣꯝꯊꯣꯛꯄꯒꯨꯝꯕ, ꯑꯩꯈꯣꯏꯒꯤ ꯂꯦꯡꯒ꯭ꯋꯦꯖꯀꯤ ꯑꯩꯈꯣꯏꯒꯤ ꯑꯣꯖꯥ ꯃꯍꯥꯕꯤꯔꯒ ꯇꯥꯟꯅꯔꯒ ꯇꯧꯕꯒꯤ ꯑꯄꯥꯝꯕꯁꯨ ꯃꯇꯝꯗꯨꯗ ꯂꯩꯈꯤ꯫ ꯑꯗꯨꯕꯨ ꯑꯩꯈꯣꯏꯅ ꯍꯥꯏꯖꯅꯤꯡꯕꯗꯤ, ꯍꯧꯖꯤꯛ ꯍꯧꯖꯤꯛ ꯇꯦꯛꯁ ꯐꯪꯗ꯭ꯔꯦ, ꯇꯝꯅ ꯂꯥꯏꯔꯤꯛꯁꯦ ꯐꯪꯗ꯭ꯔꯦꯅ ꯑꯩꯈꯣꯏꯅ ꯍꯧꯖꯤꯛ ꯍꯧꯖꯤꯛ ꯇꯧꯔꯤꯕ ꯊꯕꯛꯁꯦ, ꯑꯩꯈꯣꯏ ꯍꯥꯟꯅ ꯃꯃꯥꯡꯉꯩꯗꯒꯤ ꯍꯧꯅ ꯂꯝꯗꯝꯁꯤꯗ ꯂꯩꯔꯤꯕ ꯂꯩꯉꯥꯛ ꯑꯣꯏꯔꯒꯁꯨ, ꯗꯤꯄꯥꯔꯠꯃꯦꯟ ꯑꯣꯏꯔꯒꯁꯨ, ꯃꯥ ꯀꯅꯥꯒꯨꯝꯕ ꯈꯔꯅ ꯀꯔꯤꯒꯨꯝꯕ ꯄꯣꯠ ꯑꯃ, ꯍꯧꯖꯤꯛ ꯂꯥꯏꯔꯤꯛꯁꯦ ꯆꯍꯤꯁꯦ 2006ꯇꯒꯤ ꯑꯩꯈꯣꯏ ꯃꯩꯇꯩ ꯃꯌꯦꯛꯁꯦ ꯇꯝꯕ ꯍꯧꯔꯛꯄꯅꯤ꯫ ꯑꯗꯨꯅ 2006ꯇꯒꯤ ꯃꯊꯪ, ꯃꯊꯪ, ꯃꯊꯪ ꯁ꯭ꯇꯦꯞꯁꯦ ꯑꯩꯈꯣꯏ ꯂꯥꯛꯀꯗꯧꯔꯦ ꯍꯥꯏꯁꯦ ꯂꯩꯉꯥꯛꯅꯁꯨ ꯍꯥꯟꯅ ꯈꯪꯐꯝ ꯊꯣꯛꯄꯅꯦ꯫ ꯑꯗꯨ ꯑꯣꯏꯕ ꯇꯥꯔꯒꯗꯤ ꯍꯧꯈꯤꯕ 2016ꯗ 12ꯁꯤ ꯍꯧꯖꯤꯛ ꯊꯥꯈ꯭ꯔꯦ ꯑꯩꯈꯣꯏ ꯃꯩꯇꯩ ꯃꯌꯦꯛꯅ꯫ 12ꯁꯤ ꯊꯥꯗ꯭ꯔꯤꯉꯩꯒꯤ ꯃꯃꯥꯡꯗ, 12ꯁꯤ ꯃꯊꯪ ꯆꯍꯤꯗ 2017ꯗ ꯁꯣꯏꯗꯅ BA first ꯁꯦꯃꯤꯁꯇꯔꯗ ꯑꯩꯈꯣꯏ MIL subject ꯁꯣꯏꯗꯅ ꯇꯝꯃꯅꯤ ꯍꯥꯏꯕꯁꯤ, ꯃꯁꯤ ꯈꯪꯗꯕꯒꯨꯝꯕ, ꯑꯗꯨꯒ ꯈꯪꯗꯕꯔꯥ ꯅꯠꯇ꯭ꯔꯒꯅ ꯑꯩꯈꯣꯏꯅ ꯉꯁꯥꯏꯒꯤ ꯇꯨꯝꯁꯤꯜꯂꯒ ꯍꯥꯏꯇꯥꯔꯦ, ꯄꯪꯁꯤꯟꯅꯔꯒ ꯂꯩꯕ ꯑꯃ, ꯑꯗꯒꯤ ꯑꯃꯅ ꯍꯧꯖꯤꯛ ꯊꯣꯛꯏꯕ ꯄꯣꯠ ꯃꯌꯥꯝꯁꯦ ꯑꯩꯈꯣꯏꯒꯤ ꯃꯤꯇꯩ ꯃꯌꯦꯛꯁꯤꯕꯨ ꯆꯥꯎꯈꯠꯍꯟꯅꯤꯡꯗꯕꯗꯒꯤ ꯂꯝꯗꯝꯁꯤꯒꯤ ꯂꯩꯃꯥꯏꯁꯤꯗꯒꯤ ꯃꯨꯠꯊꯠꯂꯒꯦꯅ ꯈꯟꯕ ꯈꯔ ꯍꯥꯏꯔꯤꯕ ꯃꯅꯨꯡꯒꯤ ꯄꯣꯠꯁꯤꯗ ꯂꯧ ꯈꯔ ꯌꯥꯎꯔꯕ ꯍꯥꯏꯕꯁꯦ ꯑꯩꯈꯣꯏ ꯃꯤꯂꯥꯜꯅ ꯌꯥꯝꯅ ꯆꯤꯡꯅꯩꯌꯦꯕ꯫ ꯑꯗꯨꯕꯨ ꯃꯤꯂꯥꯜꯅ ꯍꯧꯖꯤꯛ ꯍꯧꯖꯤꯛ ꯆꯪꯁꯤꯜꯂꯤꯕ, ꯍꯧꯖꯤꯛ ꯍꯧꯖꯤꯛ ꯊꯣꯛꯏꯕ ꯋꯥꯊꯣꯛꯁꯤꯗꯗꯤ ꯑꯩꯈꯣꯏꯅ ꯄꯣꯏꯟ ꯈꯔꯁꯨ ꯑꯩꯈꯣꯏꯅ ꯊꯤꯒꯠꯆꯩ꯫ ꯍꯥꯏꯔꯤꯕ ꯄꯣꯏꯟꯁꯤꯡ ꯑꯁꯤ ꯑꯩꯈꯣꯏꯅ ꯊꯤꯒꯠꯆꯕ ꯃꯇꯝꯗ ꯂꯦꯡꯒ꯭ꯋꯦꯖ ꯗꯥꯏꯔꯦꯛꯇꯣꯔꯦꯠꯅꯦ, ꯑꯩꯈꯣꯏꯒꯤ ꯌꯨꯅꯤꯚꯔꯁꯤꯇꯤꯅꯦ, ꯑꯗꯒꯤ ꯂꯥꯏꯔꯤꯛꯁꯤꯕꯨ ꯐꯣꯡꯕꯤꯔꯤꯕ ꯄꯕ꯭ꯂꯤꯁꯔꯁꯤꯡꯗꯨꯅꯦ, ꯃꯤꯌꯥꯝꯗ ꯐꯝꯍꯟꯒꯗꯧꯔꯤꯕ ꯑꯩꯈꯣꯏ ꯄꯕ꯭ꯂꯤꯁꯔꯁꯤꯡꯗꯨꯒ ꯄꯣꯠꯁꯤ ꯑꯍꯨꯝ ꯃꯔꯤ ꯂꯩꯔꯝꯃꯦꯕ, ꯑꯃꯈꯛꯇꯅ ꯑꯣꯏꯔꯝꯗ꯭ꯔꯦꯕ꯫ ꯑꯗꯨꯕꯨ ꯑꯩꯈꯣꯏꯅ ꯍꯥꯏꯖꯅꯤꯡꯕꯗꯤ, ꯑꯩꯈꯣꯏꯅ ꯃꯤꯂꯥꯜꯅ ꯍꯥꯏꯖꯅꯤꯡꯕꯗꯤ, ꯑꯩꯈꯣꯏꯗꯤ ꯄ꯭ꯔꯦꯁꯔ ꯒ꯭ꯔꯨꯞꯅꯦꯕ꯫ ꯑꯩꯈꯣꯏ ꯇꯛꯁꯟꯖꯕꯅꯦꯕ꯫ ꯂꯝꯗꯝꯁꯤꯗ, ꯈꯨꯟꯅꯥꯏꯁꯤꯗ ꯑꯩꯈꯣꯏꯒꯤ ꯃꯌꯦꯛ, ꯂꯣꯟ ꯃꯌꯦꯛꯁꯦ ꯃꯥꯡꯈꯤꯗꯧꯔꯕ ꯃꯌꯦꯛ ꯑꯁꯤꯕꯨ ꯀꯟꯅꯕꯒꯤꯗꯃꯛꯇ ꯃꯤꯂꯥꯜꯅ ꯀꯟꯅ ꯋꯥꯅ ꯍꯣꯠꯅꯖꯔꯛꯄꯅꯦꯕ꯫ ꯃꯔꯝ ꯑꯗꯨꯅ ꯉꯁꯥꯏꯒꯤ ꯄꯣꯠ ꯃꯌꯥꯝꯁꯦ ꯑꯩꯈꯣꯏꯅ ꯃꯤꯂꯥꯜꯅ ꯍꯣꯠꯅꯖꯔꯛꯏꯕ ꯄꯣꯠ ꯃꯌꯥꯝꯁꯦ ꯑꯔꯦꯝꯕꯗ ꯃꯇꯝꯁꯤꯗ ꯑꯩꯈꯣꯏꯅ ꯃꯥꯡꯍꯟꯒꯗꯕꯒꯤ ꯄꯣꯠ ꯈꯔꯁꯨ ꯑꯩꯈꯣꯏꯅꯁꯨ ꯎꯕꯁꯨ ꯐꯪꯕ ꯁꯣꯏꯗꯅ꯫ ꯃꯔꯝꯗꯤ ꯀꯩꯅꯣꯗ ꯉꯁꯥꯏꯒꯤ ꯑꯩꯈꯣꯏ ꯑꯣꯖꯥ ꯃꯥꯕꯤꯅꯒ ꯍꯥꯏꯕꯤꯈꯤꯕ, ꯉꯁꯥꯏꯒꯤ ꯑꯣꯖꯥꯅꯁꯨ ꯍꯥꯏꯕꯤꯈꯤꯕ, ꯃꯩ 35ꯒꯤ ꯄ꯭ꯔꯦꯁꯔ ꯂꯥꯛꯄ, 35ꯒꯁꯨ ꯂꯥꯏꯔꯤꯛꯁꯦ ꯍꯥꯏꯔꯤꯕ ꯏꯈꯤꯕ ꯄꯕ꯭ꯂꯤꯁꯔꯗꯨꯅ ꯏꯔꯣꯏ ꯍꯥꯏꯔꯛꯄ꯫ ꯃꯌꯦꯛ 27ꯗ ꯁꯔꯀꯥꯔꯅ ꯂꯦꯞꯄꯤꯕ ꯒꯦꯖꯦꯠꯇ ꯌꯥꯎꯔꯤꯕ ꯃꯌꯦꯛꯁꯤ ꯅꯠꯇꯅ 35ꯗ ꯇꯧꯒꯦ ꯍꯥꯏꯕ꯫ ꯁꯤꯒꯨꯝꯕ ꯃꯌꯥꯝꯁꯤꯅ ꯑꯌꯦꯠꯄꯁꯦ ꯁꯨꯝ ꯂꯥꯛꯑꯦꯕ ꯍꯧꯖꯤꯛꯁꯦ꯫ ꯑꯗꯨꯅ ꯃꯤꯂꯥꯜꯅ ꯈꯟꯖꯔꯤꯁꯦ ꯍꯧꯖꯤꯛꯁꯦ ꯑꯩꯈꯣꯏꯗ ꯃꯅꯨꯡꯗ ꯀꯔꯤꯒꯨꯝꯕ ꯂꯝꯗꯝꯁꯤꯗꯒꯤ ꯃꯌꯦꯛꯁꯦ ꯍꯧꯖꯤꯛ 27 ꯁꯔꯀꯥꯔꯅ 1980ꯗ ꯒꯦꯖꯦꯠꯇ ꯌꯥꯎꯈꯤꯕ, ꯐꯣꯡꯈꯤꯕ ꯃꯌꯦꯛꯁꯤꯕꯨ ꯃꯨꯠꯊꯠꯅꯕꯒꯤ ꯃꯅꯨꯡꯗ ꯀꯔꯤꯒꯨꯝꯕ ꯂꯥꯡꯂꯧ ꯑꯃ ꯇꯧꯅꯕ꯭ꯔꯥ ꯍꯥꯏꯕꯁꯦ ꯑꯩꯈꯣꯏ ꯃꯤꯂꯥꯜꯒꯤ ꯃꯥꯏꯀꯩꯗꯒꯤ ꯃꯁꯤ ꯑꯩꯈꯣꯏ ꯊꯝꯖꯅꯤꯡꯉꯤ꯫ ꯑꯗꯨꯒ ꯆꯍꯤꯁꯤ ꯑꯩꯈꯣꯏꯅ 2017ꯗ ꯒ꯭ꯔꯦꯖꯨꯋꯦꯠꯀꯤ ꯑꯩꯈꯣꯏ BAꯒꯤ ꯐꯥꯔꯁ ꯁꯦꯃꯤꯁꯇꯔꯗ MIL ꯇꯝꯃꯅꯤ ꯍꯥꯏꯕꯁꯤ ꯆꯍꯤ 2 ꯋꯥꯠꯂꯤꯉꯩꯗꯒꯤ, 3 ꯋꯥꯠꯂꯤꯉꯩꯗꯒꯤ ꯃꯁꯤꯒꯤ ꯄꯣꯠ ꯃꯌꯥꯝꯁꯤ ꯍꯧꯖꯤꯛ ꯋꯥꯔꯤꯕ, ꯕꯅꯥꯟꯒꯤ, ꯑꯗꯨꯒꯤ ꯑꯗꯥꯒꯤ, ꯉꯁꯥꯏ ꯄꯕ꯭ꯂꯤꯁꯔꯒꯤ ꯋꯥꯔꯤꯕ, ꯂꯧꯔꯤꯕ ꯃꯌꯥꯝꯁꯦ ꯆꯍꯤ 2ꯒꯤ ꯃꯃꯥꯡꯗꯒꯤ ꯃꯁꯤ ꯄ꯭ꯂꯥꯟ ꯇꯧꯕꯤꯔꯝꯕ ꯑꯣꯏꯔꯒꯗꯤ꯫ ꯇꯁꯦꯡꯅ ꯍꯥꯏꯔꯀꯥꯟꯗ ꯑꯣꯖꯥ ꯕꯤꯔꯦꯟ ꯍꯥꯏꯕꯤꯔꯤꯁꯤ ꯌꯥꯝꯅ ꯁꯥꯡꯂꯕ 2006ꯇꯒꯤ ꯃꯩꯇꯩ ꯃꯌꯦꯛꯁꯦ ꯆꯠꯅꯕ ꯍꯧꯈ꯭ꯔꯕꯅꯤ꯫ ꯀꯣꯂꯦꯖ, ꯁ꯭ꯀꯨꯜꯁꯤꯒ ꯇꯝꯕ ꯍꯧꯔꯒ ꯃꯊꯪ ꯃꯊꯪ ꯂꯥꯛꯄꯗꯨꯅ ꯆꯍꯤ ꯌꯥꯝ ꯁꯥꯡꯉꯕ ꯆꯍꯤ 11, 12ꯒꯤ ꯁ꯭ꯇꯦꯖꯁꯤ ꯂꯥꯛꯑ ꯃꯇꯨꯡꯁꯤꯗ ꯍꯧꯖꯤꯛ ꯐꯥꯎꯕꯗ ꯂꯥꯏꯔꯤꯛ ꯐꯪꯗꯦ, ꯂꯥꯏꯔꯤꯛ ꯐꯪꯍꯟꯗ꯭ꯔꯤꯕꯁꯤ ꯇꯣꯉꯥꯟꯕ ꯑꯁꯣꯏꯕ ꯑꯃ ꯂꯩꯕ꯭ꯔꯥ ꯍꯥꯏꯕ ꯋꯥꯐꯝꯗꯨꯁꯨ ꯑꯣꯖꯥ ꯕꯤꯔꯦꯟꯅ ꯊꯝꯕꯤꯅꯤꯡꯕ ꯃꯥꯜꯂꯦ꯫ ꯑꯗꯨ ꯃꯇꯥꯡꯗ ꯑꯣꯖꯥ ꯃꯍꯥꯕꯤꯔꯗ ꯂꯥꯛꯁꯤꯟꯗꯤ, ꯑꯦꯁ ꯑꯦ ꯑꯩꯈꯣꯏꯒꯤ ꯑꯣꯊꯣꯔꯤꯇꯤ ꯍꯥꯏꯕ ꯇꯥꯔꯦ, ꯄꯨꯝꯅꯃꯛꯀꯤ ꯂꯩꯉꯥꯛꯀꯤ ꯑꯣꯏꯕ ꯑꯗꯨꯃꯛꯇꯤ ꯍꯥꯏꯖꯕ ꯅꯠꯇ꯭ꯔꯒꯁꯨ ꯑꯦꯁ ꯑꯦ ꯗꯤꯄꯥꯔꯠꯃꯦꯟꯇꯦꯜ ꯍꯦꯗ ꯑꯃ ꯑꯣꯏꯅ ꯍꯥꯏꯔꯤꯕ ꯈꯣꯡꯖꯪꯁꯤ ꯍꯧꯖꯤꯛ ꯑꯣꯖꯥꯅꯁꯨ ꯇꯣꯉꯥꯟ ꯇꯣꯉꯥꯟꯕ ꯋꯥꯐꯝꯁꯤꯡ ꯊꯝꯕꯤꯔꯤ, ꯍꯥꯏꯕꯗꯤ ꯇꯣꯉꯥꯟ ꯇꯣꯉꯥꯟꯕ ꯑꯩꯈꯣꯏ ꯈꯟꯅꯒꯗꯧꯕ, ꯅꯩꯅꯒꯗꯧꯕ ꯈꯔ ꯋꯥꯠꯂꯤ ꯍꯥꯏꯕ ꯋꯥꯐꯝ ꯂꯩ꯫ ꯑꯗꯨꯕꯨ ꯃꯤꯂꯥꯟꯅ ꯍꯥꯏꯕꯤꯔꯤꯕ ꯄꯣꯏꯟꯠꯁꯤꯗ ꯀꯔꯤꯒꯨꯝꯕ ꯆꯤꯡꯅꯗꯕ ꯉꯝꯗꯦꯅ ꯍꯥꯏꯕ ꯋꯥꯐꯝꯁꯤꯗ ꯑꯩꯈꯣꯏꯒꯤ ꯂꯦꯡꯒ꯭ꯋꯦꯖ ꯏꯝꯄ꯭ꯂꯤꯃꯦꯟꯇꯦꯁꯟ ꯁꯦꯜꯒꯤ ꯃꯇꯥꯡꯗ ꯋꯥꯈꯜꯂꯣꯟꯗ ꯀꯔꯤ ꯋꯥꯐꯝ ꯍꯥꯏꯕꯤꯅꯤꯡꯉꯤ ꯃꯁꯦ? ꯃꯁꯤ ꯁꯨꯃꯥꯏꯅ ꯇꯧꯋꯤ꯫ ꯃꯌꯦꯛ 35ꯒꯤ ꯑꯗꯨꯒ 27ꯀꯤ ꯂꯩꯕꯁꯤ, ꯃꯁꯤꯒꯤ ꯄ꯭ꯔꯣꯕ꯭ꯂꯦꯝꯁꯦ ꯍꯧꯖꯤꯛ ꯀꯔꯤꯝꯐꯥꯎ ꯂꯩꯇꯦ꯫ ꯁꯔꯀꯥꯔꯒꯤ ꯑꯣꯏꯅꯗꯤ ꯑꯩꯈꯣꯏꯒꯤ ꯁꯣꯛ 1980ꯗ ꯂꯦꯞꯈ꯭ꯔꯤꯕ ꯃꯌꯦꯛ 27 ꯍꯥꯏꯅ ꯈꯪꯅꯕ ꯃꯌꯦꯛꯁꯦ, ꯃꯥꯒꯤ ꯀꯦꯔꯦꯛꯇꯔꯗꯤ 56ꯅꯤ꯫ ꯍꯥꯏꯔꯤꯕ ꯃꯌꯦꯛꯁꯦ ꯑꯗꯨꯝ ꯃꯁꯤ ꯉꯥꯛꯇꯅꯤ ꯇꯧꯔꯤꯁꯦ꯫ ꯍꯧꯖꯤꯛꯐꯥꯎꯗ 12 ꯐꯥꯎ ꯇꯧꯔꯤꯕ ꯑꯃꯗꯤ ꯒ꯭ꯔꯦꯖꯨꯋꯦꯠ ꯂꯦꯚꯦꯜ ꯂꯥꯛꯏꯁꯦ ꯑꯗꯨ ꯉꯥꯛꯇꯅꯤ꯫ ꯁꯤꯗꯩ ꯍꯦꯟꯕ ꯀꯩꯁꯨ ꯂꯩꯇꯦ꯫ ꯑꯗꯨ ꯀꯣꯔꯠꯇ ꯆꯌꯦꯠꯅꯕ ꯂꯩꯇꯦ, ꯑꯃ ꯂꯩꯇꯦ, ꯂꯣꯏꯅꯃꯛ ꯑꯦꯕ꯭ꯔꯤꯊꯤꯡ ꯀ꯭ꯂꯤꯌꯥꯔꯅꯤ꯫ ꯑꯗꯨꯗ ꯍꯧꯖꯤꯛ ꯑꯩꯈꯣꯏꯅ ꯍꯥꯏꯒꯗꯕꯁꯤ, ꯂꯥꯛꯏꯕ ꯄꯣꯠꯁꯤꯗ ꯑꯩꯈꯣꯏꯅ ꯌꯥꯝ ꯀꯝꯄ꯭ꯂꯦꯛꯁ ꯑꯣꯏꯕ ꯄ꯭ꯔꯣꯕ꯭ꯂꯦꯝꯅꯤ ꯂꯩꯔꯤꯁꯦ꯫ ꯀꯝꯄ꯭ꯂꯦꯛꯁ ꯑꯣꯏꯕ ꯄ꯭ꯔꯣꯕ꯭ꯂꯦꯝꯅꯤ ꯍꯥꯏꯕꯗꯤ ꯀꯩꯅꯣ ꯍꯥꯏꯕꯕꯨ, ꯌꯥꯝꯅ ꯁ꯭ꯃꯨꯠ ꯑꯣꯏꯗꯕ, ꯑꯩꯈꯣꯏꯒꯤ ꯃꯅꯨꯡꯗ ꯑꯩꯈꯣꯏꯒꯤ ꯔꯣꯜꯁꯦ ꯑꯩꯈꯣꯏꯒꯤ ꯇꯣꯉꯥꯟ ꯇꯣꯉꯥꯟꯕ ꯗꯤꯄꯥꯔꯠꯃꯦꯟ, ꯇꯣꯉꯥꯟ ꯇꯣꯉꯥꯟꯕ ꯁꯦꯛꯇꯔꯗꯒꯤ ꯃꯥꯒꯤ ꯔꯦꯁꯄꯣꯟꯁꯤꯕꯤꯂꯤꯇꯤ ꯂꯣꯏ ꯂꯩꯅꯕꯗ ꯑꯩꯈꯣꯏꯒꯤ ꯈꯔ ꯈꯔ ꯀꯣꯝꯊꯣꯛꯅꯈꯤꯕꯒꯨꯝꯕꯒꯤ ꯃꯑꯣꯡ ꯂꯣꯏꯅ ꯂꯩ꯫ ꯑꯗꯨꯅ ꯑꯩꯒꯤ ꯗꯤꯄꯥꯔꯠꯃꯦꯟꯒꯤ ꯑꯩꯅ ꯀꯟꯖꯕꯩ ꯋꯥꯗꯤ ꯅꯠꯇꯦ, we have done enough ꯍꯥꯏꯅ ꯑꯩꯗꯤ ꯍꯥꯏꯖꯅꯤꯡꯉꯤ꯫ ꯃꯔꯝꯗꯤ ꯀꯩꯅꯣ ꯍꯥꯏꯕꯨ, ꯑꯩꯈꯣꯏꯅ ꯇꯧꯕꯁꯤꯗꯩꯗ ꯑꯩꯈꯣꯏꯅ ꯑꯣꯖꯥꯁꯤꯡꯕꯨ ꯇ꯭ꯔꯦꯅꯤꯡ ꯄꯤꯕ, ꯑꯗꯒꯤ ꯂꯥꯏꯔꯤꯛꯁꯤꯡꯁꯤꯕꯨ ꯁꯣꯐ ꯀꯣꯄꯤ ꯐꯪꯍꯟꯕ ꯍꯥꯏꯁꯤ ꯑꯩꯗꯤ ꯐꯅꯌꯥꯝ ꯇꯧꯕ꯭ꯔꯥꯅ ꯈꯟꯖꯩꯌꯦꯕ꯫ ꯑꯗꯨꯅ ꯍꯧꯖꯤꯛ ꯂꯥꯛꯏꯕ ꯄꯣꯠꯇꯤ ꯀꯩꯅꯣ ꯍꯥꯏꯕꯕꯨ, ꯃꯤꯒꯤ ꯀꯩꯅꯣꯗ ꯀꯣꯄꯤꯔꯥꯏꯠꯇ ꯂꯩꯕ ꯂꯥꯏꯔꯤꯛꯇꯨ ꯑꯩꯅ ꯄꯨꯊꯣꯛꯄ, ꯑꯗꯨꯒ ꯉꯝꯗ꯭ꯔꯒꯅ ꯃꯗꯨ ꯑꯩꯒꯤ ꯐꯣꯜ ꯑꯣꯏꯒꯅꯤ ꯍꯥꯏꯅ ꯍꯥꯏꯕꯁꯦ, ꯁꯤꯒꯨꯝꯕꯁꯤꯁꯨ ꯑꯩꯈꯣꯏꯅ ꯌꯥꯅꯤꯡꯗꯕ ꯈꯔ ꯂꯩ꯫ ꯃꯔꯝꯗꯤ ꯃꯁꯤꯗꯩꯗ ꯔꯥꯏꯇꯔꯁꯤꯡꯗꯨꯒꯤ ꯅꯠꯇ꯭ꯔꯒ ꯄꯕ꯭ꯂꯤꯁꯔꯁꯤꯡꯗꯨꯒꯤ ꯃꯗꯨꯗ ꯑꯩꯈꯣꯏꯅ ꯌꯥꯝ ꯑꯀꯟꯕ ꯋꯥ ꯑꯩꯈꯣꯏꯅ ꯍꯥꯏꯔꯨꯕ ꯉꯝꯗꯦ꯫ ꯑꯩꯈꯣꯏꯒꯤ ꯂꯤꯃꯤꯠꯇ ꯑꯩꯈꯣꯏꯗꯤ ꯔꯤꯀ꯭ꯋꯦꯁꯇꯒꯤ ꯍꯦꯟꯕ ꯂꯩꯇꯦꯕ꯫ ꯑꯩꯈꯣꯏꯒꯤꯗꯤ Department of Language Planning and Implementation ꯍꯥꯏꯗꯅ ꯂꯥꯛꯏꯕꯁꯤ ꯃꯁꯤ ꯀꯩꯅꯣꯕꯨ, to resolve all the language issues in the state ꯍꯥꯏꯕꯅꯦꯕ꯫ ꯑꯗꯨꯅ ꯂꯦꯡꯒ꯭ꯋꯦꯖ ꯏꯁꯨꯁ ꯃꯌꯥꯝꯁꯤ ꯃꯁꯤ ꯔꯤꯖꯣꯜꯚ ꯇꯧꯅꯕ ꯃꯁꯤ ꯇꯧꯕꯅꯤꯅ ꯑꯩꯈꯣꯏꯅ ꯂꯥꯛꯏꯕ ꯃꯌꯦꯛꯀꯤ ꯑꯩꯈꯣꯏꯒꯤ ꯁ꯭ꯋꯤꯆ ꯑꯣꯚꯔ ꯇꯧꯕ ꯀꯧꯋꯦ, switch over from Bengali script to Meitei script꯫ ꯑꯗꯨꯒꯤ ꯏꯗꯨꯀꯦꯁꯟ ꯁꯦꯛꯇꯔꯗ ꯁꯤ ꯂꯥꯛꯄ ꯃꯇꯝꯁꯤꯗ ꯑꯩꯈꯣꯏꯅ from class 1 two 9, 10, ꯑꯗꯩ 11, 12 ꯂꯥꯛꯏꯁꯦ, 1 ꯇꯨ 9, 10ꯒꯁꯦ ꯑꯩꯈꯣꯏꯅ ꯕꯣꯔꯗꯅ ꯇꯧꯕꯒꯤ ꯋꯥꯗꯨꯅꯤ, ꯑꯩꯈꯣꯏꯅ ꯅꯝꯕ DDP ꯋꯥꯔꯛꯁꯦ ꯑꯩꯈꯣꯏꯅ ꯂꯣꯏ ꯇꯧꯕꯅꯤ, ꯂꯦꯡꯒ꯭ꯋꯦꯖ ꯗꯤꯄꯥꯔꯠꯃꯦꯟꯅ꯫ ꯑꯗꯨꯃꯥꯏꯅ ꯃꯊꯪ ꯃꯊꯪ ꯆꯠꯊꯔꯛꯄꯁꯤꯗ ꯑꯗꯨꯋꯥꯏ ꯀꯥꯟꯗꯗꯤ ꯄ꯭ꯔꯣꯕ꯭ꯂꯦꯝ ꯂꯩꯔꯝꯗꯦꯕ, ꯃꯔꯝꯗꯤ ꯕꯣꯔꯗꯅ ꯂꯣꯏ ꯁꯣꯜ ꯑꯣꯊꯣꯔꯤꯇꯤꯅꯤ, ꯃꯣꯏ ꯄꯕ꯭ꯂꯤꯁꯔ ꯑꯣꯏꯕꯅꯤꯅ꯫ ꯍꯧꯖꯤꯛꯇꯤ ꯑꯩꯈꯣꯏꯗ ꯇꯣꯉꯥꯟꯕ, ꯑꯩꯈꯣꯏ ꯀꯟꯇ꯭ꯔꯣꯜꯗ ꯂꯩꯇꯕ ꯄꯕ꯭ꯂꯤꯁꯔꯁꯤꯡꯁꯦ, ꯁꯤ ꯑꯩꯈꯣꯏ ꯀꯟꯇ꯭ꯔꯣꯜꯗ ꯂꯩꯇꯕ꯫ ꯑꯗꯨꯕꯨ ꯍꯧꯖꯤꯛ ꯌꯥꯝ ꯅꯨꯡꯉꯥꯏꯕ ꯑꯃꯗꯤ ꯀꯩꯅꯣ ꯍꯥꯏꯕꯕꯨ, ꯑꯩꯈꯣꯏꯅ ꯈꯜꯂꯝꯕꯁꯤꯗꯤ ꯂꯥꯏꯔꯤꯛꯁꯤ ꯑꯩꯈꯣꯏꯅꯁꯨ ꯇꯥꯛꯎꯕꯁꯨ ꯂꯩꯇꯦ, ꯁꯤꯂꯦꯕꯁꯁꯨ ꯁꯦꯝꯃꯨꯕꯁꯨ ꯂꯩꯇꯕꯅꯤꯅ ꯑꯩꯈꯣꯏꯅ ꯌꯥꯝ ꯋꯥꯅ ꯃꯅꯤꯄꯨꯔ ꯌꯨꯅꯤꯚꯔꯁꯤꯇꯤꯗꯒꯤ ꯆꯠꯂꯒ ꯁꯤꯂꯦꯕꯁ ꯑꯃ ꯀꯣꯏꯊꯤ ꯊꯤꯔꯒ ꯂꯧꯔꯨꯔꯦ BAꯒꯤ꯫ ꯃꯗ ꯌꯥꯎꯕ ꯂꯤꯁꯇꯨꯒꯤ ꯑꯩꯈꯣꯏꯒꯤ ꯐꯥꯔꯁ ꯁꯦꯃꯤꯁꯇꯔ, ꯁꯦꯀꯦꯟ ꯁꯦꯃꯤꯁꯇꯔ ꯑꯗꯨꯗ ꯂꯩꯕ ꯃꯌꯥꯝꯁꯤꯗꯒꯤ ꯇꯦꯛꯁ ꯕꯨꯛ, ꯑꯗꯩ ꯇꯝꯅ ꯂꯥꯏꯔꯤꯛ, ꯑꯗꯨꯒ ꯑꯩꯈꯣꯏꯒꯤ ꯃꯔꯤ ꯂꯩꯅꯕ ꯑꯩꯈꯣꯏꯒꯤ ꯃꯇꯦꯡ ꯂꯧꯗꯕ ꯍꯥꯏꯁꯦ ꯔꯤꯐꯔꯦꯟꯁꯅꯤ꯫ ꯁꯤ ꯃꯌꯥꯝꯁꯦ ꯑꯩꯈꯣꯏꯅ ꯈꯜꯂꯒ ꯍꯦꯛꯇ ꯑꯩꯈꯣꯏꯅ DTP ꯇꯧꯕ ꯍꯧꯕꯅꯦꯕ, ꯃꯤꯇꯩ ꯃꯌꯦꯛꯇ ꯑꯣꯟꯊꯣꯛꯄꯅꯦꯕ ꯍꯦꯛꯇ꯫ ꯃꯗꯣ ꯑꯩꯈꯣꯏꯒꯤ ꯉꯔꯥꯡꯗꯒꯤꯗ ꯑꯩꯈꯣꯏ ꯏꯅꯧ ꯅꯧꯅ ꯈꯪꯉꯤ, ꯂꯣꯏꯅꯃꯛꯁꯤ ꯅꯠꯇ꯭ꯔꯁꯨ ꯑꯩꯈꯣꯏ ꯌꯥꯝ ꯄꯤꯛꯁꯟꯅ ꯇꯦꯛꯁ ꯕꯨꯛꯁꯤꯅ ꯀꯔꯝꯕꯅꯣ, ꯑꯗꯨꯒ ꯃꯇꯦꯡ ꯂꯧꯗꯧꯕ ꯂꯥꯏꯔꯤꯛꯅ ꯀꯔꯝꯕꯅꯣ, ꯑꯗꯨ ꯇꯦꯛꯁ ꯕꯨꯛꯁꯤꯅ ꯍꯦꯟꯅ ꯃꯔꯨ ꯑꯣꯏꯕ, ꯑꯗꯨꯅ ꯑꯗꯨꯅꯆꯤꯡꯕ ꯃꯌꯥꯝꯁꯦ ꯃꯥꯏ ꯃꯤꯅꯤꯃꯥꯏꯁ ꯇꯧꯕ ꯌꯥꯔꯝꯃꯦꯕ꯫ ꯑꯗꯨꯅ ꯃꯤꯅꯤꯃꯥꯏꯁ ꯇꯧꯕ ꯌꯥꯔꯝꯃꯤ꯫ ꯑꯗꯨꯒ ꯌꯥꯝ ꯅꯨꯡꯉꯥꯏꯕꯗꯤ ꯐꯥꯔꯁ ꯁꯦꯃꯤꯁꯇꯔꯗ ꯇꯝꯒꯗꯧꯔꯤꯕ ꯂꯥꯏꯔꯤꯛꯁꯤꯡꯁꯤꯒꯤ ꯃꯅꯨꯡꯗ ꯑꯌꯥꯝꯕꯁꯦ ꯃꯅꯤꯄꯨꯔ ꯌꯨꯅꯤꯚꯔꯁꯤꯇꯤꯅ ꯐꯣꯡꯕ ꯂꯥꯏꯔꯤꯛ ꯑꯣꯏꯔꯝꯃꯦꯕ, ꯀꯥꯟꯆꯤ, ꯋꯥꯔꯦꯡ, ꯁꯩꯔꯦꯡꯒꯨꯝꯕ ꯃꯌꯥꯝ ꯑꯃ꯫ ꯑꯗꯨꯅ ꯂꯥꯏꯕꯛ ꯐꯕꯗꯤ ꯉꯔꯥꯡꯁꯤ ꯑꯩꯈꯣꯏ ꯑꯣꯐꯤꯁꯇ ꯃꯤꯂꯥꯜꯒꯤ ꯀꯥꯡꯕꯨꯅꯦ, ꯑꯗꯨꯒ ꯌꯨꯅꯤꯚꯔꯁꯤꯇꯤꯒꯤ ꯔꯤꯄ꯭ꯔꯖꯦꯟꯇꯦꯇꯤꯚ ꯑꯣꯏꯅ ꯀꯩꯅꯣ ꯇꯧꯕꯒꯤ ꯑꯣꯖꯥ ꯒꯨꯅꯤꯟꯗ꯭ꯔꯣꯅꯦ, ꯑꯗꯨꯒ ꯑꯣꯖꯥ ꯁꯥꯇꯣꯝꯕ ꯃꯁꯥꯃꯛꯅꯦ, ꯗꯦꯁꯥꯝꯅꯦ, ꯀꯔꯤꯅꯣ ꯃꯌꯥꯝꯁꯤ ꯄꯨꯜꯂꯒ ꯇꯧꯀꯥꯟꯗ ꯑꯣꯖꯥꯅ ꯁꯖꯦꯁ ꯇꯧꯕꯤꯔꯛꯇꯅ ꯑꯩꯈꯣꯏꯒꯤ ꯌꯥꯝꯅ ꯃꯤꯅꯤꯃꯥꯏꯖ ꯑꯣꯏꯅ ꯄꯤꯛꯅ ꯄꯨꯊꯣꯛꯄ, ꯂꯣꯏꯅꯅ ꯍꯧꯖꯤꯛꯀꯤ ꯀꯣꯄꯤꯔꯥꯏꯠꯀꯤ ꯃꯇꯥꯡꯗꯁꯨ ꯌꯨꯅꯤꯚꯔꯁꯤꯇꯤꯅ ꯑꯗꯨꯝ ꯌꯥꯕꯤꯅꯤ ꯍꯥꯏꯕꯒꯨꯝꯕ ꯑꯃ ꯂꯥꯛꯄꯗꯒꯤ ꯍꯧꯖꯤꯛ ꯑꯩꯈꯣꯏꯅ ꯇꯥꯔꯤꯛ 20 ꯐꯥꯎꯗ ꯐꯣꯡꯕꯒꯤ ꯑꯃ ꯂꯥꯛꯏꯁꯦ꯫ ꯌꯦꯁ, ꯌꯦꯁ꯫ ꯇꯥꯔꯤꯛ 20 ꯐꯥꯎꯒꯤ ꯃꯃꯥꯡꯗ ꯐꯣꯡꯗꯣꯛꯑꯒ ꯃꯌꯥꯝꯗ ꯁꯄ꯭ꯂꯥꯏ ꯐꯖꯅ ꯑꯩꯈꯣꯏꯒꯤ ꯇꯉꯥꯏ ꯐꯗꯅ ꯆꯪꯕ ꯃꯆꯥꯛꯁꯤꯡ ꯇꯉꯥꯏ ꯐꯗꯕ ꯑꯍꯥꯟꯕ ꯁ꯭ꯇꯦꯖꯀꯤ ꯑꯣꯏꯅ ꯁꯣꯜꯕ ꯇꯧꯒꯅꯤ ꯍꯥꯏꯕꯒꯤ ꯋꯥꯐꯝꯗꯨ ꯑꯣꯖꯥ ꯃꯍꯥꯕꯤꯔꯅꯁꯨ ꯊꯝꯕꯤꯔꯦ꯫ ꯌꯥꯝ ꯅꯨꯡꯉꯥꯏꯖꯩ꯫ ꯃꯇꯥꯡꯁꯤꯗ ꯑꯩꯈꯣꯏꯒꯤ ꯌꯥꯝ ꯇꯦꯟꯇꯛꯄ ꯕ꯭ꯔꯦꯛ ꯑꯃꯈꯛ ꯂꯧꯖꯒꯦ꯫ ꯕ꯭ꯔꯦꯛꯀꯤ ꯃꯇꯨꯡꯗ ꯑꯩꯈꯣꯏ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕ꯭ꯔꯦꯛꯀꯤ ꯃꯇꯨꯡꯁꯤꯗꯤ ꯑꯣꯖꯥ ꯁꯅꯥꯇꯣꯝꯕꯒꯤ ꯇꯔꯟꯗ ꯂꯥꯛꯆꯔꯒꯦ꯫ ꯇꯁꯦꯡꯅ ꯉꯁꯥꯏ ꯑꯣꯖꯥ ꯃꯍꯥꯕꯤꯔꯅ ꯍꯥꯏꯕꯤꯔꯤꯕ ꯀꯩꯅꯣ ꯃꯌꯥꯝ, ꯂꯥꯏꯔꯤꯛ ꯐꯣꯡꯕ ꯌꯥꯝ ꯄꯤꯛꯅ, ꯌꯥꯝꯅ ꯃꯤꯅꯤꯃꯥꯏꯖ ꯑꯣꯏꯅ, ꯌꯥꯝ ꯈꯤꯇꯪ ꯍꯦꯟꯅ ꯐꯥꯔꯁ ꯑꯦꯗ ꯄꯤꯕ ꯍꯥꯏꯇꯥꯔꯦ, ꯑꯗꯨꯒꯤ ꯋꯥꯐꯝꯗꯣ ꯑꯩ ꯄꯨꯊꯣꯛꯆꯅꯤꯡꯉꯤ꯫ ꯁꯤꯒꯤ ꯄꯣꯠꯁꯤꯗꯤ ꯁꯣꯏꯗꯅꯗꯤ ꯇꯧꯗꯕ ꯌꯥꯗꯕ ꯑꯃꯅꯤ ꯍꯥꯏꯕꯁꯤꯃꯗꯤ ꯑꯗꯨꯝ ꯂꯩꯔꯦ꯫ ꯑꯗꯨꯕꯨ ꯊꯦꯡꯅꯔꯤꯕ ꯀꯟꯗꯤꯁꯟꯗꯤ ꯑꯩꯈꯣꯏꯁꯨ ꯁꯥꯇ꯭ꯔ ꯑꯣꯏꯅ, ꯃꯍꯩꯔꯣꯏ ꯑꯣꯏꯅ ꯍꯧꯔꯛꯏ, ꯑꯣꯖꯥꯁꯤꯡꯁꯨ ꯃꯍꯩꯔꯣꯏ ꯑꯣꯏꯅ ꯂꯣꯏ ꯂꯥꯛꯄ ꯉꯥꯛꯇꯅꯤ, ꯑꯩ ꯈꯪꯖꯩ꯫ ꯑꯗꯣ ꯁꯣꯏꯗꯅꯁꯨ ꯂꯥꯛꯄꯤꯔꯝꯒꯅꯤ꯫ ꯑꯗꯣ ꯃꯍꯩꯔꯣꯏ ꯑꯣꯏꯅ ꯊꯦꯡꯅꯔꯛꯄꯗ, ꯑꯩꯈꯣꯏꯅ ꯊꯦꯡꯅꯔꯛꯄꯗ, ꯌꯨꯅꯤꯚꯔꯁꯤꯇꯤꯅ ꯍꯦꯛ ꯁꯤꯂꯦꯕꯁ ꯍꯣꯡꯕ ꯈꯨꯗꯤꯡꯒꯤ, ꯍꯦꯛ ꯍꯣꯡꯕ ꯈꯨꯗꯤꯡꯒꯤ ꯂꯥꯏꯔꯤꯛ ꯐꯪꯗꯕꯒꯤ ꯆꯩꯊꯦꯡꯁꯤꯗꯤ ꯑꯗꯨꯝ ꯐꯪꯉꯦ ꯃꯍꯩꯔꯣꯏꯁꯤꯡꯗ꯫ ꯆꯍꯤ ꯈꯨꯗꯤꯡꯒꯤ ꯁꯤꯂꯦꯕꯁ ꯍꯣꯡꯕꯗꯤ ꯅꯠꯇꯦ, ꯑꯗꯣ ꯆꯍꯤ 4, 5, 5 ꯑꯃ ꯂꯩꯔꯕ ꯃꯇꯨꯡꯗ ꯍꯦꯛ ꯍꯣꯡꯕ ꯈꯨꯗꯤꯡꯒꯤ ꯂꯥꯏꯔꯤꯛꯁꯤ ꯑꯗꯨꯝ ꯐꯪꯗꯕ, ꯑꯍꯥꯟꯕ ꯐꯦꯁꯇ ꯇꯥꯔꯨꯕ ꯃꯍꯩꯔꯣꯏꯁꯤꯡ ꯃꯔꯥꯏꯕꯛ ꯊꯤꯕ ꯐꯦꯁ ꯍꯦꯛꯇ ꯇꯥꯏꯌꯦꯕ ꯁꯤꯒꯨꯝꯕꯁꯦ꯫ ꯑꯗꯨꯕꯨ ꯃꯁꯤꯗ ꯂꯩꯉꯥꯛꯀꯤ ꯑꯣꯏꯕ ꯃꯔꯨꯑꯣꯏꯕ ꯀꯤ ꯔꯣꯜ ꯑꯃ, ꯁꯤꯂꯦꯕꯁ ꯑꯃ ꯍꯣꯡꯗꯣꯔꯦ ꯍꯥꯏꯕ ꯇꯥꯔꯒꯗꯤ, ꯀꯔꯤꯒꯨꯝꯕ ꯏꯅꯤꯁꯤꯌꯦꯇꯤꯚ ꯈꯔ ꯂꯧꯈꯠꯄ ꯍꯥꯏꯁꯤ, ꯍꯥꯟꯅ ꯑꯦꯗꯚꯥꯟꯇꯦꯖ ꯂꯧꯕ ꯍꯥꯏꯕꯁꯤ ꯃꯊꯧ ꯇꯥꯕ꯭ꯔꯥ ꯍꯥꯏꯅ ꯉꯁꯥꯏ ꯑꯣꯖꯥ ꯕꯤꯔꯦꯟꯅ ꯍꯥꯏꯕꯤꯔꯤꯕ ꯑꯗꯨꯃꯥꯏꯅ ꯈꯔ ꯍꯥꯟꯅ ꯅꯨꯃꯤꯠ, ꯆꯍꯤ 1, 2 ꯃꯃꯥꯡꯗꯤ ꯇꯧꯕ ꯌꯥꯗꯕ ꯖꯥꯠꯂꯥ ꯍꯥꯏꯕ ꯋꯥꯐꯝꯗꯨꯅꯤ ꯄꯨꯊꯣꯛꯅꯤꯡꯉꯤꯁꯦ꯫ ꯑꯗꯨ ꯃꯇꯥꯡꯗ ꯑꯣꯖꯥ ꯁꯅꯥꯇꯣꯝꯕ, ꯍꯧꯖꯤꯛꯀꯤ ꯁꯤꯂꯦꯕꯁꯁꯤ ꯑꯗꯨꯝ ꯆꯍꯤ ꯈꯨꯗꯤꯡꯒꯤ ꯍꯣꯡꯕ, ꯆꯍꯤ ꯈꯨꯗꯤꯡ ꯍꯣꯡꯗ꯭ꯔꯒꯁꯨ ꯃꯇꯝ ꯈꯔꯒꯤ ꯍꯣꯡꯉꯒꯗꯤ ꯁꯤꯒꯨꯝꯕꯒꯤ ꯄ꯭ꯔꯣꯕ꯭ꯂꯦꯝꯁꯦ ꯑꯗꯨꯝ ꯂꯥꯛꯀꯅꯤ꯫ ꯍꯥꯏꯕ ꯍꯧꯖꯤꯛ ꯇꯝꯃꯤꯕ ꯒ꯭ꯔꯦꯖꯨꯑꯦꯁꯟꯗ ꯇꯝꯒꯗꯧꯔꯤꯕꯁꯤ ꯆꯍꯤ 4, 5 ꯇꯝꯃꯛꯇꯕ ꯌꯥꯏ꯫ ꯇꯝꯃꯛꯇꯕ ꯃꯇꯝꯗ ꯂꯥꯏꯔꯤꯛ ꯑꯅꯧꯕ ꯑꯃꯨꯛ ꯅꯝꯕꯒꯤ, ꯂꯥꯏꯔꯤꯛ ꯐꯪꯗꯕꯒꯤ ꯆꯩꯊꯦꯡ ꯑꯃꯨꯛ ꯅꯪꯒꯗꯧꯔꯤ ꯃꯇꯥꯡꯗ ꯑꯣꯖꯥ ꯀꯔꯤ ꯍꯥꯏꯕꯤꯅꯤꯡꯉꯤ? ꯑꯗꯨ ꯌꯥꯝ ꯆꯨꯝꯃꯦ꯫ ꯃꯁꯤꯗ ꯁ꯭ꯇ꯭ꯔꯤꯛꯂꯤ ꯑꯩꯈꯣꯏꯒꯤ ꯍꯧꯖꯤꯛꯀꯤ ꯒꯣꯔꯃꯦꯟꯒꯤ ꯄꯥꯔꯠ ꯑꯃꯅꯤ, ꯉꯁꯥꯏꯒꯤ ꯂꯩꯔꯤꯕ ꯑꯩꯈꯣꯏꯒꯤ ꯑꯣꯐꯤꯁ ꯃꯌꯥꯝ ꯂꯩꯔꯤꯁꯤꯡꯁꯦ, ꯌꯨꯅꯤꯚꯔꯁꯤꯇꯤꯁꯨ ꯒꯣꯔꯃꯦꯟꯒꯤ ꯄꯥꯔꯠꯅꯤ, ꯑꯗꯒꯤꯗꯤ ꯗꯥꯏꯔꯦꯛꯇꯣꯔꯦꯠꯁꯨ ꯂꯦꯡꯒ꯭ꯋꯦꯖ ꯄ꯭ꯂꯥꯅꯤꯡꯒꯤꯁꯨ ꯒꯣꯔꯃꯦꯟꯒꯤ ꯄꯥꯔꯠ ꯑꯃꯅꯤ꯫ ꯑꯩꯈꯣꯏꯁꯦ ꯒꯣꯔꯃꯦꯟ ꯁꯦꯝꯕꯗ, ꯁꯔꯀꯥꯔ ꯁꯦꯝꯕꯗ ꯌꯥꯎꯔꯤ ꯃꯇꯝ ꯃꯇꯝꯒꯤ꯫ ꯑꯗ ꯍꯧꯖꯤꯛ ꯂꯥꯛꯏꯁꯤ ꯒꯣꯔꯃꯦꯟꯒꯤ ꯃꯥꯒꯤ ꯑꯣꯊꯣꯔꯤꯇꯤ ꯑꯣꯏꯔꯤꯕ ꯑꯩꯈꯣꯏ ꯃꯔꯤ ꯂꯩꯅꯕ ꯑꯣꯊꯣꯔꯤꯇꯤ ꯑꯣꯏꯔꯤꯕ ꯑꯩꯈꯣꯏꯁꯤꯅ ꯀꯔꯝꯍꯥꯏꯅ ꯇꯧꯔꯒ ꯁꯤꯒꯨꯝꯕꯁꯤꯡꯁꯦ ꯁꯥꯇ꯭ꯔꯁꯤꯡꯒꯤ ꯑꯄꯥꯝꯕꯁꯦ ꯃꯇꯝ ꯆꯥꯅ ꯆꯥꯅ ꯐꯪꯍꯟꯅꯕꯒꯤ ꯍꯣꯠꯅꯗ꯭ꯔꯤꯕꯅꯣ ꯍꯥꯏꯕ ꯀꯣꯏꯁꯟꯁꯤꯅꯤ꯫ ꯑꯗꯨꯗ ꯃꯤ ꯑꯃꯈꯛꯇꯗ, ꯑꯩꯈꯣꯏꯒꯤ ꯑꯣꯐꯤꯁ ꯑꯃꯈꯛꯇꯗ ꯏꯟꯊꯣꯛꯄꯗꯤ ꯌꯥꯔꯛꯇꯕ꯫ ꯀꯔꯤꯒꯤꯅꯣ ꯍꯥꯏꯕꯗ ꯑꯩ ꯉꯁꯥꯏ ꯍꯥꯏꯖꯈ꯭ꯔꯦ, ꯑꯣꯖꯥ ꯀꯩꯅꯣꯅ, ꯑꯣꯖꯥ ꯕꯤꯔꯦꯟꯅꯁꯨ ꯊꯝꯕꯤꯔꯒꯦ, ꯑꯩꯈꯣꯏ ꯃꯤꯂꯥꯟꯒꯤ ꯚꯥꯏꯁ ꯄ꯭ꯔꯁꯤꯗꯦꯟꯠꯁꯨ ꯊꯝꯕꯤꯔꯦ꯫ ꯃꯌꯦꯛ 35ꯒꯤ, 36ꯀꯤ ꯀꯦꯁ ꯂꯥꯛꯑꯦ, ꯈꯨꯗꯝ ꯑꯣꯏꯅ꯫ ꯑꯩꯅ ꯍꯪꯖꯅꯤꯡꯕꯗꯤ ꯉꯁꯤꯒꯤ ꯏꯝꯄꯦꯛꯀꯤ ꯃꯅꯨꯡ ꯍꯨꯠꯅꯒꯤꯁꯤꯗꯩꯗ ꯑꯩ ꯍꯥꯏꯔꯤꯕ ꯄꯕ꯭ꯂꯤꯁꯔ ꯑꯃꯁꯨꯡ ꯔꯥꯏꯇꯔꯁꯤꯡꯗꯨꯗ ꯑꯩꯅ ꯍꯥꯏꯖꯅꯤꯡꯕꯗꯤ, ꯃꯌꯦꯛꯇꯨ ꯅꯠꯇꯦ, ꯑꯩꯈꯣꯏ ꯏꯄꯥ ꯏꯄꯨꯅ ꯅꯠꯇ꯭ꯔꯒ ꯑꯩ ꯏꯁꯥꯅ ꯏꯔꯤꯕ ꯅꯣꯂꯦꯖꯇꯨ ꯏꯝꯄꯥꯔꯠ ꯇꯧꯕꯅꯦꯕ ꯁꯥꯇ꯭ꯔꯁꯤꯡꯗ꯫ ꯅꯣꯂꯦꯖꯇꯨꯒ ꯃꯌꯦꯛꯁꯦ ꯀꯅꯥ ꯍꯦꯟꯅ ꯂꯨꯒꯦ ꯁꯤꯅꯤꯗ꯫ ꯅꯣꯂꯦꯖꯇꯨꯅꯦꯕ, ꯂꯧꯁꯤꯡꯗꯨꯅꯦꯕ, ꯃꯥꯅ ꯁ꯭ꯀꯣꯂꯔ ꯑꯣꯏꯅ ꯃꯥꯒꯤ ꯃꯄꯥꯅ, ꯃꯄꯨꯅ ꯅꯠꯇ꯭ꯔꯒ ꯃꯁꯥꯃꯛꯅ ꯏꯔꯤꯕ ꯅꯣꯂꯦꯖꯇꯨ ꯂꯧꯖꯒꯦ ꯍꯥꯏꯕꯅꯤ꯫ ꯊ꯭ꯔꯨ ꯃꯌꯦꯛꯇꯨꯗꯤ ꯁꯤꯝꯕꯣꯜꯅꯦꯕ꯫ ꯑꯩꯒꯤ ꯐꯣꯇꯣꯁꯦ ꯊꯦꯠꯂꯒ ꯑꯩꯅꯤ ꯍꯥꯏ ꯌꯥꯒꯗ꯭ꯔꯕ? ꯌꯥꯔꯣꯏ꯫ ꯂꯥꯏꯐꯇꯨꯅꯦꯕ, ꯂꯥꯏꯐ ꯃꯤꯟꯁ ꯉꯁꯥꯏꯒꯤ ꯑꯍꯤꯡꯕ ꯃꯇꯧ ꯑꯃ ꯌꯥꯎꯔꯤꯕ ꯅꯣꯂꯦꯖꯇꯨꯅꯦꯕ꯫ ꯑꯗꯨꯒꯤ ꯅꯣꯂꯦꯖꯇꯨꯕꯨ ꯁꯤꯝꯕꯣꯂꯥꯏꯖ ꯇꯧꯔꯒ ꯂꯥꯆꯟꯅꯅꯕ, ꯏꯅꯅꯕ ꯍꯣꯠꯅꯕ ꯃꯇꯝꯗ ꯃꯦꯕꯤ ꯃꯌꯦꯛ 27ꯇ ꯗꯤꯄꯦꯟ ꯇꯧꯈꯤꯕ ꯌꯥꯏ, 35ꯗ ꯗꯤꯄꯦꯟ ꯇꯧꯈꯤꯕ ꯌꯥꯏ꯫ ꯑꯗꯨꯒ ꯑꯃꯨꯛ ꯀꯩꯗꯧꯒꯦ ꯍꯥꯏꯕꯗ ꯕꯦꯡꯒꯣꯂꯤꯗ ꯇꯧꯕꯁꯨ ꯌꯥꯏꯑꯕ꯫ ꯃꯃꯥꯡꯗꯁꯨ ꯕꯦꯡꯒꯣꯂꯤꯗ ꯑꯗꯣ ꯕꯦꯡꯒꯣꯂꯤꯗ ꯆꯠꯅꯔꯝꯃꯦꯕ꯫ ꯕꯦꯡꯒꯣꯂꯤꯗ ꯏꯕꯗꯨꯕꯨꯗꯤ ꯌꯥꯔꯦꯕ꯫ ꯑꯗꯨꯒ ꯕꯦꯡꯒꯣꯂꯤꯗꯨꯗꯒꯤ ꯃꯌꯦꯛ 35ꯗ ꯇꯧꯒꯗꯕꯅꯤ ꯍꯥꯏꯕꯗꯨꯗꯒꯤ 27ꯇ ꯇꯧꯕꯗꯨꯅ ꯏꯁꯥꯒꯤ ꯃꯌꯦꯛ ꯃꯥꯟꯕ ꯇꯥꯕꯗꯨꯗꯤ ꯍꯦꯟꯗ꯭ꯔꯥ? ꯑꯗꯨꯅ ꯃꯌꯦꯛ 27ꯇꯨꯗꯩꯗ ꯇꯧꯕꯗꯨꯗꯅ ꯌꯥꯗꯦ ꯍꯥꯏꯕ, ꯕꯦꯡꯒꯣꯂꯤꯗ ꯇꯧꯔꯒꯅ ꯌꯥꯏ ꯍꯥꯏꯔꯗꯤ ꯀꯔꯝꯕ ꯃꯈꯜꯒꯤ ꯃꯣꯇꯤꯞꯅꯣ? ꯑꯗꯨꯅ ꯃꯌꯦꯛ 27ꯇꯨꯗ, 27ꯇꯣ 35ꯗꯨꯗ ꯑꯗꯨꯝ ꯌꯥꯎꯔꯛꯄ ꯄꯣꯠꯅꯦꯕ꯫ ꯑꯍꯦꯟꯕꯗꯨꯅ ꯔꯤꯁꯔꯁꯀꯤ ꯊꯕꯛꯇ ꯊꯝꯁꯤ꯫ ꯒꯣꯔꯃꯦꯟꯅ ꯍꯧꯖꯤꯛꯐꯥꯎ ꯑꯦꯄ꯭ꯔꯨꯞ ꯇꯧꯔꯤꯕꯁꯦ ꯁꯣ ꯐꯥꯔ ꯀꯗꯥꯏꯐꯥꯎ ꯆꯨꯝꯕꯅꯣ ꯂꯥꯟꯕꯅꯣ ꯑꯩꯈꯣꯏ ꯌꯦꯡꯁꯤꯟꯁꯤ꯫ ꯑꯗꯨ 35ꯅ ꯗꯔꯀꯥꯔ ꯑꯣꯏ ꯍꯥꯏꯔꯁꯨ, ꯃꯔꯨ ꯑꯣꯏꯕꯅꯤ, ꯃꯁꯤ ꯆꯠꯅꯐꯝ ꯊꯣꯛꯏ ꯍꯥꯏꯔꯁꯨ, ꯀꯣꯟꯅ ꯑꯩꯈꯣꯏ ꯃꯗꯨ ꯇꯛꯅꯁꯤ꯫ ꯑꯗꯨꯒ ꯍꯧꯖꯤꯛ ꯐꯥꯎꯕꯒꯤ ꯆꯠꯂꯤꯕ ꯒꯦꯖꯦꯠꯇ ꯂꯩꯔꯤꯕ 27ꯁꯦ ꯑꯗꯨꯝ ꯇꯧꯕꯗ ꯀꯔꯤ ꯑꯀꯥꯏꯕ ꯂꯩꯕꯒꯦ? ꯁꯤꯃ ꯅꯝꯕꯔ 1꯫ ꯅꯝꯕꯔ 2, ꯑꯅꯤꯁꯨꯕꯗ, Directorate of Language Planning and Implementationꯅ ꯉꯁꯥꯏ ꯑꯩꯈꯣꯏꯒꯤ ꯑꯣꯖꯥꯅ ꯍꯥꯏꯕꯤꯔꯤꯕ ꯑꯍꯥꯟꯕ ꯐꯦꯖꯀꯤ ꯂꯥꯟꯁꯤ ꯀꯩꯗꯧꯒꯦ ꯍꯥꯏꯕꯗ, ꯑꯣꯖꯥ ꯀꯦ ꯀꯦ, ꯂꯥꯟꯁꯤ ꯂꯥꯟꯐꯝꯗꯨꯗ ꯁꯤꯡꯍꯥꯁꯟꯗ ꯐꯝꯃꯒ ꯕꯣꯝ ꯀꯥꯞꯄꯗ ꯂꯥꯟꯐꯝꯗꯨꯗ ꯂꯩꯕ ꯑꯩꯒꯤ ꯌꯦꯛꯅꯕꯗꯨ ꯁꯤꯔꯣꯏꯕ ꯀꯩꯁꯨ꯫ ꯑꯗꯨꯗꯤ ꯂꯥꯟꯗꯨꯗ ꯊꯦꯡꯅꯔꯤꯕ ꯃꯤꯗꯨꯅ ꯍꯛꯊꯦꯡ ꯍꯛꯊꯦꯡꯅꯅ ꯀꯥꯞ ꯇꯥꯔꯒꯗꯤ ꯁꯤꯅꯦꯕ, ꯄꯥꯟꯅꯦꯕ꯫ ꯍꯛꯊꯦꯡꯅꯔꯤꯗꯤ ꯀꯅꯥꯅꯣ? ꯌꯨꯅꯤꯚꯔꯁꯤꯇꯤꯒꯤ ꯁꯤꯂꯦꯕꯁ ꯁꯦꯝꯃꯤꯁꯤꯅꯦꯕ꯫ ꯌꯨꯅꯤꯚꯔꯁꯤꯇꯤꯅ ꯁꯤꯂꯦꯕꯁ ꯁꯦꯝꯕꯅꯦꯕ꯫ ꯏꯐ ꯁꯄꯣꯁ ꯀꯅꯥꯒꯨꯝꯕ ꯔꯥꯏꯇꯔ ꯑꯃꯅ ꯄꯕ꯭ꯂꯤꯁꯔ ꯑꯃꯅ ꯂꯥꯏꯔꯤꯛꯁꯤ ꯐꯣꯡꯉꯨ ꯍꯥꯏꯕꯗ ꯌꯥꯗ꯭ꯔꯒꯗꯤ, ꯏꯔꯦꯁꯄꯣꯟꯁꯤꯕꯜ ꯑꯣꯏꯔꯗꯤ, ꯑꯩꯈꯣꯏꯅ ꯃꯉꯣꯟꯗ ꯗꯟꯗꯤ ꯄꯤꯕꯁꯨ ꯌꯥꯗꯦ꯫ ꯀꯔꯝꯕ ꯗꯟꯗꯤꯗꯤ ꯄꯤꯕ ꯌꯥꯏ? ꯃꯥꯏ ꯂꯥꯏꯔꯤꯛꯇꯨ ꯂꯧꯊꯣꯛꯈ꯭ꯔ ꯂꯣꯏꯔꯦ꯫ ꯁꯅꯥ ꯂꯩꯕꯥꯛꯁꯤꯗꯩꯗ ꯃꯥꯗꯧꯅ ꯈꯪꯕ ꯍꯩꯕ ꯂꯥꯏꯔꯤꯛ ꯄꯤꯛ ꯊꯟꯅ ꯂꯩꯔꯦꯅ꯫ ꯂꯩꯔꯦ꯫ ꯂꯥꯏꯔꯤꯛ ꯑꯃ ꯀꯣꯛ ꯁꯤꯟꯗꯣꯛꯑ ꯂꯣꯏꯔꯦ꯫ ꯃꯥꯒꯤ ꯒ꯭ꯔꯦꯖꯨꯑꯦꯁꯟꯒꯤ ꯂꯦꯚꯦꯜꯗ ꯇꯝꯗꯅ, MAꯒꯤ ꯂꯦꯚꯦꯜꯗ ꯇꯝꯗꯅ, PhDꯗ ꯅꯩꯅꯗꯅ, ꯃꯥꯏ ꯃꯄꯥ ꯃꯄꯨꯒꯤ ꯃꯁꯥꯒꯤ ꯂꯥꯏꯔꯤꯛꯇꯣꯒꯤ ꯄ꯭ꯔꯦꯁꯇꯤꯖ ꯑꯃ ꯐꯪꯖꯧꯅ ꯍꯥꯏꯕꯁꯤꯗꯩꯗ ꯌꯥꯗ꯭ꯔꯒꯗꯤ, ꯃꯥ ꯈꯛꯇꯔꯣ ꯁ꯭ꯀꯣꯂꯔꯁꯦ? ꯈꯟꯗꯣꯛ ꯈꯟꯖꯤꯟꯒꯤ ꯑꯣꯊꯣꯔꯤꯇꯤꯗꯨꯗꯤ ꯁꯤꯂꯦꯕꯁ ꯁꯦꯝꯃꯤꯕ ꯑꯗꯨꯗꯤ ꯀꯅꯥꯅꯅꯣ? DIP, ꯑꯩꯈꯣꯏ ꯗꯥꯏꯔꯦꯛꯇꯣꯔꯦꯠ ꯂꯦꯡꯒ꯭ꯋꯦꯖ ꯄ꯭ꯂꯥꯅꯤꯡ ꯅꯠꯇꯦ꯫ ꯗꯥꯏꯔꯦꯛꯇꯣꯔꯦꯠ ꯂꯦꯡꯒ꯭ꯋꯦꯖ ꯄ꯭ꯂꯥꯅꯤꯡꯅ ꯁꯤ ꯁꯤꯂꯦꯕꯁꯁꯦ, ꯁꯤ ꯂꯥꯏꯔꯤꯛꯁꯦ ꯑꯣꯟꯊꯣꯛꯑꯅꯤ ꯍꯥꯏꯔꯨꯔꯗꯤ ꯀꯗꯥꯏꯗ ꯉꯝꯗꯣꯏꯕ? ꯃꯗꯨꯒꯤ ꯑꯣꯊꯣꯔꯤꯇꯤꯁꯤ ꯀꯅꯥꯅꯣ? ꯌꯨꯅꯤꯚꯔꯁꯤꯇꯤ꯫ ꯑꯗꯨꯏꯗꯤ ꯌꯨꯅꯤꯚꯔꯁꯤꯇꯤꯁꯤꯗ ꯆꯦ ꯅꯨꯡ ꯊꯥꯗꯅ ꯇꯧꯕꯁꯤꯗꯩꯗ ꯌꯨꯅꯤꯚꯔꯁꯤꯇꯤꯅ ꯃꯇꯝ ꯆꯥꯅ ꯔꯦꯁꯄꯣꯟꯁ ꯇꯧꯗꯅ ꯄꯨꯂꯞ ꯆꯨꯡꯁꯤꯟꯅꯔꯒ ꯗꯟꯗꯤ ꯄꯤꯒꯗꯕꯅꯦꯕ ꯔꯥꯏꯠ ꯄꯕ꯭ꯂꯤꯁꯔ ꯑꯗꯨꯗ꯫ ꯍꯧꯖꯤꯛ ꯑꯣꯖꯥ ꯃꯍꯥꯕꯤꯔꯅ ꯍꯥꯏꯕꯤꯈ꯭ꯔꯦ, ꯃꯗꯨꯒꯤ ꯄꯕ꯭ꯂꯤꯁꯔ ꯑꯃꯒꯤ, ꯔꯥꯏꯇꯔ ꯑꯃꯒꯤ ꯀꯣꯄꯤꯔꯥꯏꯠ ꯍꯥꯏꯕ ꯑꯃ ꯂꯩꯕꯅꯤꯅ ꯈꯨꯠ ꯀꯥ ꯍꯦꯟꯅ ꯊꯤꯡꯖꯤꯟꯕ ꯌꯥꯗꯦ꯫ ꯑꯩꯗꯤ ꯋꯦꯕꯁꯥꯏꯠꯇ ꯊꯥꯒꯠꯂꯤꯕꯁꯤꯐꯥꯎꯗ ꯔꯥꯏꯇꯔꯁꯤꯡꯗꯨꯒꯤ, ꯄꯕ꯭ꯂꯤꯁꯔꯗꯨꯒꯤ ꯑꯌꯥꯕ ꯈꯤꯇꯪ ꯂꯧꯔꯒ ꯇꯧꯖꯈꯤꯕꯒꯤ ꯋꯥꯅꯤ, ꯁꯤꯐꯥꯎꯗ ꯀꯣꯄꯤꯔꯥꯏꯠ ꯁꯣꯛꯑꯦ, ꯑꯦꯛꯀꯤ ꯃꯥꯌꯣꯛꯇꯅꯦ꯫ ꯃꯔꯝꯗꯤ ꯃꯥꯒꯤ ꯂꯥꯏꯔꯤꯛꯇꯨ ꯋꯦꯕꯁꯥꯏꯠꯇ ꯊꯥꯒꯠꯊꯣꯛꯈ꯭ꯔꯦ, ꯃꯥꯅ ꯑꯃꯨꯛ ꯐꯣꯡꯉꯛꯄ ꯅꯠꯇ꯭ꯔꯒ ꯐꯣꯡꯉꯛꯄ ꯃꯇꯝꯗ ꯁꯤꯠꯀꯗ꯭ꯔꯥ ꯁꯤꯠꯂꯣꯏꯗ꯭ꯔꯥ? ꯁꯤ ꯀꯣꯏꯁꯟꯅꯦꯕ꯫ ꯑꯁꯤꯒꯨꯝꯕ ꯃꯌꯥꯝꯁꯦ ꯂꯥꯛꯄꯅꯤꯅ ꯃꯁꯤꯁꯤ, ꯁꯤꯐꯥꯎꯗ ꯁꯤꯒꯤ ꯍꯔꯗꯜ, ꯁꯤꯒꯤ ꯈꯨꯗꯣꯡꯆꯥꯗꯕ ꯃꯌꯥꯝꯁꯦ ꯃꯥꯌꯣꯛꯅꯔꯒ Directorate of Language Planning and Implementation ꯃꯤꯠ ꯅꯥ ꯆꯦꯠꯆꯦꯠ ꯎꯏꯁꯜꯂꯒ ꯃꯁꯤꯃꯗꯤ ꯇꯧꯔꯅꯤ, ꯑꯩ ꯖꯦꯜ ꯆꯪꯉꯁꯨ ꯆꯪꯉꯒꯦꯅ ꯇꯧꯔꯝꯃꯤꯁꯦ꯫ ꯁꯣ ꯕ꯭ꯔꯦꯚ, ꯊꯧꯅꯥ ꯌꯥꯝ ꯂꯩ꯫ ꯁꯤꯗꯤ ꯑꯩꯈꯣꯏ ꯊꯥꯒꯠꯂꯣꯏꯗ꯭ꯔꯥ? ꯃꯤꯒꯤ ꯑꯐꯕꯁꯨ ꯈꯔ ꯊꯥꯒꯠꯁꯦ꯫ ꯐꯠꯇꯕ ꯈꯛꯇ ꯎꯒꯨꯝꯁꯤ, ꯐꯠꯇꯕꯗꯤ ꯑꯩꯁꯨ ꯂꯩꯅꯤ, ꯃꯤ ꯈꯨꯗꯤꯡꯃꯛ ꯂꯩꯅꯤ꯫ ꯑꯗꯨꯗ ꯁꯨꯝ ꯐꯠꯇꯕꯗ ꯌꯦꯡꯁꯤꯟꯅꯔꯒ, ꯑꯁꯣꯏꯕꯗ ꯌꯦꯡꯁꯤꯟꯅꯔꯒ, ꯑꯁꯣꯏꯕꯁꯤꯗ ꯅꯪ ꯃꯥꯏꯁꯤꯗ ꯀꯥꯡ ꯑꯃ ꯄꯛꯑꯦ ꯍꯥꯏꯔꯒ ꯀꯥꯡꯗꯣ ꯇꯞꯅ ꯂꯧꯊꯣꯛꯄꯤꯔꯒ ꯍꯥꯠꯇꯣꯛꯄꯤꯔ ꯂꯧꯊꯣꯛꯄꯤꯗꯕꯤꯗ, ꯀꯥꯡ ꯄꯛꯑꯦ ꯅꯨꯡꯉꯥꯏꯔꯦ ꯅꯣꯛꯑ ꯂꯩꯇꯥꯔꯒꯗꯤ ꯑꯗꯨꯒꯤ ꯆꯠꯅꯕꯤꯁꯦ ꯊꯥꯗꯣꯛꯁꯤ ꯁꯤꯅꯤ꯫ ꯑꯗꯨꯅ ꯑꯩꯈꯣꯏ ꯀꯩꯗꯧꯕ ꯇꯥꯏ? ꯗꯥꯏꯔꯦꯛꯇꯣꯔꯦꯠꯅ ꯁꯣꯏꯔꯁꯨ ꯑꯩꯈꯣꯏ ꯆꯨꯝꯊꯣꯛꯁꯤ, ꯀꯟꯁꯇ꯭ꯔꯛꯇꯤꯞ ꯑꯣꯏꯕ ꯀ꯭ꯔꯤꯇꯤꯁꯤꯖꯝ ꯇꯧꯁꯤ, ꯀꯟꯁꯇ꯭ꯔꯛꯇꯤꯞ ꯑꯣꯏꯕ ꯁꯖꯦꯁꯟ ꯄꯤꯁꯤ꯫ ꯃꯔꯝꯗꯤ ꯀꯩꯒꯤꯅꯣ ꯍꯥꯏꯕꯗ ꯂꯣꯟ ꯅꯨꯡꯁꯤꯕꯅꯤ, ꯁꯃꯁ꯭ꯌꯥ ꯄ꯭ꯔꯣꯕ꯭ꯂꯦꯝ ꯅꯨꯡꯁꯤꯕ ꯅꯠꯇꯦꯕ ꯑꯩꯈꯣꯏꯁꯦ꯫ ꯄ꯭ꯔꯣꯕ꯭ꯂꯦꯝ ꯅꯨꯡꯁꯤꯒꯨꯝꯁꯤ, ꯁꯃꯁ꯭ꯌꯥ ꯊꯣꯛꯍꯟꯅꯅꯕ ꯍꯣꯠꯅꯒꯨꯝꯁꯤ, ꯂꯣꯟ ꯅꯨꯡꯁꯤꯁꯤ, ꯃꯌꯦꯛ ꯅꯨꯡꯁꯤꯁꯦꯕ꯫ ꯃꯌꯦꯛ ꯅꯨꯡꯁꯤ ꯍꯥꯏ ꯇꯥꯔꯗꯤ ꯁ꯭ꯄꯤꯔꯤꯠꯇꯨꯗ ꯊꯣꯛꯂꯛ ꯇꯥꯔꯒꯗꯤ ꯑꯩꯈꯣꯏ ꯍꯨꯟꯅꯔꯒ ꯃꯁꯤꯗꯩꯗ ꯃꯌꯦꯛꯁꯤꯕꯨ, ꯂꯣꯟꯁꯤꯕꯨ ꯍꯤꯡꯗꯤ ꯍꯤꯡꯅꯤ, ꯁꯤꯔꯣꯏ ꯀꯩꯁꯨ, ꯑꯗꯨꯕꯨ ꯃꯉꯝ ꯁꯥꯜꯂꯣꯏ ꯍꯥꯏꯕꯒꯤ ꯋꯥꯅꯦꯕ꯫ ꯃꯗꯨꯝꯕꯗꯣ ꯊꯣꯛꯇꯅꯕ ꯍꯣꯠꯅꯁꯤ꯫ ꯑꯗꯨꯒ ꯍꯧꯖꯤꯛ ꯁꯤꯂꯦꯕꯁꯀꯤ ꯃꯇꯥꯡꯁꯤꯗ ꯂꯩꯔꯛꯄꯗ ꯂꯦꯡꯒ꯭ꯋꯦꯖ ꯄ꯭ꯂꯥꯅꯤꯡꯅ ꯑꯩꯈꯣꯏꯒꯤ ꯗꯥꯏꯔꯦꯛꯇꯣꯔꯦꯠꯅ ꯑꯃꯁꯨꯡ ꯃꯥꯒꯤ ꯁ꯭ꯇꯥꯐꯁꯤꯡꯅ ꯈꯪꯗꯕ ꯄꯣꯠ ꯈꯔ ꯂꯩꯔꯦꯕ꯫ ꯀꯗꯥꯏꯗ ꯂꯩꯔꯝꯃꯒꯦꯗ, ꯄ꯭ꯔꯣꯕ꯭ꯂꯦꯝꯁꯤ ꯀꯗꯥꯏꯗ ꯊꯣꯛ ꯂꯩꯔꯝꯃꯒꯦꯗ, ꯑꯩ ꯏꯁꯥꯃꯛ ꯆꯪꯉꯦ, ꯆꯪꯉꯀꯥꯟꯁꯤꯗꯩꯗ ꯁꯥꯇ꯭ꯔꯁꯦ ꯁꯝ 15,000 ꯑꯃꯨꯛ, 12ꯇ 15,000 ꯑꯃꯨꯛ ꯄꯥꯁ ꯇꯧꯔꯛꯄꯁꯦ, ꯁꯤꯒꯤ ꯃꯅꯨꯡꯗ ꯑꯩꯈꯣꯏꯒꯤ MIL ꯍꯥꯏꯗꯅ ꯃꯅꯤꯄꯨꯔꯤ MILꯁꯦ, ꯃꯁꯤ ꯂꯧꯕ ꯁꯥꯏꯟꯁ ꯑꯃꯁꯨꯡ ꯑꯥꯔꯠꯁꯀꯤ ꯁꯥꯇ꯭ꯔꯁꯦ, ꯃꯁꯤꯒ MILꯁꯤꯒ ꯑꯩꯈꯣꯏꯒꯤ ꯀꯩꯅꯣꯁꯤ, ꯄꯦꯄꯔꯁꯤ 12 ꯂꯩꯌꯦꯕ, ꯃꯅꯤꯄꯨꯔꯤ ꯄꯦꯄꯔꯁꯤ ꯒ꯭ꯔꯦꯖꯨꯑꯦꯁꯟꯁꯤꯗ꯫ ꯒ꯭ꯔꯦꯖꯨꯑꯦꯁꯟꯁꯤ 3 ꯌꯔꯁꯅꯤ, 3 ꯌꯔꯁꯇꯨꯗ 6 ꯃꯟꯁ ꯒꯤ ꯑꯣꯏꯅ ꯃꯆꯦꯠ ꯃꯆꯦꯠ ꯈꯥꯏꯗꯣꯛꯑꯒ ꯁꯦꯃꯤꯁꯇꯔ ꯇꯔꯨꯛ ꯂꯩꯌꯦꯕ꯫ ꯁꯦꯃꯤꯁꯇꯔ ꯇꯔꯨꯛꯁꯤꯗꯩꯗ ꯂꯥꯏꯔꯤꯛ ꯄꯨꯟꯅ 12, ꯄꯦꯄꯔ 12 ꯇꯝꯃꯦꯕ, ꯂꯥꯏꯔꯤꯛ ꯄꯦꯄꯔ 12, 100 ꯃꯥꯔꯛꯁꯀꯤ꯫ ꯑꯗꯨꯒꯤ ꯄꯦꯄꯔ 12ꯁꯤꯗ ꯄꯦꯄꯔ ꯑꯅꯤ ꯑꯃꯗꯤ MILꯅꯦꯕ꯫ MIL paper 1 ꯀꯧꯏ ꯑꯃꯅ, MIL paper 2 ꯀꯧꯏ ꯑꯃꯅ꯫ ꯑꯗꯒꯤꯗꯤ ꯃꯊꯪꯁꯤꯅ ꯉꯁꯥꯏꯒꯤ ꯑꯦꯂꯦꯛꯇꯤꯞ ꯃꯅꯤꯄꯨꯔꯤ ꯍꯥꯏꯗꯅ ꯈꯔ ꯍꯦꯟꯅ ꯃꯅꯤꯄꯨꯔꯤꯁꯤꯗ ꯈꯤꯇꯪ ꯆꯪꯁꯤꯜꯂꯕ ꯖꯪꯁꯟ ꯑꯃ, ꯑꯗꯨꯅ ꯑꯦꯂꯦꯛꯇꯤꯞ ꯃꯅꯤꯄꯨꯔꯤ ꯂꯧꯕ ꯀꯧꯏ꯫ ꯍꯥꯏꯕꯗꯤ ꯈꯔ ꯍꯦꯟꯅ ꯆꯪꯁꯤꯟꯕ ꯖꯪꯁꯟ ꯑꯃ, ꯑꯗꯨꯗꯒꯤ ꯍꯦꯟꯅ ꯆꯪꯁꯤꯟꯕꯗꯨꯅ ꯑꯣꯅꯔꯁ ꯂꯧꯕ ꯍꯥꯏꯗꯅ ꯍꯦꯟꯅ ꯃꯣꯔ ꯁ꯭ꯄꯦꯁꯤꯌꯦꯂꯥꯏꯁ꯫ ꯑꯗꯨꯅ ꯑꯗꯨꯒꯤ ꯑꯍꯨꯝꯁꯦ, ꯀꯦꯗꯔ ꯑꯍꯨꯝꯁꯤꯗꯩꯗ MILꯒꯤꯁꯦ, ꯃꯁꯤꯁꯤꯅ ꯄꯦꯄꯔ 1, ꯍꯥꯏꯕꯗꯤ ꯍꯟꯗꯛꯀꯤ ꯁꯦꯃꯤꯁꯇꯔ ꯍꯧꯖꯤꯛ ꯍꯧꯖꯤꯛ ꯔꯟꯅꯤꯡꯗ ꯗꯤꯁꯦꯝꯕꯔꯗ ꯄꯩꯈꯥ ꯇꯧꯗꯣꯏꯅꯤ, ꯖꯅꯋꯥꯔꯤꯗ ꯁꯦꯀꯦꯟ ꯁꯦꯃꯤꯁꯇꯔ ꯀꯥꯗꯣꯏꯅꯤ꯫ ꯑꯗꯨꯒꯤ ꯁꯤꯗꯩꯗ ꯗꯤꯁꯦꯝꯕꯔꯗ ꯄꯩꯈꯥ ꯇꯧꯒꯗꯕ ꯑꯉꯥꯡ ꯃꯔꯣꯟꯁꯦ, ꯃꯁꯤꯁꯤꯅ ꯂꯧꯔꯤꯕꯁꯦ ꯑꯩꯈꯣꯏꯒꯤ MIL ꯂꯧꯕ, ꯍꯥꯏꯕꯗꯤ ꯁꯥꯏꯟꯁ ꯁ꯭ꯇ꯭ꯔꯤꯝꯗ MIL ꯂꯧꯅꯤꯡꯕ, ꯑꯥꯔꯠꯁ ꯁ꯭ꯇ꯭ꯔꯤꯝꯗ ꯂꯧꯅꯤꯡꯕꯗꯨꯅ ꯂꯧꯗꯣꯔꯤꯁꯦ ꯄꯦꯄꯔ 101, MIL 1ꯁꯤ ꯈꯛꯇꯅꯦꯕ꯫ MIL 1ꯁꯤꯗꯩꯗ ꯑꯩꯈꯣꯏꯒꯤ ꯇꯝꯃꯤꯁꯦ ꯀꯩꯅꯣ ꯍꯥꯏꯕꯗ ꯁꯩꯔꯦꯡ ꯉꯁꯥꯏꯒꯤ ꯇꯔꯨꯛꯈꯛ ꯇꯝꯃꯦꯕ꯫ ꯁꯩꯔꯦꯡ ꯇꯔꯨꯛ꯫ ꯁꯩꯔꯦꯡ ꯇꯔꯨꯛꯁꯦ, ꯁꯩꯔꯦꯡ ꯑꯃꯅ ꯄꯦꯖ 2, 2, 3, ꯍꯥꯔꯗꯂꯤ ꯑꯗꯨ ꯈꯛꯇꯅꯤ꯫ ꯑꯗꯨꯒ ꯁꯩꯔꯦꯡ ꯇꯔꯨꯛꯇꯨꯅ ꯑꯗꯨꯗꯤ 6 3 18, ꯄꯦꯖ 20 ꯂꯣꯝꯇꯅꯦꯕ꯫ ꯑꯗꯒꯤ ꯑꯃꯨꯛ ꯋꯥꯔꯦꯡꯗꯅ ꯋꯥꯔꯦꯡ ꯀꯌꯥ ꯂꯩꯒꯦꯗ ꯋꯥꯔꯦꯡ ꯇꯔꯨꯛ ꯈꯛꯇꯅꯦꯕ꯫ ꯋꯥꯔꯦꯡ ꯇꯔꯨꯛꯁꯦ ꯋꯥꯔꯦꯡ ꯑꯃꯗ ꯄꯦꯖ 10 10 ꯄꯥꯜꯍꯟꯕꯗ 6 10 60, ꯋꯥꯔꯦꯡ ꯄꯦꯖ 60 ꯈꯛꯇꯅꯦ꯫ ꯄꯦꯖ 60ꯗꯨꯒ ꯄꯦꯖ 20ꯗꯨꯒ ꯄꯦꯖ 80ꯒꯤ ꯂꯥꯏꯔꯤꯛ ꯑꯃ ꯐꯣꯡꯕꯁꯤꯕꯨ ꯍꯧꯖꯤꯛ ꯂꯣꯏꯅꯃꯛ DTPꯁꯨ ꯂꯩꯔꯕ, DTP ꯇꯧꯊꯣꯛ ꯂꯣꯏ ꯂꯩꯔꯦꯕ꯫ ꯂꯣꯏꯅ ꯇꯧꯔꯒ ꯑꯗꯨꯗ ꯄ꯭ꯔꯤꯟ ꯇꯧꯕꯗꯨ, ꯕꯥꯏꯟꯗꯤꯡ ꯇꯧꯕ ꯈꯛꯇꯅꯦꯕ꯫ ꯀꯩꯒꯤ ꯂꯨꯗꯣꯏꯕ? ꯁꯤꯃ ꯅꯝꯕꯔ 1꯫ ꯑꯩ ꯅꯝꯕꯔ 2, ꯑꯅꯤꯁꯨꯕꯗ, ꯁ꯭ꯄꯦꯁꯤꯌꯦꯂꯥꯏꯁ ꯇꯧꯅꯤꯡꯕ ꯑꯣꯅꯔꯁ ꯑꯃꯁꯨꯡ ꯑꯦꯂꯦꯛꯇꯤꯞ ꯂꯧꯅꯤꯡꯕ ꯀꯥꯡꯕꯨꯁꯤꯡꯅ ꯑꯦꯂꯦꯛꯇꯤꯞ ꯄꯦꯄꯔ 1 ꯑꯅ ꯑꯃꯒ ꯂꯧꯋꯦꯕ꯫ ꯑꯗꯨꯒꯤ ꯄꯦꯄꯔꯗꯨꯗꯁꯨꯅ ꯀꯩꯗꯧꯒꯦꯗ ꯋꯥꯔꯦꯡ ꯅꯤꯄꯥꯟ ꯈꯛ ꯇꯝꯃꯦꯕ꯫ ꯁꯤꯅꯤ, ꯋꯥꯔꯦꯡ ꯅꯤꯄꯥꯟꯅꯦ, ꯁꯟꯗ ꯑꯂꯪꯀꯥꯔ ꯍꯥꯏꯕ ꯑꯃꯅꯦ, ꯑꯗꯒꯤꯗꯤ ꯀꯩꯅꯣꯒꯤ ꯑꯩꯈꯣꯏꯒꯤ ꯒ꯭ꯔꯥꯃꯔꯒꯤ ꯁꯔꯨꯛ ꯑꯃꯅꯦ ꯂꯩꯔꯤ꯫ ꯑꯗꯨꯒꯤ ꯒ꯭ꯔꯥꯃꯔꯒꯤ ꯁꯔꯨꯛꯇꯨꯗꯤ ꯔꯤꯐꯔꯦꯟꯁ ꯕꯨꯛꯅꯦꯕ꯫ ꯔꯤꯐꯔꯦꯟꯁ ꯕꯨꯛꯇꯨꯗꯩꯗ ꯔꯤꯐꯔꯦꯟꯁ ꯂꯧꯗꯣꯏꯁꯦ ꯏꯪꯂꯤꯁꯀꯤ ꯂꯥꯏꯔꯤꯛ ꯑꯅꯤ ꯑꯃ ꯌꯥꯎꯔꯦ, ꯃꯅꯤꯄꯨꯔꯤꯗ, ꯕꯦꯡꯒꯣꯂꯤꯗ ꯏꯕ ꯑꯍꯨꯝ ꯑꯃ ꯌꯥꯎꯔꯦ꯫ ꯑꯗꯨꯗꯤ ꯔꯤꯐꯔꯦꯟꯁꯅꯤꯅ ꯇꯦꯛꯁ ꯕꯨꯛ ꯄꯨꯊꯣꯛꯑꯒ ꯃꯥꯡꯗ ꯊꯝꯃꯒ ꯇꯥꯛꯑꯣꯏꯗꯧꯕꯅꯤꯅ, ꯃꯗꯨꯗꯨꯅ ꯃꯗꯨ ꯃꯔꯨ ꯑꯣꯏꯗꯦ ꯍꯥꯏꯕ ꯅꯠꯇꯦ, ꯃꯔꯨ ꯑꯣꯏ꯫ ꯇꯧꯕꯇꯕꯨ ꯃꯗꯨꯅ ꯔꯤꯐꯔꯦꯟꯁꯅꯤ꯫ ꯇꯦꯛꯁ ꯕꯨꯛ ꯑꯁꯤꯗꯤ ꯁꯩꯔꯦꯡꯗꯨꯗꯤ ꯌꯦꯡꯉꯒ ꯑꯉꯥꯡꯁꯨ ꯄꯥꯏꯔꯒ ꯑꯣꯖꯥꯁꯨ ꯄꯥꯏꯔꯒ ꯇꯥꯛꯂꯛꯀꯗꯣꯏꯅꯤ, ꯁ꯭ꯇꯦꯟꯖꯥ ꯕꯥꯏ ꯁ꯭ꯇꯦꯟꯖꯥ ꯇꯥꯛꯂꯛꯀꯗꯣꯏꯅꯤ꯫ ꯑꯗꯨꯅ ꯋꯥꯔꯦꯡꯗꯨꯁꯨ line by line, word by word ꯇꯥꯛꯂꯛꯀꯗꯣꯏꯅꯤ꯫ ꯑꯗꯨꯅ ꯑꯗꯨꯗꯤ ꯄ꯭ꯔꯤꯐꯔꯦꯟꯁ ꯄꯤꯕ ꯃꯇꯝꯗ ꯅꯝꯕꯔ 1 ꯄ꯭ꯔꯥꯏꯌꯣꯔꯤꯇꯤꯁꯤ ꯀꯩꯅꯣ? ꯋꯥꯔꯦꯡ ꯁꯩꯔꯦꯡꯒꯤ ꯂꯥꯏꯔꯤꯛ ꯑꯃ, ꯑꯦꯟꯊꯣꯂꯣꯖꯤ ꯑꯃ ꯐꯣꯡꯕ ꯗꯔꯀꯥꯔ ꯑꯣꯏꯔꯦ꯫ ꯃꯗꯨꯗꯣ ꯍꯥꯔꯗꯂꯤ ꯄꯦꯖ 150ꯃꯨꯛꯇꯩ ꯍꯦꯟꯅ ꯄꯥꯜꯂꯣꯏꯕ꯫ ꯃꯗꯨꯗꯨꯃ ꯋꯥꯔ ꯐꯨꯇꯤꯡꯗ ꯇꯧꯔꯒ ꯑꯩꯈꯣꯏꯒꯤ ꯂꯦꯡꯒ꯭ꯋꯦꯖ ꯗꯥꯏꯔꯦꯛꯇꯣꯔꯦꯠꯅ ꯃꯁꯤꯗ ꯏꯅꯤꯁꯤꯌꯦꯇꯤꯚ ꯂꯧꯗꯅ ꯃꯗꯨꯃ ꯐꯣꯡꯕꯤꯔꯣ ꯍꯥꯏꯗꯅ ꯉꯁꯥꯏ ꯁ꯭ꯇꯦꯛ ꯍꯣꯜꯗꯔ ꯑꯅꯤ, ꯃꯔꯨꯑꯣꯏꯅ ꯌꯥꯝꯅ ꯄꯥꯋꯔꯐꯨꯜ ꯑꯣꯏꯕ ꯁ꯭ꯇꯦꯛ ꯍꯣꯜꯗꯔ ꯑꯅꯤ, ꯍꯥꯏꯕꯗꯤ ꯃꯤꯂꯥꯜ ꯑꯃꯁꯨꯡ ꯗꯦꯁꯥꯝ ꯑꯅꯤꯁꯤꯒ ꯑꯩꯈꯣꯏ ꯇꯥꯏ ꯑꯞ ꯇꯧꯗꯅ, ꯌꯨꯅꯤꯚꯔꯁꯤꯇꯤꯒꯤ ꯔꯤꯄ꯭ꯔꯖꯦꯟꯇꯦꯇꯤꯚꯁꯨ ꯌꯥꯎꯗꯅ ꯐꯝꯃꯤꯟꯅꯔꯒ ꯍꯧꯖꯤꯛꯀꯤ ꯇꯥꯡ 20 ꯐꯥꯎ ꯃꯅꯨꯡꯗ ꯂꯥꯏꯔꯤꯛ ꯄꯨꯊꯣꯛꯄ ꯍꯥꯏꯕꯗꯣ ꯃꯗꯨꯗ ꯌꯥꯅꯈꯤꯕꯅꯤꯅ ꯑꯩ ꯈꯜꯂꯦꯕꯀꯣ꯫ ꯑꯗꯨꯅ ꯁꯣꯏꯗꯅꯁꯨ ꯉꯝꯅꯤ꯫ ꯑꯗꯨꯒ ꯁꯤꯒꯤ ꯃꯔꯛꯁꯤꯗ ꯁꯦꯀꯦꯟꯁꯦ ꯁꯨꯃꯥꯏ ꯁꯨꯝ ꯏꯜꯂ ꯏꯜꯂꯒ ꯇꯧꯕꯒꯤ ꯍꯦꯕꯤꯠꯁꯦ ꯊꯥꯗꯣꯛꯑꯁꯤ꯫ ꯏꯜꯂ ꯏꯜꯂꯒ ꯑꯩ ꯅꯪꯒꯟꯗ ꯃꯩ ꯊꯥꯔꯀꯥꯟꯁꯤꯗꯩꯗ ꯍꯧꯒꯠꯂꯛꯄꯒꯤ ꯄꯣꯠꯁꯦ ꯇꯣꯛꯑꯁꯤ꯫ ꯃꯊꯪꯒꯤ ꯁꯦꯀꯦꯟ ꯁꯦꯃꯤꯁꯇꯔꯒꯤ ꯖꯅꯋꯥꯔꯤꯗꯒꯤ ꯑꯃꯨꯛ ꯍꯧꯔꯛꯀꯗꯣꯏꯁꯦ, ꯃꯁꯤꯁꯤꯒꯤ ꯂꯥꯏꯔꯤꯛꯁꯦ ꯑꯃꯨꯛ ꯄ꯭ꯔꯤꯄꯦꯌꯔ ꯇꯧꯔꯁꯤ꯫ ꯄ꯭ꯔꯤꯄꯦꯌꯔ ꯇꯧꯔꯁꯤ꯫ ꯑꯗꯨꯒ ꯖꯅꯋꯥꯔꯤꯗꯩ ꯍꯧꯗꯣꯏꯁꯦ ꯑꯣꯛꯇꯣꯕꯔ, ꯅꯕꯦꯝꯕꯔ ꯁ꯭ꯋꯥꯏꯁꯤꯗꯩꯗ ꯄꯨꯊꯣꯛꯑꯁꯦꯕ ꯂꯥꯏꯔꯤꯛꯁꯦ꯫ ꯑꯗꯨꯑꯣꯏꯗꯤ ꯑꯉꯥꯡꯁꯤꯡꯁꯦ ꯀꯔꯤꯒꯨꯝꯕ ꯄ꯭ꯔꯣꯕ꯭ꯂꯦꯝ ꯑꯝꯇ ꯂꯩꯔꯔꯣꯏ꯫ ꯌꯥꯝ ꯁꯦꯡꯅ ꯍꯥꯏꯔꯀꯥꯟꯗ ꯑꯩꯈꯣꯏ ꯒꯦꯞ ꯂꯩꯔꯤꯕꯁꯤ ꯇꯁꯦꯡꯅ ꯍꯥꯏꯔꯀꯥꯟꯗ ꯑꯁꯣꯏꯕ ꯈꯔ, ꯑꯍꯣꯕ ꯂꯨꯞꯍꯣꯜ ꯈꯔ ꯂꯩ ꯍꯥꯏꯕꯅꯤ꯫ ꯌꯥꯝ ꯁꯦꯡꯅ ꯍꯥꯏꯔꯀꯥꯟꯗ ꯃꯌꯥꯝꯁꯤ ꯂꯩꯔꯤꯕꯁꯤꯡꯁꯤ ꯍꯦꯟꯅ ꯃꯦꯟꯈꯠꯅꯕ ꯍꯣꯠꯅꯃꯤꯟꯅꯁꯤ꯫ ꯍꯣꯠꯅꯃꯤꯟꯅꯁꯤ꯫ ꯌꯨꯅꯤꯚꯔꯁꯤꯇꯤ ꯁꯥꯏꯠꯇꯁꯨ ꯃꯇꯦꯡ ꯄꯥꯡꯕꯤꯒꯦ, ꯃꯇꯦꯡ ꯄꯥꯡꯗꯕ ꯌꯥꯔꯣꯏ, ꯄꯥꯡꯗꯕ ꯌꯥꯔꯣꯏ꯫ ꯑꯗꯨꯒ ꯗꯥꯏꯔꯦꯛꯇꯣꯔꯦꯠꯁꯨ ꯌꯥꯎꯔꯁꯤ, ꯄꯕ꯭ꯂꯤꯁꯔꯁꯤꯡꯁꯨ꯫ ꯋꯤꯠ ꯁ꯭ꯇꯦꯛꯍꯣꯜꯗꯔ ꯂꯩꯔꯤꯕ ꯃꯤꯂꯥꯜ, ꯗꯦꯁꯥꯝ, ꯑꯗꯩ ꯇꯣꯉꯥꯟ ꯇꯣꯉꯥꯟꯕ ꯑꯩꯈꯣꯏꯒꯤ ꯌꯨꯅꯤꯠꯁꯤꯡ ꯂꯩꯔꯤꯕ ꯃꯌꯥꯝ ꯈꯨꯗꯤꯡꯃꯛꯁꯦ ꯄꯨꯟꯁꯤꯟꯁꯤ ꯍꯥꯏꯕꯅꯤ꯫ ꯑꯗꯨ ꯃꯇꯥꯡꯁꯤꯗ ꯑꯣꯖꯥ, ꯑꯩꯈꯣꯏ ꯃꯤꯂꯥꯜꯒꯤ ꯄ꯭ꯔꯦꯁꯔ ꯒ꯭ꯔꯨꯞ ꯑꯃ ꯑꯣꯏꯅ ꯍꯧꯖꯤꯛ ꯂꯩꯔꯤꯕꯁꯤ, ꯃꯤꯂꯥꯜꯒꯤ ꯁꯥꯏꯠꯇꯒꯤꯁꯨ ꯇꯣꯉꯥꯟ ꯇꯣꯉꯥꯟꯕ ꯃꯩꯇꯩ ꯃꯌꯦꯛ ꯍꯩꯕ ꯑꯣꯖꯥ ꯃꯌꯥꯝ ꯑꯃ ꯂꯩꯔꯦ, ꯑꯗꯨꯒ ꯃꯩꯇꯩ ꯃꯌꯦꯛꯇ ꯍꯦꯟꯅ ꯈꯪ ꯍꯩꯔꯕ ꯑꯦꯛꯁꯄꯥꯔꯠ ꯃꯌꯥꯝ ꯑꯃ ꯂꯩꯔꯦ꯫ ꯑꯗꯣ ꯑꯥꯎꯠ ꯑꯣꯐ 1652 ꯂꯦꯡꯒ꯭ꯋꯦꯖ ꯃꯅꯨꯡꯗ 22 ꯂꯦꯡꯒ꯭ꯋꯦꯖ ꯍꯧꯖꯤꯛꯁꯤ ꯑꯩꯈꯣꯏꯒꯤ ꯑꯩꯠ ꯁꯦꯗꯨꯜꯗ ꯆꯜꯂꯒ ꯂꯩꯔꯕꯅꯤ꯫ ꯑꯗꯨ ꯂꯩꯕꯁꯤꯗ ꯍꯦꯟꯅ ꯆꯥꯎꯈꯠꯂꯤ ꯅꯠꯇ꯭ꯔ ꯆꯥꯎꯈꯠꯇꯦ ꯍꯥꯏꯕ ꯁꯣꯝꯗ ꯅꯩꯅꯕ ꯅꯠꯇꯕ, ꯍꯧꯖꯤꯛ ꯍꯧꯖꯤꯛ ꯂꯩꯔꯤꯕ ꯆꯥꯎꯈꯠꯄꯁꯤꯗꯤ ꯃꯁꯥ ꯃꯊꯟꯇ ꯂꯥꯛꯀꯅꯤ꯫ ꯇꯝꯕ ꯃꯇꯨꯡꯗ ꯃꯍꯩꯔꯣꯏ ꯃꯌꯥꯝꯁꯦ ꯉꯁꯥꯏꯒꯤ ꯃꯍꯩꯔꯣꯏ 15,000, 15 ꯄꯥꯁ ꯇꯧꯈꯤꯕꯅ ꯆꯍꯤ 15, 16 ꯁꯨꯔꯒꯗꯤ ꯃꯁꯥꯅ ꯃꯤ ꯌꯥꯝꯈꯠꯂꯒꯗꯤ ꯃꯁꯥꯅ ꯆꯥꯎꯈꯠꯂꯛꯄ ꯇꯥꯕꯅꯤ꯫ ꯑꯗꯨꯒꯤ ꯋꯥꯐꯝꯗꯨꯃ ꯇꯣꯉꯥꯟ ꯊꯝꯈ꯭ꯔꯀꯥꯟꯗ, ꯆꯥꯎꯈꯠꯄ ꯆꯥꯎꯈꯠꯇꯕꯗꯨ ꯊꯝꯗꯕꯤꯗ ꯑꯩꯈꯣꯏꯅ ꯍꯧꯖꯤꯛ ꯍꯧꯖꯤꯛ ꯇꯝꯕ, ꯍꯧꯖꯤꯛ ꯍꯧꯖꯤꯛ ꯇꯧꯗ ꯌꯥꯗꯕ ꯃꯌꯦꯛꯁꯤ, ꯇꯧꯗ ꯌꯥꯗꯕ ꯊꯕꯛꯁꯤꯗ ꯃꯤꯂꯥꯜꯒꯤ ꯁꯥꯏꯠꯇꯒꯤ ꯂꯧꯔꯤꯕ ꯔꯣꯜꯁꯤ ꯀꯔꯤ ꯀꯔꯤ ꯔꯣꯜ, ꯏꯅꯤꯁꯤꯌꯦꯇꯤꯚ, ꯑꯗꯨꯒ ꯍꯥꯏꯔꯤꯕ ꯑꯣꯖꯥ ꯃꯍꯥꯕꯤꯔꯅ ꯍꯥꯏꯕꯤꯔꯤꯕ ꯂꯥꯏꯔꯤꯛ ꯐꯣꯡꯕ ꯃꯇꯥꯡꯗ ꯈꯨꯗꯣꯡꯆꯥꯗꯕ ꯃꯌꯥꯝ ꯊꯦꯡꯅꯔꯤꯕ ꯃꯇꯥꯡ, ꯑꯗꯨꯒ ꯃꯁꯤ ꯑꯗ ꯌꯨꯅꯤꯚꯔꯁꯤꯇꯤ ꯁꯥꯏꯠꯇꯒꯤꯁꯨ, ꯍꯣꯏ, ꯌꯨꯅꯤꯚꯔꯁꯤꯇꯤ ꯁꯥꯏꯠꯇꯒꯤꯗꯤ ꯈꯨꯗꯣꯡꯆꯥꯗꯕ ꯊꯣꯏꯗꯣꯛꯅ ꯂꯩꯇꯦ ꯍꯥꯏꯕ ꯋꯥꯐꯝꯗꯨꯗꯤ ꯄꯨꯊꯣꯛꯄꯤꯔꯤ꯫ ꯑꯗꯣ ꯃꯤꯂꯥꯜꯒꯤ ꯁꯥꯏꯠꯇꯒꯤ ꯃꯁꯤꯒꯨꯝꯕ ꯑꯍꯣꯕ ꯃꯌꯥꯝꯁꯦ ꯃꯦꯟꯁꯤꯟꯅꯕ ꯀꯔꯤ ꯀꯔꯤ ꯁ꯭ꯇꯦꯞ ꯂꯩꯕꯤꯔꯦ? ꯍꯧꯖꯤꯛ ꯍꯧꯖꯤꯛꯀꯤ ꯑꯣꯏꯅ ꯀꯔꯤ ꯂꯩꯕꯤꯔꯦ? ꯈꯔꯗꯪ ꯊꯝꯕꯤꯌꯨ, ꯑꯣꯖꯥ꯫ ꯑꯩꯈꯣꯏꯒꯤ ꯃꯤꯂꯥꯜꯒꯤ ꯃꯥꯏꯀꯩꯗꯒꯤ ꯍꯧꯖꯤꯛꯀꯤ ꯍꯣꯔꯤꯕꯁꯤ ꯑꯩꯈꯣꯏꯅ ꯉꯁꯥꯏꯁꯨ ꯍꯥꯏꯖꯈꯤꯕ, ꯍꯣꯗꯅꯕ ꯍꯧꯖꯤꯛ ꯐꯥꯔꯁ ꯁꯦꯃꯤꯁꯇꯔꯗ ꯂꯩꯔꯤꯕ ꯑꯋꯥꯕ ꯅꯪꯉꯤꯕꯁꯦ, ꯃꯁꯤ ꯁꯦꯀꯦꯟ ꯁꯦꯃꯤꯁꯇꯔꯗꯗꯤ ꯃꯁꯤ ꯅꯪꯗꯅꯕ ꯃꯤꯂꯥꯜꯁꯨ ꯑꯉꯝꯕ ꯊꯥꯛꯇ ꯃꯇꯦꯡ ꯄꯥꯡꯖꯒꯦ꯫ ꯑꯗꯨꯒ ꯃꯤꯌꯥꯝꯅꯁꯨ ꯍꯥꯏꯔꯤꯕ ꯄꯣꯠꯁꯦ ꯑꯩꯈꯣꯏꯒꯤꯁꯤꯗ ꯌꯥꯝꯅ ꯅꯨꯡꯉꯥꯏꯖꯗꯕ, ꯑꯩꯈꯣꯏꯅ ꯄꯨꯛꯅꯤꯡꯗ ꯐꯥꯎꯖꯕ ꯑꯃꯈꯛ ꯁꯨꯝ ꯂꯩꯕ꯫ ꯍꯦꯛ ꯑꯩꯈꯣꯏꯅ ꯁꯤꯗ ꯇꯝꯅ ꯂꯥꯏꯔꯤꯛ ꯍꯥꯏꯅ ꯇꯝꯃꯛꯏꯕ ꯃꯌꯥꯝꯁꯦ, ꯑꯉꯥꯡꯁꯤꯡꯗ, ꯃꯍꯩꯔꯣꯏꯁꯤꯡꯗ ꯇꯝꯃꯛꯏꯕꯁꯤ ꯇꯦꯛꯁ ꯕꯨꯛ ꯐꯪꯗꯦ, ꯂꯥꯏꯔꯤꯛ ꯐꯪꯗꯦ, ꯂꯥꯏꯔꯤꯛ ꯐꯪꯗꯦꯁꯦ ꯃꯈꯥꯗꯒꯤ ꯑꯗꯨꯝ ꯂꯥꯛꯑꯦꯕ ꯍꯧꯖꯤꯛ ꯐꯥꯎꯗ꯫ ꯑꯗꯣ ꯍꯥꯏꯔꯤꯕꯒꯤ ꯂꯥꯏꯔꯤꯛ ꯐꯪꯗꯕꯒꯤ ꯍꯩꯅꯕꯤ ꯆꯠꯅꯕꯤꯁꯦ ꯁꯤ ꯑꯩꯈꯣꯏꯒꯤ ꯂꯝꯗꯝꯁꯤꯗ ꯂꯩꯔꯤꯕ ꯑꯩꯈꯣꯏꯒꯤ ꯂꯥꯏꯔꯤꯛꯁꯤꯕꯨ ꯄꯨꯊꯣꯛꯄꯤꯔꯤꯕ ꯃꯌꯥꯝꯁꯤꯡꯁꯤꯅ, ꯇꯝꯅꯅꯕꯒꯤꯗꯃꯛꯇ ꯄꯨꯊꯣꯛꯄꯤꯔꯤꯕ ꯃꯌꯥꯝꯁꯤꯡꯁꯤꯅ ꯃꯁꯤꯒꯤ ꯆꯠꯅꯕꯤ ꯑꯃꯈꯛ ꯂꯩꯕ꯭ꯔꯥ ꯍꯥꯏꯕꯁꯤꯁꯨ ꯑꯩꯈꯣꯏꯅ ꯃꯁꯤꯁꯨ ꯆꯤꯡꯅꯩꯌꯦꯕ꯫ ꯑꯗꯨꯅ ꯑꯗꯨ ꯂꯩꯔꯝꯗꯕ ꯑꯣꯏꯔꯒꯗꯤ, ꯆꯤꯡꯅꯕꯗꯨ ꯂꯩꯔꯝꯗꯕ ꯑꯗꯨꯕꯨ ꯑꯣꯖꯥ, ꯑꯣꯏꯔꯒꯗꯤ, ꯉꯁꯥꯏ ꯆꯤꯡꯅꯕ ꯃꯌꯥꯝꯗꯨꯗꯤ ꯑꯣꯖꯥ ꯃꯍꯥꯕꯤꯔꯅ ꯁꯦꯡꯗꯣꯛꯄꯤꯈꯤꯕꯗꯤ ꯂꯩꯔꯦ꯫ ꯍꯧꯖꯤꯛ ꯑꯗꯨꯒꯨꯝꯕꯒꯤ ꯋꯥꯐꯝ ꯑꯝꯇ ꯂꯩꯇꯦ꯫ ꯑꯦꯁ ꯑꯦ ꯑꯩꯈꯣꯏꯒꯤ ꯗꯤꯄꯥꯔꯠꯃꯦꯟꯇꯦꯜ ꯁꯥꯏꯠꯇꯒꯤꯗꯤ ꯑꯗꯨꯒꯨꯝꯕ 35 ꯅꯠꯇ꯭ꯔ 27, ꯑꯗꯨꯒ ꯇꯣꯉꯥꯟ ꯇꯣꯉꯥꯟꯕ ꯃꯌꯦꯛ ꯑꯃꯇꯪꯗ ꯌꯦꯟꯅꯕ ꯈꯣꯠꯅꯕ, ꯑꯗꯨꯒ ꯕꯥꯏꯁ ꯅꯥꯏꯕ ꯋꯥꯐꯝ ꯑꯝꯇ ꯂꯩꯇꯦ꯫ ꯍꯧꯖꯤꯛ 27 ꯆꯠꯅꯔꯤꯕꯁꯤꯗ ꯑꯗꯨꯝ ꯑꯩꯈꯣꯏꯗꯤ ꯆꯠꯅꯅꯕꯒꯤ ꯄꯨꯝꯅꯃꯛ ꯔꯦꯗꯤꯗ ꯂꯩ ꯍꯥꯏꯕꯤꯕꯒꯤ ꯋꯥꯐꯝꯗꯨꯗꯤ ꯂꯩꯕꯤꯈ꯭ꯔꯦ꯫ ꯑꯗꯨꯝ ꯃꯈꯥ ꯆꯠꯊꯕꯤꯌꯨ, ꯑꯣꯖꯥ꯫ ꯑꯗꯨꯅ ꯑꯩꯈꯣꯏꯒꯤ ꯃꯤꯂꯥꯜꯒꯤ ꯃꯥꯏꯀꯩꯗꯒꯤꯗꯤ ꯃꯅꯤꯄꯨꯔꯒꯤ ꯂꯩꯉꯥꯛꯅ ꯍꯦꯛ ꯃꯌꯦꯛꯀꯤꯗꯃꯛꯇ, ꯂꯣꯟꯒꯤꯗꯃꯛꯇ ꯇꯧꯔꯛꯄ ꯈꯨꯗꯤꯡꯃꯛꯇ ꯂꯩꯉꯥꯛꯀꯤꯗꯃꯛꯇ ꯃꯇꯦꯡ ꯄꯥꯡꯒꯅꯤ ꯍꯥꯏꯅ ꯂꯩꯖꯔꯤꯕ ꯂꯨꯞꯅꯦ꯫ ꯑꯗꯨꯅ ꯑꯩꯈꯣꯏꯒꯤꯗꯤ ꯃꯇꯝ ꯆꯥꯅ ꯂꯥꯏꯔꯤꯛ ꯐꯪꯍꯟꯕꯤꯕ, ꯃꯇꯝ ꯆꯥꯅ ꯑꯉꯥꯡꯁꯤꯡꯁꯤꯒꯤ ꯑꯋꯥꯕꯁꯦ ꯃꯁꯤ ꯃꯇꯝ ꯆꯥꯅ ꯀꯣꯛꯍꯟꯕꯤꯕ, ꯑꯗꯨꯒ ꯑꯩꯈꯣꯏꯒꯤ ꯊꯕꯛ ꯊꯧꯔꯝꯁꯤ ꯈꯨꯗꯤꯡꯃꯛꯇ ꯉꯁꯥꯏꯒꯤ ꯃꯤꯂꯥꯜꯁꯨ ꯀꯥꯎꯊꯣꯛꯄꯤꯕꯁꯨ ꯌꯥꯎꯔꯛꯑꯦ ꯃꯔꯛ ꯃꯔꯛꯇ꯫ ꯍꯥꯏꯔꯤꯕꯁꯤꯡꯁꯦ ꯃꯤꯂꯥꯜꯕꯨꯁꯨ ꯅꯤꯡꯁꯤꯡꯕꯤꯔꯛꯎ, ꯑꯗꯨꯒ ꯃꯇꯝ ꯂꯩꯕ ꯈꯤꯕꯤꯛꯇ ꯂꯩꯉꯥꯛꯀꯤꯗꯃꯛꯇ, ꯂꯥꯏꯔꯤꯛꯀꯤꯗꯃꯛꯇ ꯄꯨꯊꯣꯛꯀꯅꯤ ꯍꯥꯏꯅ ꯍꯣꯠꯅꯕꯤꯔꯕ ꯂꯥꯏꯔꯤꯛꯀꯤ ꯁꯤ ꯄꯨꯊꯣꯛꯅꯕ ꯍꯣꯠꯅꯕꯗ ꯃꯤꯌꯥꯝ ꯑꯃ ꯆꯪꯉꯤ꯫ ꯃꯌꯥꯝ ꯑꯃ ꯆꯪꯉꯤꯕꯁꯤꯡꯁꯤ ꯑꯩꯈꯣꯏ ꯃꯤꯂꯥꯜꯒꯤ ꯁꯥꯏꯠꯇꯒꯤ, ꯃꯤꯂꯥꯜꯒꯤ ꯃꯥꯏꯀꯩꯗꯒꯤ ꯑꯉꯝꯕ ꯊꯥꯛꯇ ꯑꯩꯈꯣꯏ ꯍꯣꯠꯅꯖꯒꯦ꯫ ꯌꯥꯝ ꯅꯨꯡꯉꯥꯏꯖꯩ꯫ ꯑꯩꯈꯣꯏ ꯃꯤꯂꯥꯜꯒꯤ ꯁꯥꯏꯠꯇꯒꯤꯁꯨ ꯌꯥꯝ ꯐꯖꯕ, ꯍꯥꯏꯗꯤ ꯇꯣꯉꯥꯟ ꯇꯣꯉꯥꯟꯕ ꯌꯦꯠꯅꯕ ꯆꯩꯅꯕ ꯂꯩꯔꯁꯨ ꯃꯤꯂꯥꯜꯅ ꯊꯋꯥꯏ ꯍꯛꯆꯥꯡ ꯌꯥꯎꯅ ꯍꯥꯟꯅꯗꯒꯤ ꯍꯣꯠꯅꯔꯛꯄ ꯆꯥꯡꯗꯨꯒꯤ ꯍꯦꯟꯅꯁꯨ ꯍꯣꯠꯅꯕꯒꯤ ꯍꯥꯏꯕꯒꯤ ꯋꯥꯐꯝꯁꯤ ꯑꯩꯈꯣꯏ ꯑꯣꯖꯥ ꯕꯤꯔꯦꯟꯒꯤ ꯃꯥꯏꯀꯩꯗꯒꯤ ꯊꯝꯕꯤꯔꯤ꯫ ꯑꯗꯨꯕꯨ ꯌꯥꯝ ꯇꯦꯟꯇꯛꯅ ꯑꯣꯖꯥ ꯃꯍꯥꯕꯤꯔꯗ ꯍꯥꯏꯖꯅꯤꯡꯉꯕꯗ, ꯉꯁꯥꯏꯒꯤ ꯄꯣꯠꯁꯤꯗꯤ ꯑꯦꯁ ꯑꯦ ꯌꯨꯅꯤꯚꯔꯁꯤꯇꯤꯒꯤ ꯁ꯭ꯇꯦꯛ ꯍꯣꯜꯗꯔꯒꯤ ꯇꯣꯉꯥꯟꯕ, ꯃꯥꯏ ꯄ꯭ꯔꯦꯁꯔ ꯒ꯭ꯔꯨꯞꯀꯤ ꯇꯣꯉꯥꯟꯕ ꯋꯥꯐꯝ ꯂꯩꯔꯦ, ꯑꯗꯨꯒ ꯌꯨꯅꯤꯚꯔꯁꯤꯇꯤ ꯁꯥꯏꯠꯇꯒꯤ ꯂꯧꯕ ꯌꯥꯕ ꯔꯣꯜ ꯑꯣꯖꯥꯒꯤꯁꯨ ꯊꯝꯕꯤꯔꯦ, ꯑꯗꯨꯒ ꯑꯣꯖꯥ ꯃꯍꯥꯕꯤꯔꯒꯤ ꯂꯦꯡꯒ꯭ꯋꯦꯖ ꯄ꯭ꯂꯥꯅꯤꯡ ꯑꯦꯟ ꯏꯝꯄ꯭ꯂꯤꯃꯦꯟꯇꯦꯁꯟ ꯁꯦꯜꯒꯤ ꯃꯥꯏꯀꯩꯗꯒꯤꯁꯨ ꯇꯣꯉꯥꯟ ꯇꯣꯉꯥꯟ ꯗꯦꯠ 20 ꯐꯥꯎ ꯃꯅꯨꯡꯗ ꯑꯩꯈꯣꯏꯒꯤ ꯁꯣꯏꯗꯅ ꯄꯨꯊꯣꯛꯀꯅꯤ ꯍꯥꯏꯕꯒꯤ ꯊꯥꯖꯕꯗꯤ ꯌꯥꯝꯅ ꯋꯥꯡꯅ ꯂꯩꯔꯦ ꯍꯥꯏꯕꯒꯤ ꯋꯥꯐꯝꯗꯨꯗꯤ ꯂꯩꯕꯤꯔꯤ꯫ ꯑꯗꯨꯕꯨ ꯃꯔꯛꯁꯤꯗ ꯑꯦꯁꯨꯔꯦꯟꯁ ꯑꯃꯈꯛ ꯑꯩꯈꯣꯏꯒꯤ ꯃꯍꯩꯔꯣꯏ ꯑꯗꯨꯒ ꯇꯣꯉꯥꯟ ꯇꯣꯉꯥꯟꯕ ꯏꯝꯄꯦꯛꯀꯤ ꯚ꯭ꯌꯨꯋꯔꯁꯤꯡ ꯑꯗꯨꯒ ꯃꯤꯌꯥꯝꯗ ꯍꯥꯏꯔꯤꯕ ꯋꯥꯐꯝꯁꯦ ꯑꯗꯨꯃꯛ ꯄꯦꯄꯔꯗ ꯀꯩꯗ ꯊꯦꯡꯅꯖꯔꯒꯁꯨ ꯍꯧꯖꯤꯛꯁꯨ ꯑꯃꯨꯛ ꯁꯣꯏꯗ꯭ꯔꯦ ꯍꯥꯏꯕꯒꯤ ꯋꯥꯐꯝꯗꯨꯗꯤ ꯀꯌꯥ ꯌꯥꯝꯅ ꯀꯩꯅꯣ, ꯀꯔꯤ ꯍꯥꯏꯇꯥꯔꯦ, ꯊꯥꯖꯕ ꯂꯩꯔꯕꯒꯦ? ꯑꯗꯨꯃꯇꯪꯒ ꯊꯝꯕꯤꯔꯒ ꯑꯩꯈꯣꯏꯒꯤ ꯁꯤ ꯌꯥꯝ ꯅꯨꯡꯉꯥꯏꯒꯅꯤ ꯈꯟꯖꯩ꯫ ꯑꯗꯨꯝꯇꯪ ꯁꯦꯡꯗꯣꯛꯄꯤꯌꯨ꯫ ꯑꯩ ꯊꯝꯖꯒꯦ꯫ ꯍꯧꯖꯤꯛꯀꯤ ꯍꯥꯏꯔꯤꯕꯁꯤ ꯑꯩꯈꯣꯏ ꯗꯤꯄꯥꯔꯠꯃꯦꯟꯅ ꯄꯨꯊꯣꯛꯆꯩ ꯍꯥꯏꯕꯒꯤ ꯋꯥꯇꯅꯤ꯫ ꯇꯧꯕꯤꯔꯤꯕꯗꯤ ꯌꯨꯅꯤꯚꯔꯁꯤꯇꯤꯒꯤ ꯀꯩꯅꯣꯁꯤꯡꯅ, ꯑꯩꯈꯣꯏꯒꯤ ꯑꯣꯖꯥ, ꯃꯔꯨꯑꯣꯏꯅ ꯑꯣꯖꯥ ꯁꯅꯥꯇꯣꯝꯕꯅ ꯃꯥꯅ ꯑꯦꯗꯤꯇꯔ ꯑꯣꯏꯕꯤꯕꯅꯤ, ꯁꯝꯄꯥꯗꯛ ꯍꯥꯏꯇꯥꯔꯦ꯫ ꯑꯗꯨꯒ ꯂꯣꯏꯅꯅ ꯗꯔꯀꯥꯔ ꯂꯩꯕ ꯑꯩꯈꯣꯏꯒꯤ ꯀꯩꯅꯣꯗꯨꯕꯨꯗꯤ ꯑꯩꯈꯣꯏꯒꯤ ꯀꯩꯅꯣꯅ, ꯗꯤꯄꯥꯔꯠꯃꯦꯟꯅ ꯃꯗꯨꯒꯤ ꯁꯣꯐ ꯀꯣꯄꯤꯁꯤꯡꯗꯨ ꯂꯣꯏꯅ ꯄ꯭ꯔꯤꯄꯦꯌꯔ ꯇꯧꯏ꯫ ꯑꯗꯨꯒ ꯃꯤꯂꯥꯜꯅ ꯃꯗꯨꯒꯤ ꯕꯅꯥꯟꯒꯤ ꯀꯔꯤꯒꯤ ꯂꯨꯞ ꯍꯣꯜꯁ ꯀꯔꯤ ꯀꯔꯥ ꯂꯩꯒꯦ, ꯑꯗꯨꯝ ꯃꯣꯏꯒꯤ ꯃꯤ ꯃꯔꯤ ꯃꯉꯥ ꯂꯥꯛꯇꯨꯅ ꯑꯗꯨꯝ ꯌꯦꯡꯕꯤ꯫ ꯃꯤꯂꯥꯜꯕꯨ ꯑꯩꯈꯣꯏꯅ ꯀꯩꯗꯧꯉꯩꯗ ꯊꯥꯗꯣꯛꯇꯦ꯫ ꯑꯣꯖꯥꯁꯤꯡꯒꯤ ꯇ꯭ꯔꯦꯅꯤꯡ ꯑꯣꯏꯔꯦ, ꯃꯣꯏ ꯑꯦꯛꯁꯄꯥꯔꯠ ꯑꯣꯏꯅ ꯑꯗꯨꯝ ꯌꯥꯎꯍꯟꯖꯩ, ꯑꯃ ꯇꯧꯏ꯫ ꯑꯗꯨꯒ ꯃꯤꯇꯩ ꯃꯌꯦꯛ ꯑꯦꯛꯁꯄꯥꯔꯠ ꯀꯃꯤꯇꯤꯅꯆꯤꯡꯕ ꯃꯌꯥꯝ ꯃꯣꯏ ꯂꯣꯏꯅ ꯀꯣꯑꯣꯞ ꯇꯧꯔꯤꯕ ꯉꯥꯛꯇꯅꯤ꯫ ꯑꯗꯨꯒ ꯑꯃꯅ ꯍꯧꯖꯤꯛꯀꯤ ꯂꯩꯔꯤꯕ ꯀꯩꯅꯣꯁꯦ, ꯐꯣꯡꯒꯗꯧꯔꯤꯕ ꯂꯥꯏꯔꯤꯛꯁꯦ ꯑꯩꯈꯣꯏꯅ ꯄꯕ꯭ꯂꯤꯁꯔ ꯑꯃꯗ ꯇꯧꯕ ꯀꯔꯝ ꯄꯤꯕꯁꯨ ꯉꯝꯗ꯭ꯔꯦ, ꯃꯔꯝꯗꯤ ꯃꯇꯝꯗꯨ ꯈꯨꯌꯧꯅꯕꯅꯤꯅ꯫ ꯃꯔꯝꯗꯤ ꯃꯗꯨꯒꯤ ꯇꯦꯟꯗꯔ ꯇꯧꯕ ꯀꯩꯗꯧꯕ ꯃꯌꯥꯝꯗꯨ ꯂꯣꯏꯅꯃꯛ ꯅꯪꯉꯔꯣꯏꯗꯕꯅꯤꯅ ꯗꯤꯄꯥꯔꯠꯃꯦꯟꯅ ꯇꯉꯥꯏ ꯐꯗꯅ ꯄꯨꯊꯣꯛꯄꯒꯤ ꯀꯩꯅꯣ ꯑꯃ ꯂꯥꯛꯑꯦꯕ ꯍꯧꯖꯤꯛꯁꯦ꯫ ꯑꯗꯨꯅ ꯃꯁꯤ ꯑꯩꯈꯣꯏꯅ ꯅꯣ ꯂꯣꯁ ꯅꯣ ꯒꯦꯟꯒꯤ ꯃꯑꯣꯡꯗ ꯍꯧꯖꯤꯛꯀꯤ ꯇꯥꯔꯤꯛ 20ꯒꯤ ꯃꯃꯥꯡꯗ ꯑꯣꯏꯅꯤ ꯈꯟꯖꯩ꯫ ꯑꯩꯈꯣꯏꯅ ꯂꯥꯏꯔꯤꯛꯇꯨ ꯄꯨꯊꯣꯛꯆꯔꯒ ꯃꯥꯔꯀꯦꯠꯇ ꯁꯣꯏꯗꯅ ꯐꯪꯍꯟꯖꯔꯒꯅꯤ ꯍꯧꯖꯤꯛ꯫ ꯌꯥꯝ ꯅꯨꯡꯉꯥꯏꯖꯩ꯫ ꯑꯩꯈꯣꯏꯒꯤ ꯍꯥꯏꯔꯤꯕ ꯑꯣꯊꯣꯔꯤꯇꯤ ꯑꯃꯒꯤ ꯁꯥꯏꯠꯇꯒꯤ ꯑꯁꯤꯒꯨꯝꯂꯕ ꯋꯥꯐꯝ ꯑꯃ ꯃꯌꯥꯝꯗ ꯐꯪꯕ ꯃꯍꯩꯔꯣꯏꯁꯤꯡꯒꯤ ꯌꯥꯝ ꯂꯥꯏꯕꯛ ꯐꯕꯅꯤ ꯍꯥꯏꯕ ꯋꯥꯐꯝꯁꯤ ꯑꯩꯈꯣꯏꯒꯤ ꯉꯁꯤꯒꯤ ꯂꯦꯡꯕꯤꯔꯛꯂꯤꯕ ꯑꯣꯖꯥ ꯃꯍꯥꯕꯤꯔ, Language Planning and Implementation Cell Director ꯑꯣꯖꯥꯅ ꯃꯌꯥꯝꯗ ꯑꯦꯁꯨꯔꯦꯟꯁ ꯑꯃ ꯄꯤꯕꯤꯔꯦ꯫ ꯂꯣꯏꯅꯅ ꯃꯅꯤꯄꯨꯔ ꯌꯨꯅꯤꯚꯔꯁꯤꯇꯤꯒꯤ ꯁꯥꯏꯠꯇꯒꯤꯁꯨ ꯑꯦꯁ ꯑꯦ ꯑꯣꯊꯣꯔꯤꯇꯤ ꯑꯃ ꯑꯣꯏꯅ ꯀꯅꯥꯒꯨꯝꯕ ꯂꯥꯏꯔꯤꯛ ꯐꯣꯡꯕꯗ ꯍꯥꯏꯔꯤꯕ ꯃꯩꯇꯩ ꯃꯌꯦꯛꯇ ꯑꯣꯟꯊꯣꯛꯅꯤꯡꯕ ꯑꯣꯟꯊꯣꯛꯅꯤꯡꯗꯕ ꯃꯌꯥꯝ ꯂꯩꯕꯁꯤꯡꯗꯨ ꯃꯅꯤꯄꯨꯔ ꯌꯨꯅꯤꯚꯔꯁꯤꯇꯤꯅ ꯃꯗꯨ ꯆꯨꯝꯊꯣꯛꯄ ꯉꯝꯃꯤ, ꯍꯥꯏꯕꯗꯤ ꯇꯝꯍꯟꯗꯕ ꯉꯝꯃꯤ ꯍꯥꯏꯕꯒꯤ ꯑꯣꯊꯣꯔꯤꯇꯤ ꯑꯃ ꯑꯣꯏꯅ ꯉꯝꯃꯤ ꯍꯥꯏꯕꯒꯤ ꯋꯥꯐꯝꯁꯨ ꯂꯩꯕꯤꯔꯦ꯫ ꯂꯣꯏꯅꯅ ꯃꯤꯂꯥꯜꯒꯤ ꯃꯥꯏꯀꯩꯗꯒꯤꯁꯨ ꯃꯤꯂꯥꯜꯅꯁꯨ ꯑꯉꯝꯕ ꯃꯇꯦꯡ, ꯂꯥꯏꯔꯤꯛ ꯅꯝꯕꯗꯅꯤ ꯈꯪꯗꯦ, ꯑꯗꯨꯒ ꯑꯁꯤꯒꯨꯝꯕ ꯑꯣꯖꯥꯒꯤ ꯑꯣꯔꯤꯌꯦꯟꯇꯦꯁꯟ ꯀꯣꯔꯁ ꯂꯥꯛꯄꯗꯅꯤ ꯈꯪꯗꯦ, ꯇꯣꯉꯥꯟ ꯇꯣꯉꯥꯟꯕ ꯑꯩꯈꯣꯏꯒꯤ ꯃꯇꯦꯡ ꯄꯥꯡꯒꯅꯤ ꯍꯥꯏꯕ ꯃꯤꯂꯥꯜꯒꯤ ꯋꯥꯐꯝꯁꯨ ꯐꯣꯡꯗꯣꯛꯄꯤꯔ ꯃꯇꯨꯡꯁꯤꯗ, ꯍꯥꯏꯔꯤꯕ ꯃꯅꯤꯄꯨꯔꯒꯤ ꯑꯣꯏꯅ ꯍꯧꯖꯤꯛ ꯍꯧꯖꯤꯛ ꯂꯩꯔꯤꯕ BA first ꯁꯦꯃꯤꯁꯇꯔꯗ ꯇꯝꯃꯤꯕ ꯃꯍꯩꯔꯣꯏꯁꯤꯡꯗ ꯌꯥꯝꯅ ꯋꯥꯔꯤꯕ, ꯅꯨꯡꯅꯥꯡꯉꯤꯕ ꯋꯥꯈꯜꯂꯣꯟꯗꯨꯗꯤ ꯌꯥꯝꯅ ꯑꯊꯨꯕ ꯃꯇꯝꯗ ꯀꯣꯛꯂꯒꯅꯤ ꯍꯥꯏꯕ ꯋꯥꯐꯝꯁꯤꯃꯗꯤ ꯉꯁꯤꯒꯤ ꯃꯅꯨꯡ ꯍꯨꯠꯅꯗꯒꯤ ꯑꯩꯈꯣꯏ ꯃꯌꯥꯝꯗ ꯑꯗꯨꯒꯨꯝꯕ ꯊꯥꯖꯕꯗꯨ ꯊꯝꯖꯕꯒ ꯂꯣꯏꯅꯅ ꯉꯁꯤꯒꯤꯗꯃꯛꯇꯗꯤ ꯃꯅꯨꯡ ꯍꯨꯠꯅꯒꯤ ꯈꯟꯅ ꯅꯩꯅꯖꯕ ꯑꯁꯤ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯈ꯭ꯋꯥꯏ ꯄꯨꯝꯅꯃꯛꯇꯒꯤ ꯀꯥꯏꯅꯅꯕ ꯌꯥꯊꯪ ꯅꯤꯖꯔꯤ꯫ ꯈꯨꯔꯨꯝꯖꯔꯤ꯫